ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯂꯥꯟꯊꯣꯛꯆꯔꯤ ꯏꯟꯁꯄꯦꯛꯇꯔ ꯇꯌꯥꯏ 1055ꯁꯨꯕ ꯇꯥꯡꯀꯛ꯫ ꯃꯤꯌꯥꯝ ꯉꯥꯏꯍꯥꯛꯇꯪ ꯑꯣꯏꯔꯕꯁꯨ ꯄꯣꯊꯥꯅꯅꯕꯒꯤꯗꯃꯛ ꯏꯟꯁꯄꯦꯛꯇꯔ ꯇꯌꯥꯏ ꯍꯥꯏꯕ ꯃꯣꯅꯣꯗ꯭ꯔꯃꯥ ꯑꯁꯤ ꯂꯦꯞꯇꯅ ꯄꯨꯊꯣꯛꯆꯔꯛꯄꯗ ꯍꯧꯖꯤꯛꯇꯤ 10,000ꯒꯤ ꯃꯊꯛꯇ ꯍꯦꯜꯂꯦ꯫ ꯃꯤꯌꯥꯝ ꯄꯨꯝꯅꯃꯛꯅ ꯍꯧꯖꯤꯛ ꯐꯥꯎꯕꯗ ꯁꯄꯣꯔꯠ ꯇꯧꯕꯤꯕꯅ ꯉꯁꯤꯁꯨ ꯃꯥꯏ ꯄꯥꯛꯄ ꯉꯝꯖꯔꯤ꯫ ꯉꯁꯤꯒꯤ ꯑꯅꯧꯕ ꯋꯥꯔꯤ ꯑꯁꯤꯒꯤ ꯃꯃꯤꯡ ꯈꯣꯡꯒꯨꯜ ꯑꯍꯨꯝꯁꯨꯕ ꯇꯥꯡꯀꯛ꯫ ꯀꯔꯤꯒꯤꯗꯃꯛꯇ ꯈꯣꯡꯒꯨꯜ ꯍꯥꯏꯅ ꯊꯣꯜꯂꯤꯕꯅꯣ? ꯉꯔꯥꯡꯒꯤ ꯇꯥꯡꯀꯛꯇ ꯀꯔꯤ ꯑꯣꯏꯈꯤꯕꯒꯦ? ꯑꯍꯥꯟꯕꯗ ꯉꯔꯥꯡꯒꯤ ꯃꯇꯦꯛ ꯑꯃꯇꯪ ꯍꯟꯖꯤꯟꯖꯔꯤ ꯑꯃꯗꯤ ꯉꯁꯤꯒꯤ ꯃꯈꯥ ꯆꯠꯊꯖꯔꯛꯄ ꯇꯥꯡꯀꯛ ꯇꯥꯕꯤꯌꯨ꯫ ꯈꯣꯡꯒꯨꯜ ꯑꯍꯨꯝꯁꯨꯕ ꯇꯥꯡꯀꯛ꯫ ꯊꯥꯡ ꯄꯥꯏꯔꯒ ꯆꯪꯁꯤꯜꯂꯝꯕ ꯃꯤꯗꯣ, ꯁꯥꯔ, ꯑꯩꯅ ꯃꯥꯕꯨ ꯇꯥꯟꯅꯕꯗ ꯃꯍꯥꯛ ꯈꯣꯡꯕꯥꯜꯂꯣꯝꯗ ꯆꯣꯡꯊꯣꯛꯈ꯭ꯔꯒ ꯆꯠꯈ꯭ꯔꯒ, ꯁꯥꯔ, ꯃꯍꯥꯛ ꯑꯩꯈꯣꯏꯒꯤ ꯐꯥꯔꯝ ꯂꯩꯔꯤꯕ ꯅꯥꯀꯟꯗꯨꯗꯒꯤ ꯀꯥꯔ ꯑꯃ ꯊꯧꯗꯨꯅ ꯃꯍꯥꯛ ꯆꯠꯈꯤ꯫ ꯀꯔꯤ ꯍꯥꯏꯕ? ꯀꯥꯔ ꯑꯃꯁꯨ ꯊꯧꯗꯨꯅ ꯆꯠꯈꯤ ꯍꯥꯏꯕ? ꯃꯥꯅꯤ, ꯁꯥꯔ꯫ ꯑꯗꯨꯗꯤ ꯃꯤꯑꯣꯏ ꯀꯌꯥ ꯁꯣꯛꯈꯤꯕ? ꯁꯥꯔ, ꯃꯤꯑꯣꯏ ꯀꯌꯥ ꯁꯨꯕꯅꯣ ꯍꯥꯏꯕꯗꯤ ꯑꯩ ꯈꯪꯕ ꯉꯝꯖꯗꯦ, ꯁꯥꯔ꯫ ꯑꯗꯨꯕꯨ ꯃꯍꯥꯛ ꯀꯥꯔ ꯑꯃꯗ ꯇꯣꯡꯗꯨꯅ ꯂꯥꯛꯄꯅꯦ ꯍꯥꯏꯕ ꯋꯥꯐꯝꯁꯤ ꯆꯨꯝꯃꯤ꯫ ꯊꯧꯔꯤꯕꯗꯨꯒ ꯃꯍꯥꯛꯀ ꯑꯅꯤ ꯁꯨꯔꯝꯒꯗ꯭ꯔꯥ, ꯅꯠꯇ꯭ꯔꯒ ꯃꯊꯟꯇꯔꯥ? ꯃꯗꯨꯃꯗꯤ ꯑꯩ ꯀꯔꯤꯃꯠꯇ ꯈꯪꯕ ꯉꯝꯗꯦ꯫ ꯑꯗꯨꯕꯨ ꯁꯥꯔ, ꯑꯩꯅ ꯍꯥꯏꯔꯤꯕꯁꯤꯗꯤ ꯑꯁꯦꯡꯕꯅꯤ, ꯁꯥꯔ꯫ ꯑꯩꯒꯤ ꯅꯥꯛꯇ ꯂꯥꯛꯂꯝꯕ ꯃꯤ ꯑꯗꯣ ꯃꯈꯨꯠꯇ ꯊꯥꯡ ꯄꯥꯏ, ꯐꯤ ꯑꯃꯨꯕ ꯁꯦꯠꯂꯤ꯫ ꯁꯥꯔ, ꯃꯥꯅ ꯑꯩꯒꯤ ꯏꯅꯥꯛꯇ ꯆꯪꯂꯝꯕꯗꯨ ꯀꯔꯤꯒꯤꯅꯣ ꯍꯥꯏꯕ ꯋꯥꯐꯝ ꯑꯩ ꯈꯪꯕ ꯉꯝꯗ꯭ꯔꯤ꯫ ꯑꯩ ꯏꯁꯥꯁꯦ ꯇꯨ ꯆꯣꯡꯉꯤ, ꯁꯥꯔ꯫ ꯃꯥꯅ ꯑꯩꯕꯨꯁꯨ ꯍꯥꯠꯅꯅꯕꯒꯤꯗꯃꯛ ꯀꯔꯤꯒꯨꯝꯕ ꯊꯧꯔꯥꯡ ꯑꯃ ꯇꯧꯔꯤꯕ꯭ꯔꯥ? ꯅꯠꯇ꯭ꯔꯒꯅ ꯐꯥꯔꯝꯗ ꯂꯩꯕ ꯑꯩꯈꯣꯏꯕꯨ ꯍꯥꯠꯅꯅꯕꯒꯤ? ꯁꯥꯔ, ꯀꯅꯥꯅꯅꯣ ꯍꯥꯏꯕꯗꯤ ꯑꯩ ꯀꯔꯤꯃꯠꯇ ꯈꯪꯗꯦ꯫ ꯑꯗꯨꯒ ꯁꯥꯔ, ꯑꯩꯒ ꯅꯨꯡꯉꯥꯏꯅꯗꯕ ꯀꯅꯥꯒꯨꯝꯕ ꯑꯃꯠꯇꯁꯨ ꯂꯩꯇꯦ, ꯁꯥꯔ꯫ ꯑꯩ ꯏꯁꯤꯡ ꯆꯤꯡꯕꯒꯤ, ꯑꯗꯨꯒ ꯏꯪꯈꯣꯜꯗ ꯁꯝꯕꯟ ꯈꯥꯗꯣꯛ ꯈꯥꯖꯤꯟ ꯇꯧꯕꯒꯤ ꯈꯔ ꯑꯩꯒ ꯇꯥ ꯁꯨꯔꯦꯁꯀ ꯂꯥꯎꯅꯕ ꯈꯛꯇꯅꯤ꯫ ꯑꯗꯨ ꯅꯠꯇꯅ ꯀꯅꯥꯃꯠꯇꯒ ꯑꯩꯒ ꯈꯠꯅ ꯆꯩꯅꯕ, ꯑꯩꯒ ꯅꯨꯡꯉꯥꯏꯅꯗꯕꯁꯦ, ꯁꯥꯔ, ꯑꯩ ꯇꯁꯦꯡꯅ ꯑꯩ ꯀꯅꯥꯃꯠꯇꯒ ꯂꯩꯖꯗꯦ, ꯁꯥꯔ꯫ ꯑꯗꯨꯕꯨ ꯑꯩꯅ ꯍꯥꯏꯕꯁꯦ ꯊꯥꯖꯕꯤꯌꯨ, ꯁꯥꯔ꯫ ꯃꯐꯝ ꯑꯗꯨꯗ ꯀꯥꯔ ꯑꯃ ꯇꯣꯡꯗꯨꯅ ꯃꯈꯨꯠꯇ ꯊꯥꯡ ꯄꯥꯏꯗꯨꯅ ꯑꯩꯒꯤ ꯅꯥꯛꯇ ꯂꯥꯛꯂꯝꯃꯤ ꯍꯥꯏꯕ ꯋꯥꯐꯝ ꯑꯁꯤ, ꯁꯥꯔ, ꯃꯁꯤꯗꯤ ꯍꯥꯏꯖꯤꯟꯅꯕ ꯋꯥꯐꯝ ꯅꯠꯇꯦ, ꯁꯥꯔ꯫ ꯃꯁꯤ ꯑꯁꯦꯡꯕꯅꯤ꯫ ꯀꯅꯥ ꯑꯣꯏꯔꯤꯒꯕ? ꯃꯈꯣꯡꯁꯨ ꯑꯦꯗꯤꯗꯥꯁꯀꯤ ꯈꯣꯡꯎꯞ ꯑꯃ ꯇꯣꯡꯕ, ꯈꯣꯡꯒꯨꯜ ꯑꯃꯁꯨ ꯇꯥꯔꯝꯕ꯫ ꯑꯦꯅꯤꯋꯦ, ꯅꯪꯒꯤ ꯃꯐꯝ ꯑꯗꯨꯗ ꯆꯠꯂꯒ ꯑꯃꯨꯛ ꯑꯦꯗꯤꯗꯥꯁꯀꯤ ꯈꯣꯡꯒꯨꯜ ꯇꯥꯕ꯭ꯔꯥ ꯍꯥꯏꯕꯗꯨ ꯌꯦꯡꯕ ꯇꯥꯔꯦ꯫ ꯌꯥꯏ, ꯁꯥꯔ꯫ ꯑꯩꯒꯤ ꯏꯪꯈꯣꯜꯗ ꯑꯃꯨꯛ ꯆꯠꯃꯤꯟꯅꯔꯁꯤ, ꯁꯥꯔ꯫ ꯐꯔꯦ, ꯑꯗꯨꯗꯤ ꯑꯩꯈꯣꯏ ꯆꯠꯅꯕ ꯇꯧꯁꯤ꯫ ꯀꯔꯤꯅꯣꯅꯦ ꯑꯃꯨꯛ ꯇꯧꯔꯤꯁꯤ? ꯃꯐꯝꯗꯨꯗ ꯑꯦꯗꯤꯗꯥꯁꯀꯤ ꯑꯃꯨꯛ ꯈꯣꯡꯒꯨꯜꯗꯨ ꯃꯌꯥꯝ ꯇꯥꯔꯝꯃꯗꯤ ꯑꯃꯨꯛ ꯈꯣꯡꯒꯨꯜ ꯑꯃ ꯑꯐꯕ ꯑꯃꯨꯛ ꯊꯤꯕ ꯈꯪꯗꯗꯅ ꯂꯩꯔꯤꯉꯩꯁꯤꯗ ꯑꯃꯨꯛ ꯈꯣꯡꯒꯨꯜ ꯃꯌꯥꯝ ꯑꯃꯨꯛ ꯊꯤꯕ ꯇꯥꯔꯕ? ꯑꯁ, ꯀꯔꯤꯅꯣ, ꯀꯔꯝꯕ ꯑꯦꯗꯤꯗꯥꯁꯀꯤ ꯑꯃꯨꯛ ꯇꯥꯔꯝꯗꯣꯔꯤꯖꯥꯠꯅꯣ? ꯉꯥꯃꯩ꯫ ꯁꯥꯔ, ꯁꯣꯝꯗ ꯀꯔꯤꯅꯣ, ꯈꯣꯡꯎꯞ ꯑꯃꯒꯤ ꯐꯥꯎꯕ ꯊꯤ ꯈꯪꯗ꯭ꯔꯤꯉꯩꯗꯨꯗ ꯈꯣꯡꯎꯞ ꯑꯃꯒꯤ ꯑꯃꯨꯛ ꯍꯥꯏꯖꯜꯂꯛꯄꯗ, ꯁꯥꯔ, ꯑꯩꯁꯦ ꯄꯨꯡꯉꯥꯎ ꯉꯥꯎꯒꯦꯗꯅ ꯇꯧꯕꯅꯤ, ꯁꯥꯔ꯫ ꯉꯥꯃꯩ, ꯆꯠꯁꯤ꯫ ꯃꯐꯝ ꯑꯗꯨꯗꯁꯨ ꯇꯥꯔꯤꯕ ꯑꯦꯗꯤꯗꯥꯁꯀꯤ ꯃꯔꯝ ꯑꯗꯨꯒ ꯑꯩꯈꯣꯏꯅ ꯊꯤꯔꯤꯕꯁꯤꯒ ꯀꯔꯤꯒꯨꯝꯕ ꯆꯞ ꯃꯥꯟꯅꯔꯝꯕ ꯇꯥꯔꯒꯗꯤ ꯃꯤꯑꯣꯏ ꯑꯃꯈꯛꯇꯅꯤ ꯍꯥꯏꯅ ꯈꯪꯒꯗꯧꯔꯤꯕꯅꯤ꯫ ꯆꯠꯁꯤ ꯂꯥꯎ꯫ ꯃꯐꯝ ꯑꯗꯨꯗ ꯑꯩꯈꯣꯏ ꯀꯔꯤ ꯂꯩꯒꯦ ꯍꯥꯏꯗꯨ ꯌꯦꯡꯁꯤ꯫ ꯐꯒꯅꯤ, ꯁꯥꯔ꯫ ꯑꯁ, ꯀꯔꯤꯅꯣ, ꯍꯨꯏ ꯂꯥꯂꯣꯡꯒꯤꯁꯨ ꯑꯃꯨꯛ ꯍꯥꯏ, ꯀꯔꯤꯅꯣ? ꯍꯧꯖꯤꯛꯀꯤ ꯅꯨꯄꯥꯗꯨ ꯎꯅꯕꯒꯤꯗꯤ ꯑꯃꯨꯛ, ꯑꯁ, ꯃꯥꯅ ꯑꯃꯨꯛ ꯊꯥꯡ ꯇꯥ ꯑꯃꯨꯛ ꯇꯧꯁꯤꯜꯂꯗꯤ ꯀꯃꯥꯏꯅ ꯇꯧꯅꯤ? ꯍꯣꯏꯗ, ꯑꯗꯨꯒꯤ ꯑꯩꯈꯣꯏ ꯅꯣꯡꯃꯩ ꯌꯥꯎꯔꯤꯕ ꯀꯩꯅꯣ, AK ꯌꯥꯎꯔꯤ, ꯐꯔ ꯀꯥꯞꯄ ꯂꯣꯏꯔꯕꯗꯨꯕꯨ꯫ ꯀꯔꯤꯅꯣ? ꯏꯔꯥꯏ ꯂꯥꯏꯕ ꯋꯥꯁꯤꯕꯨ꯫ ꯉꯥꯃꯩ ꯂꯥꯎꯅꯦ꯫ ꯐꯅꯤ, ꯁꯥꯔ꯫ ꯊꯧꯔꯣ, ꯊꯧꯔꯣ, ꯊꯧꯔꯣ꯫ ꯐꯅꯤ, ꯁꯥꯔ꯫ ꯑꯁ, ꯀꯔꯤꯅꯣꯅꯦ, ꯑꯗꯥꯏ ꯃꯐꯝꯗ ꯑꯃꯨꯛ ꯇꯥꯔꯝꯒꯗꯧꯔꯤꯕ ꯈꯣꯡ ꯃꯔꯝꯁꯤꯗꯤ ꯀꯔꯤ ꯃꯔꯝꯅꯣ? ꯑꯗꯅ ꯑꯇꯣꯞꯄ ꯀꯔꯤꯅꯣ? ꯈꯣꯡꯒꯨꯜꯗ ꯑꯇꯣꯞꯄ ꯑꯃꯃꯨꯛ ꯑꯣꯏꯔꯝꯃꯕꯀꯣ꯫ ꯑꯁ, ꯋꯥꯔꯤ ꯂꯣꯏꯔꯦ꯫ ꯑꯗꯒꯤꯗꯤ ꯄꯨꯝꯆꯥꯏ ꯆꯥꯏꯔꯗꯕꯅꯤꯀꯣ꯫ ꯆꯞ ꯃꯥꯟꯅꯔꯝꯃꯗꯤ ꯐꯕ꯫ ꯃꯥꯟꯅꯔꯝꯗ ꯇꯥꯔꯗꯤ, ꯉꯥꯃꯩ, ꯊꯧꯖꯜꯂꯣ꯫ ꯐꯅꯤ, ꯁꯥꯔ꯫ ꯂꯥꯛꯑꯣ, ꯉꯥꯡꯁꯥ꯫ ꯁꯥꯔ, ꯀꯩꯗꯧꯔꯦ, ꯉꯥꯃꯩ? ꯁꯥꯔ, ꯀꯔꯤꯅꯣ ꯑꯩꯈꯣꯏꯅ ꯌꯦꯡꯕ ꯂꯥꯛꯄꯁꯤ, ꯁꯥꯔ? ꯈꯣꯡꯒꯨꯟ ꯌꯦꯡꯕ ꯂꯥꯛꯄ ꯑꯣꯏꯕ꯭ꯔꯥ, ꯁꯥꯔ? ꯃꯥꯅꯦ꯫ ꯁꯤꯒꯤ ꯂꯧꯐꯝ ꯑꯁꯤꯗꯅꯤ꯫ ꯅꯍꯥꯟꯒꯤ ꯃꯤꯁꯤꯗꯨꯅ ꯁꯣꯝꯒꯤ ꯊꯪꯅꯔꯤꯕꯁꯤꯗꯅꯤ꯫ ꯑꯁ, ꯁꯥꯔ, ꯌꯥꯝꯅ ꯂꯥꯞꯅꯕꯗꯤ ꯅꯠꯇꯦꯅꯦ, ꯁꯥꯔ꯫ ꯃꯨꯟꯅ ꯌꯦꯡꯉꯨ꯫ ꯁ꯭ꯋꯥꯏꯁꯤꯗ ꯃꯥꯅ ꯃꯤ ꯑꯃ ꯉꯔꯥꯡ ꯊꯥꯡ ꯄꯥꯏꯔꯒ ꯂꯥꯛꯑꯝꯃꯦ ꯍꯥꯏꯔꯤꯁꯤ ꯈꯣꯡꯒꯨꯜꯒ ꯇꯥꯕ꯭ꯔꯥ ꯌꯦꯡꯉꯨ꯫ ꯑꯁ, ꯁꯥꯔ, ꯈꯣꯡꯒꯨꯜꯗꯤ ꯀꯔꯝꯍꯥꯏꯅ ꯎꯒꯅꯤ, ꯁꯥꯔ? ꯉꯥꯃꯩ, ꯑꯩꯅ ꯍꯥꯏꯕꯗꯤ ꯂꯩꯈꯣꯝꯒꯨꯝꯕ꯫ ꯃꯐꯝ ꯑꯁꯤ ꯄꯥꯠꯅꯤꯗꯅ, ꯐꯥꯝꯅꯤꯗꯅ꯫ ꯌꯦꯡꯉꯨ, ꯂꯩꯈꯣꯝ ꯑꯄꯤꯛꯄꯁꯤꯗ ꯅꯍꯥꯟꯒꯤ ꯈꯣꯡꯎꯞ, ꯍꯥꯏꯕꯗꯤ ꯑꯦꯗꯤꯗꯥꯁꯀꯤ ꯈꯣꯡꯎꯞꯇꯣ, ꯃꯗꯨꯒꯤ ꯃꯔꯝꯗꯨ ꯇꯥꯕ꯭ꯔꯥ ꯍꯥꯏꯗꯨ ꯃꯨꯟꯅ ꯌꯦꯡꯉꯨ꯫ ꯐꯒꯅꯤ, ꯁꯥꯔ꯫ ꯑꯁ, ꯈꯪꯗ꯭ꯔꯦꯗ, ꯀꯔꯤ ꯍꯥꯏꯒꯗꯕꯅꯣ ꯈꯪꯗ꯭ꯔꯦ꯫ ꯈꯣꯡꯎꯞ ꯈꯣꯡꯒꯨꯜꯗꯒꯤ ꯍꯟꯗꯛꯀꯤ ꯀꯦꯁꯁꯤꯅ ꯑꯍꯥꯟꯕꯅꯤꯀꯣ ꯑꯩꯅ ꯊꯦꯡꯅꯔꯛꯄꯗꯀꯣ꯫ ꯑꯗꯨꯕꯨ ꯑꯩꯈꯣꯏ ꯁꯥꯔꯅ ꯍꯥꯏꯔꯤꯕꯅꯤꯅ ꯀꯔꯤꯒꯨꯝꯕ ꯈꯔꯗꯤ ꯁꯣꯏꯗꯅ ꯂꯩꯔꯝꯒꯗꯕ ꯃꯥꯜꯂꯤ꯫ ꯑꯁ, ꯈꯪꯗ꯭ꯔꯦꯅꯦ, ꯊꯥꯡꯁꯨ ꯄꯥꯏꯔꯒ ꯂꯥꯛꯄ, ꯑꯦꯗꯤꯗꯥꯁꯁꯨ ꯇꯣꯡꯉ ꯂꯥꯛꯄ, ꯀꯔꯤꯅꯣ ꯈꯪꯗ꯭ꯔꯦ꯫ ꯀꯔꯤꯅꯣ, ꯀꯥꯔ ꯑꯃꯁꯨ ꯊꯧꯒꯦꯅ ꯍꯥꯏꯕꯅꯤ꯫ ꯁꯟꯇꯣꯁ, ꯁꯥꯔ, ꯃꯥꯒꯤ ꯑꯁꯤꯒꯤ ꯆꯦꯛꯄꯜ ꯋꯥꯡꯃꯁꯦ, ꯑꯁꯤꯗꯩꯗ ꯉꯔꯥꯡ ꯀꯥꯔ ꯑꯃ ꯊꯧꯒꯦ ꯍꯥꯏꯕꯅꯤꯅ ꯀꯥꯔ ꯈꯥꯝꯃꯝꯕꯒꯤ ꯅꯠꯇ꯭ꯔꯒ ꯀꯥꯔꯒꯤ ꯇꯌꯥꯔ ꯃꯔꯝ ꯂꯩꯕ꯭ꯔꯥ ꯌꯦꯡꯉꯨ꯫ ꯐꯅꯤ, ꯁꯥꯔ꯫ ꯔꯥꯍꯨꯜ, ꯁꯥꯔ꯫ ꯅꯈꯣꯏꯁꯨ ꯕꯤꯃꯣ꯫ ꯁꯥꯔ, ꯑꯝꯇ ꯆꯠꯂꯣ꯫ ꯐꯅꯤ, ꯁꯥꯔ꯫ ꯑꯁ, ꯈꯪꯗ꯭ꯔꯦꯗ ꯀꯔꯤꯅꯣ, ꯁ꯭ꯋꯥꯏꯗꯗꯤ ꯑꯃꯠꯇ ꯇꯥꯗ꯭ꯔꯦ ꯀꯔꯤꯅꯣ꯫ ꯑꯗꯨꯕꯨ ꯃꯥꯅ ꯆꯦꯛꯄꯜ ꯆꯣꯡꯉꯤ ꯍꯥꯏꯕ꯭ꯔꯥ ꯀꯩꯅꯣꯝ ꯍꯥꯏꯕꯅꯤꯀꯣ꯫ ꯆꯤꯛꯐꯜ ꯑꯁ꯭ꯋꯥꯏꯁꯤꯗꯗꯤ ꯀꯩꯅꯣ ꯂꯩꯈꯣꯝ ꯑꯄꯦꯠꯄ ꯂꯩꯕꯅꯤꯅ ꯑꯁ꯭ꯋꯥꯏꯗ ꯑꯦꯗꯤꯗꯥꯁꯀꯤ ꯈꯣꯡꯎꯞꯀꯤ ꯃꯔꯝ ꯇꯥꯕ꯭ꯔꯥ ꯌꯦꯡꯉꯨꯈꯤ꯫ ꯀꯥꯂꯨ꯫ ꯁꯥꯔ꯫ ꯇꯁꯦꯡꯅꯃꯛ ꯃꯐꯝ ꯑꯁꯤꯗ ꯅꯪ ꯃꯤ ꯂꯥꯛꯇꯤ ꯂꯥꯛꯏꯀꯣ? ꯁꯥꯔ, ꯑꯩꯉꯣꯟꯗ ꯁꯥꯔꯅꯁꯨ ꯌꯥꯝ ꯊꯥꯖꯕꯤꯗ꯭ꯔꯤꯁꯤ, ꯁꯥꯔ꯫ ꯑꯩꯅ ꯃꯐꯝ ꯑꯁꯤꯗ ꯇꯥ ꯁꯨꯔꯦꯁꯀꯤ ꯃꯥꯒꯤ ꯏꯪꯈꯣꯜ ꯊꯪꯅꯔꯨꯕꯒꯤ, ꯅꯠꯇ꯭ꯔꯒ ꯇꯥ ꯁꯨꯔꯦꯁꯀꯤ ꯃꯉꯣꯟꯗ ꯊꯥꯡ ꯌꯥꯜꯂꯝꯂꯤꯕꯁꯤ ꯑꯩꯅꯅꯤ ꯍꯥꯏꯅ ꯆꯤꯡꯅꯕ ꯂꯩꯕꯒꯤ? ꯅꯣ, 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 ꯑꯗꯨ ꯈꯛꯀꯤ ꯋꯥ ꯅꯠꯇꯦ꯫ ꯅꯍꯥꯛꯀ ꯁꯨꯔꯦꯁꯀ ꯃꯔꯩ ꯌꯦꯠꯅꯩ ꯍꯥꯏꯕ ꯋꯥꯐꯝꯁꯤꯗꯤ ꯃꯥꯒꯤ ꯅꯨꯄꯤꯅꯁꯨ ꯑꯩꯈꯣꯏꯗ ꯍꯥꯏ꯫ ꯑꯃꯕꯨ ꯑꯣꯏꯔꯦ, ꯑꯃꯕꯨ ꯑꯣꯏꯔꯦ, ꯊꯧꯗꯣꯛ ꯑꯗꯨ ꯊꯣꯛꯈꯤꯕ, ꯊꯣꯛꯈꯤꯗꯕ, ꯁꯥꯔ, ꯑꯁꯦꯡꯕꯅꯤ꯫ ꯑꯩꯒ ꯇꯥ ꯁꯨꯔꯦꯁꯀ ꯃꯔꯩ ꯌꯦꯠꯅꯈꯤ꯫ ꯑꯗꯨꯕꯨ ꯁꯥꯔ, ꯏꯁꯤꯡ ꯆꯤꯡꯕ ꯑꯗꯨꯒꯤꯗꯃꯛꯇ ꯃꯔꯩ ꯌꯦꯠꯅꯈꯤꯕꯅꯤ꯫ ꯃꯥꯁꯨ ꯏꯪꯈꯣꯜ ꯀꯣꯏꯕꯅꯤ, ꯑꯩꯁꯨ ꯏꯪꯈꯣꯜ ꯀꯣꯏꯕꯅꯤ꯫ ꯏꯁꯤꯡ ꯍꯥꯏꯕꯁꯤꯗꯤ ꯑꯩꯈꯣꯏ ꯑꯅꯤꯃꯛ ꯌꯥꯝꯅ ꯇꯉꯥꯏ ꯐꯗꯕꯅꯤ꯫ ꯑꯗꯨꯕꯨ ꯃꯥꯒꯤ ꯄꯨꯈ꯭ꯔꯤꯗ ꯏꯁꯤꯡ ꯆꯤꯡꯁꯤꯟꯕꯗꯨ ꯃꯇꯝ ꯀꯨꯏꯔꯦ꯫ ꯑꯩꯉꯣꯟꯗ ꯑꯃꯨꯛ ꯆꯤꯡꯁꯤꯜꯂꯒꯦ ꯍꯥꯏꯗꯨꯅ ꯑꯩꯅ ꯈꯣꯡꯕꯥꯟ ꯑꯁꯤ ꯈꯤꯇꯪ ꯑꯩꯅ ꯌꯣꯝꯄꯥꯛ ꯄꯥꯏꯔꯒ ꯐꯥꯊꯔꯨꯕꯅꯤ꯫ ꯑꯗꯨꯕꯨ ꯃꯍꯥꯛꯅ ꯉꯝꯗꯅ ꯑꯗꯨꯝ ꯑꯩꯉꯣꯟꯗ ꯀꯔꯤꯅꯣ ꯀꯔꯤꯅꯣ ꯍꯥꯏꯔꯝꯃꯤ꯫ ꯁꯥꯔ, ꯑꯩꯗꯤ ꯇꯥ ꯁꯨꯔꯦꯁꯄꯨ ꯀꯩꯁꯨ ꯂꯥꯟꯅ ꯈꯟꯈꯤꯕ ꯂꯩꯇꯦ꯫ ꯑꯗꯨꯒ ꯁꯥꯔ, ꯑꯩꯅ ꯁꯤꯗꯩꯗ ꯌꯨꯝ ꯊꯪꯅꯔꯒ, ꯃꯥꯒ ꯑꯩꯒ ꯐꯥꯝ ꯊꯪꯅꯔ ꯂꯩꯔꯒ, ꯑꯩꯅ ꯃꯥꯕꯨ ꯈꯨꯗꯣꯡꯊꯤꯕ ꯊꯣꯛꯍꯟꯕ ꯍꯥꯏꯕꯁꯤꯗꯤ ꯑꯩꯉꯣꯟꯗ ꯑꯗꯨꯝ ꯆꯤꯡꯅꯕ ꯇꯥꯕꯅꯤ꯫ ꯑꯩꯉꯣꯟꯗ ꯆꯤꯡꯅꯕ ꯍꯥꯏꯕꯁꯤ ꯑꯩꯒꯤ ꯅꯨꯡꯉꯥꯏꯕ ꯑꯐꯕꯗꯤ ꯑꯣꯏꯔꯣꯏꯗꯧꯔꯤ꯫ ꯁꯥꯔ, ꯀꯔꯤꯒꯨꯝꯕ ꯀꯦꯁ ꯑꯃꯒꯤ ꯄꯨꯂꯤꯁꯀꯤ ꯋꯥꯍꯪ ꯄꯥꯎ, ꯄꯨꯂꯤꯁꯅ ꯈꯣꯝꯒꯠꯇꯅ ꯐꯥꯒꯠꯇꯅ ꯀꯣꯏꯍꯪ ꯍꯪꯕꯒꯤ ꯊꯕꯛꯁꯤꯗꯤ ꯁꯥꯔ, ꯃꯁꯤꯗꯤ ꯅꯨꯡꯉꯥꯏꯕ ꯊꯕꯛ ꯅꯠꯇꯦ ꯍꯥꯏꯖꯔꯤꯕ꯫ ꯑꯗꯨꯒ ꯁꯥꯔ, ꯊꯕꯛ ꯑꯗꯨꯒꯤꯗꯃꯛꯇ ꯑꯩꯅ ꯃꯇꯧ ꯀꯔꯝꯅ ꯇꯥ ꯁꯨꯔꯦꯁꯄꯨ ꯑꯩꯅ ꯊꯥꯡꯅ ꯌꯥꯜꯂꯒ, ꯁꯥꯔ, ꯃꯗꯣ ꯑꯩꯅ ꯀꯩꯗꯧꯉꯩꯗ ꯇꯧꯈꯤꯗꯦ꯫ ꯑꯗꯨꯒ ꯁꯥꯔ, ꯑꯩꯅ ꯐꯅ ꯅꯨꯡꯉꯥꯏꯇꯕ ꯑꯣꯏꯔꯕꯁꯨ ꯇꯥ ꯁꯨꯔꯦꯁꯄꯨ ꯑꯩꯅ ꯍꯥꯠꯅꯤꯡꯕ, ꯑꯗꯨꯒ ꯑꯩꯅ ꯃꯉꯣꯟꯗ ꯂꯃꯟ ꯈꯨꯝꯅꯤꯡꯕ ꯀꯔꯤꯒꯨꯝꯕ ꯂꯩꯔꯝꯕ ꯇꯥꯔꯒꯁꯨ ꯁꯥꯔ, ꯑꯩꯗꯤ ꯇꯥ ꯁꯨꯔꯦꯁꯇ ꯃꯐꯝ ꯑꯁꯤꯗꯗꯤ ꯊꯥꯡꯅ ꯁꯨꯡꯌꯥꯟ ꯌꯥꯜꯂꯣꯏ꯫ ꯁꯥꯔ, ꯃꯁꯤꯗꯤ ꯊꯥꯖꯕꯤꯌꯨ꯫ ꯑꯩ ꯀꯅꯥꯒꯨꯝꯕ ꯑꯃꯠꯇ ꯉꯁꯤ ꯐꯥꯎꯕ ꯑꯩꯒꯤ ꯊꯥꯡꯅ ꯅꯠꯇ꯭ꯔꯒ ꯑꯩꯅ ꯆꯤꯟꯅ, ꯑꯗꯨꯒ ꯑꯩꯅ ꯈꯨꯠꯅ, ꯑꯩ ꯐꯨꯈꯤꯕ, ꯉꯥꯡꯈꯤꯕ, ꯆꯩꯈꯤꯕ, ꯊꯥꯡꯅ ꯌꯥꯟꯈꯤꯕ ꯀꯔꯤꯒꯨꯝꯕ ꯊꯧꯗꯣꯛ ꯑꯃꯠꯇ ꯂꯩꯇꯦ ꯁꯥꯔ꯫ ꯆꯨꯝꯃꯤ ꯁꯥꯔ, ꯍꯨꯏꯌꯦꯟ ꯂꯥꯂꯣꯡ ꯍꯥꯏꯕꯁꯤꯗꯤ ꯑꯩꯈꯣꯏ ꯏꯄꯥ ꯏꯄꯨꯅ ꯑꯩꯈꯣꯏꯒꯤꯗꯃꯛ ꯊꯝꯂꯝꯕꯅꯤ꯫ ꯁꯥꯔ, ꯃꯁꯤꯗꯤ ꯑꯩꯈꯣꯏꯒꯤ ꯇꯧꯐꯗ꯭ꯔꯕ, ꯑꯩꯈꯣꯏꯒꯤ ꯂꯤꯛꯂꯝ ꯑꯗꯨꯕꯨ ꯉꯥꯛꯅꯅꯕꯒꯤꯗꯃꯛ ꯑꯩꯅ ꯆꯠꯆꯕꯅꯤ꯫ ꯑꯩ ꯈꯛꯇ ꯅꯠꯇꯦ, ꯑꯩꯈꯣꯏꯒꯤ ꯀꯩꯔꯣꯜ ꯂꯩꯀꯥꯏ ꯃꯐꯝꯁꯤꯗ ꯂꯩꯔꯤꯕ ꯃꯤ ꯑꯌꯥꯝꯕ ꯍꯨꯏꯌꯦꯟ ꯂꯥꯂꯣꯡꯒꯤ ꯊꯕꯛ ꯑꯁꯦ ꯂꯣꯏꯅ ꯂꯣꯏꯅ ꯇꯧꯅꯕ ꯉꯥꯛꯇꯅꯤ꯫ ꯑꯗꯨꯒ ꯁꯥꯔ, ꯑꯩꯈꯣꯏꯒꯤ ꯇꯥ ꯁꯨꯔꯦꯁꯁꯨ, ꯃꯥꯁꯨ ꯍꯨꯏꯌꯦꯟ ꯂꯥꯂꯣꯡꯒꯤꯗꯃꯛꯇꯗꯤ ꯃꯈꯨꯠ ꯃꯁꯥ ꯌꯥꯝ ꯍꯩꯕ, ꯑꯗꯨꯒ ꯑꯩ ꯃꯨꯟꯅ ꯈꯪꯖꯩ, ꯇꯥ ꯁꯨꯔꯦꯁ ꯑꯗꯨꯛ ꯍꯥꯟꯅ ꯐꯠꯇꯕ ꯃꯤ ꯅꯠꯇꯦ꯫ ꯑꯗꯨꯕꯨ ꯁꯥꯔ, ꯋꯥꯐꯝ ꯑꯃꯈꯛꯇꯤ꯫ ꯀꯔꯤ? ꯀꯔꯤ ꯋꯥꯐꯝ? ꯁꯥꯔ, ꯑꯩꯈꯣꯏ ꯇꯥ ꯁꯨꯔꯦꯁꯀꯤ ꯂꯣꯏꯅꯕꯤ ꯄꯨꯖꯥ, ꯃꯁꯤ ꯇꯥ ꯁꯨꯔꯦꯁꯀ ꯀꯔꯤꯅꯣ ꯅꯍꯥꯟꯋꯥꯏ ꯈꯠꯅ ꯆꯩꯅꯕ, ꯃꯁꯤ ꯃꯣꯏ ꯏꯃꯨꯡ ꯃꯅꯨꯡꯒꯤ ꯐꯦꯃꯤꯂꯤꯒꯤ ꯃꯦꯇꯔꯗꯤ ꯑꯣꯏꯔꯝꯕ ꯌꯥꯏꯀꯣ꯫ ꯑꯩꯅ ꯇꯥꯖꯈꯤꯕ ꯋꯥꯅꯤ, ꯁꯥꯔ꯫ ꯑꯩꯁꯨ ꯇꯥ ꯁꯨꯔꯦꯁꯀ ꯌꯨꯝꯁꯦ ꯄꯪꯂꯥꯞ ꯂꯥꯞꯅꯗꯦ꯫ ꯑꯩ ꯃꯥꯒ ꯑꯩꯒ ꯌꯨꯝ ꯑꯅꯤ ꯑꯍꯨꯝ ꯈꯛꯇꯅꯤ ꯈꯟꯅꯔꯤꯁꯦ꯫ ꯑꯗꯨꯕꯨ ꯁꯥꯔ, ꯑꯩꯅ ꯇꯥꯖꯈꯤꯕ ꯋꯥꯐꯝ ꯑꯁꯤꯗꯤ ꯆꯨꯝꯃꯝꯒꯗ꯭ꯔꯥ ꯆꯨꯝꯃꯝꯃꯣꯏꯗ꯭ꯔꯥ, ꯑꯩ ꯏꯊꯟꯇ ꯍꯧꯖꯤꯛ ꯆꯤꯡꯅꯖꯕꯒꯤ ꯋꯥꯅꯤꯀꯣ ꯁꯥꯔ꯫ ꯀꯥꯂꯨ, ꯋꯥꯐꯝ ꯑꯗꯨꯗꯤ ꯑꯩꯈꯣꯏꯗ ꯂꯣꯠꯁꯤꯟꯒꯅꯨ꯫ ꯀꯔꯤꯅꯣ ꯅꯪꯅ ꯆꯤꯡꯅꯕ ꯂꯩꯔꯤꯕ? ꯃꯈꯣꯏ ꯏꯃꯨꯡꯗ ꯀꯔꯤ ꯊꯣꯛꯈꯤꯕꯒꯦ? ꯄꯨꯖꯥ ꯃꯈꯣꯏ ꯏꯃꯨꯡꯗ ꯀꯔꯤ ꯇꯧꯈꯤꯕ ꯂꯩ? ꯅꯠꯇ꯭ꯔꯒ ꯃꯥꯒꯤ ꯃꯄꯨꯔꯣꯏꯕꯅ ꯃꯈꯣꯏꯒꯤ ꯐꯥꯔꯝ ꯑꯁꯤꯗ ꯃꯇꯝ ꯄꯨꯝꯅꯃꯛꯇ ꯌꯨꯝꯗ ꯍꯟꯗꯕ ꯃꯈꯩ ꯂꯩꯕ, ꯃꯌꯨꯝꯗ ꯃꯍꯥꯛꯀꯤ ꯂꯣꯏꯅꯕꯤ ꯑꯃꯗꯤ ꯃꯆꯥ ꯑꯗꯨꯒ ꯃꯃꯥ ꯃꯄꯥꯁꯨ ꯂꯩ꯫ ꯀꯔꯤ ꯃꯔꯝꯒꯤꯅꯣ? ꯁꯥꯔ, ꯃꯗꯨꯒꯤ ꯋꯥꯍꯪ ꯑꯗꯨꯒꯤ ꯄꯥꯎꯈꯨꯝꯗꯤ ꯁꯥꯔ ꯍꯣꯏꯅ ꯊꯤꯕꯤꯔꯣ, ꯁꯥꯔ꯫ ꯁꯥꯔ, ꯑꯩꯅ ꯏꯁꯥꯒꯤ ꯏꯔꯥꯜ ꯉꯥꯛꯊꯣꯛꯅꯅꯕꯒꯤꯗꯃꯛ, ꯑꯗꯨꯒ ꯑꯩꯕꯨ ꯑꯆꯨꯝꯕꯅꯤ, ꯑꯩ ꯂꯥꯟꯗꯕꯅꯤ ꯍꯥꯏꯅ ꯃꯗꯨ ꯑꯩꯅ ꯎꯠꯅꯅꯕꯒꯤꯗꯃꯛ ꯁꯥꯔ ꯈꯣꯏꯗ ꯑꯩꯅ ꯄꯪꯇꯝꯗ ꯇꯝꯁꯟꯕ, ꯄꯪꯍꯥꯏꯗ ꯍꯥꯏꯖꯤꯟꯕ, ꯁꯥꯔ, ꯃꯗꯨ ꯃꯥꯟꯈꯤꯅꯤ꯫ ꯃꯗꯨꯒꯤ ꯊꯕꯛ ꯑꯗꯨꯗꯤ ꯁꯥꯔ ꯈꯣꯏꯅ ꯊꯤꯖꯤꯟꯕꯤꯔꯣ꯫ ꯁꯥꯔ, ꯇꯥ ꯁꯨꯔꯦꯁ, ꯃꯍꯥꯛꯀꯤ ꯂꯣꯏꯅꯕꯤ, ꯀꯔꯤꯒꯨꯝꯕ ꯊꯧꯗꯣꯛ ꯑꯃꯗꯤ ꯊꯣꯛꯈꯤꯕꯗꯤ ꯂꯩꯕꯅꯤ꯫ ꯁꯥꯔ ꯈꯣꯏꯅ ꯃꯨꯟꯅ ꯑꯝꯇ ꯌꯦꯡꯁꯤꯟꯕꯤꯌꯨ꯫ ꯁꯥꯔ, ꯁꯥꯔ! ꯀꯩꯗꯧꯔꯦ, ꯒꯥꯡꯃꯩ? ꯁꯥꯔ, ꯀꯔꯤꯅꯣ ꯁ꯭ꯋꯥꯏꯗꯗꯤ ꯀꯔꯤꯅꯣ ꯑꯦꯗꯤꯗꯥꯁꯀꯤ ꯕꯨꯠ ꯃꯔꯝꯗꯣ, ꯁꯥꯔ? ꯑꯃ ꯑꯅꯤꯒ ꯅꯠꯇ꯭ꯔꯦꯗ, ꯁꯥꯔ꯫ ꯁꯤꯗꯤ 34-5ꯒꯨꯝꯕ ꯁꯨꯔꯦ, ꯁꯥꯔ꯫ ꯀꯔꯤꯅꯣ, ꯁꯥꯔ? ꯁꯤꯗꯤ ꯃꯤ ꯑꯃꯈꯛꯇ ꯑꯣꯏꯔꯝꯗꯧ ꯃꯥꯟꯗ꯭ꯔꯦ, ꯁꯥꯔ꯫ ꯄꯨꯟꯅ ꯀꯔꯤꯅꯣ ꯃꯤ 34-5ꯒꯨꯝꯕ ꯊꯥꯡ ꯄꯥꯏꯔꯒ ꯃꯐꯝ ꯑꯁꯤꯗ ꯂꯥꯛꯄ ꯃꯥꯜꯂꯦ, ꯁꯥꯔ꯫ ꯀꯩꯅꯣ ꯒꯥꯡꯃꯩ ꯍꯥꯏꯗꯨꯕꯣ? ꯁꯥꯔ, ꯁꯤꯗ ꯑꯃꯨꯛꯇ ꯂꯥꯛꯄꯤꯌꯨ, ꯁꯥꯔ꯫ ꯁꯥꯔ, ꯇꯨ ꯌꯦꯡꯕꯤꯌꯨ꯫ ꯁꯤꯗ ꯇꯥꯔꯤꯁꯦ ꯌꯦꯡꯉꯨ꯫ ꯁꯤꯗꯁꯨ ꯈꯣꯡ ꯑꯃ, ꯑꯅꯤ ꯇꯥꯔꯦ, ꯁꯥꯔ꯫ ꯁꯤꯗ ꯃꯤ ꯑꯃ ꯂꯩꯔꯦꯀꯣ꯫ ꯁꯤꯗꯁꯨ ꯑꯃ, ꯑꯅꯤ, ꯁꯤꯗ ꯃꯤ ꯑꯃ ꯂꯩꯔꯦꯀꯣ, ꯁꯥꯔ꯫ ꯑꯃ, ꯑꯅꯤ, ꯁꯤꯗꯁꯨ ꯃꯤ ꯑꯃ ꯂꯩꯔꯦꯀꯣ꯫ ꯁꯤꯗꯁꯨ ꯑꯃ, ꯑꯅꯤ, ꯁꯤꯗꯁꯨ ꯃꯤ ꯑꯃ, ꯁꯤꯗꯁꯨ ꯑꯃ, ꯑꯅꯤ, ꯁꯤꯗꯁꯨ ꯑꯃ, ꯑꯅꯤ, ꯁꯤꯗꯁꯨ ꯑꯃ, ꯑꯅꯤ, ꯁꯤꯗꯁꯨ ꯑꯃ, ꯑꯅꯤ꯫ ꯁꯥꯔ, ꯌꯦꯡꯉꯨ꯫ ꯃꯁꯤꯡ ꯊꯤꯕ ꯉꯝꯗ꯭ꯔꯦ, ꯁꯥꯔ꯫ ꯑꯁꯤꯒꯤ ꯂꯐꯨ ꯃꯈꯣꯡꯗꯒꯤꯅ ꯀꯔꯤꯅꯣ ꯑꯁꯤꯒꯤ ꯈꯣꯡꯕꯥꯟ ꯆꯣꯡꯊꯣꯛꯄꯕꯨꯗꯨ, ꯁꯥꯔ, ꯀꯔꯤꯅꯣ ꯈꯣꯡꯒꯨꯟ ꯈꯣꯡꯒꯨꯟꯗ ꯁꯨꯃꯥꯏꯅ ꯑꯅꯤ ꯑꯅꯤ ꯖꯨꯔꯥ ꯁꯥꯔꯒ 30ꯃꯨꯛ ꯂꯩꯌꯦ, ꯁꯥꯔ꯫ ꯃꯤ 30ꯃꯨꯛ ꯂꯥꯛꯄ ꯑꯣꯏꯔꯝꯃꯣꯏꯗ꯭ꯔꯣ, ꯁꯥꯔ? ꯒꯥꯡꯃꯩ, ꯅꯪꯒꯤꯁꯤꯕꯨ ꯈꯪꯅ ꯈꯪꯅ ꯍꯪꯂꯤꯕ꯭ꯔꯥ ꯅꯠꯇ꯭ꯔꯒ ꯁꯨꯡꯈꯪ ꯈꯪꯗꯅ ꯍꯪꯂꯤꯕ꯭ꯔꯥ? ꯁꯥꯔ, ꯀꯔꯤꯅꯣ ꯈꯣꯡꯒꯨꯟꯁꯤꯗꯩꯗ 30 ꯇꯥꯔꯗꯤ, ꯁꯥꯔ, ꯃꯤ 30ꯒꯤ ꯅꯠꯇ꯭ꯔꯅꯦ, ꯁꯥꯔ? ꯒꯥꯡꯃꯩ, ꯃꯤ ꯑꯃꯅ ꯃꯐꯝ ꯑꯃꯗ ꯑꯃꯨꯛ ꯂꯦꯞꯄ, ꯃꯤ ꯑꯃꯅ ꯈꯣꯡꯐꯝ ꯑꯃꯗ ꯑꯃꯨꯛ ꯂꯦꯞꯄ꯫ ꯑꯗꯨ ꯑꯣꯏꯔꯕꯗꯤ ꯁꯦꯀꯦꯟ ꯑꯃꯗ ꯃꯥꯅ ꯈꯣꯡꯐꯝ ꯑꯃꯃꯝ ꯍꯣꯡꯕ ꯇꯥꯔꯗꯤ ꯈꯣꯡꯐꯝ 30 ꯇꯥꯔꯣꯏꯗ꯭ꯔꯣ? ꯆꯨꯝꯃꯤꯅꯦ, ꯁꯥꯔ꯫ ꯑꯗꯨꯗꯤ, ꯁꯥꯔ, ꯃꯤ ꯑꯃꯈꯛꯀꯤ, ꯁꯥꯔ꯫ ꯃꯥꯅꯤ꯫ ꯃꯤ ꯑꯃꯈꯛꯀꯤ ꯁꯣꯏꯗꯅ ꯑꯣꯏꯒꯅꯤ꯫ ꯃꯐꯝ ꯑꯁꯤꯗ ꯇꯣꯉꯥꯟ ꯇꯣꯉꯥꯟꯕ ꯃꯤꯑꯣꯏ ꯑꯅꯤꯒꯤ ꯈꯣꯡꯒꯨꯜ ꯇꯥꯔꯝꯂꯕꯗꯤ, ꯌꯦꯡꯉꯨ, ꯑꯄꯦꯠꯄ ꯃꯐꯝ ꯑꯁꯤꯗ ꯇꯥꯔꯤꯕ ꯈꯣꯡꯒꯨꯜꯁꯤꯡ ꯑꯁꯦ ꯀꯔꯤꯒꯨꯝꯕ ꯃꯤ ꯑꯅꯤ ꯑꯣꯏꯔꯝꯂꯕꯗꯤ ꯄꯨꯟꯅ ꯄꯨꯟꯅ ꯑꯅꯤ ꯑꯅꯤ, ꯃꯗꯨ ꯈꯛꯇ ꯅꯠꯇꯅ ꯃꯤ ꯑꯇꯣꯞꯄꯗꯨꯒ ꯑꯅꯤ ꯑꯅꯤ ꯇꯥꯔꯕꯗꯤ ꯃꯔꯤ ꯃꯔꯤ ꯇꯥꯕ ꯌꯥꯏ꯫ ꯁꯣꯏꯅꯦ, ꯆꯨꯝꯃꯤꯅꯦ꯫ ꯀꯔꯤꯅꯣ ꯑꯩꯅ ꯑꯅꯤ ꯑꯅꯤ ꯄꯥꯕꯒꯅꯤ? ꯃꯤꯒꯤ ꯃꯈꯣꯡꯒꯤ ꯅꯥꯝꯃ ꯅꯥꯝꯃ ꯆꯠꯄꯗꯤ ꯅꯠꯇꯕꯅꯤꯅ꯫ ꯀꯔꯤꯅꯣ ꯑꯅꯤ ꯑꯅꯤ ꯇꯥꯔꯗꯤ ꯈꯣꯡ ꯑꯣꯏꯒ ꯌꯦꯠꯀ, ꯑꯣꯏꯒ ꯌꯦꯠꯀ, ꯑꯣꯏꯒ ꯌꯦꯠꯀ꯫ ꯍꯣꯏꯅꯦ, ꯈꯣꯡꯒꯨꯟꯗꯣ 30 ꯇꯥꯔꯝꯂꯗꯤ ꯑꯅꯤ ꯑꯅꯤꯅ ꯀꯔꯤꯅꯣ ꯖꯨꯔꯥ ꯖꯨꯔꯥ ꯁꯥꯔꯗꯤ ꯃꯤ 15 ꯑꯣꯏꯒꯗꯧꯔꯤꯅꯤ꯫ ꯃꯤ 15 ꯍꯥꯏꯁꯤꯁꯨ ꯑꯃꯨꯛ ꯀꯔꯤꯅꯣ, ꯃꯤ ꯑꯃꯅ ꯈꯣꯡꯎꯞꯇ ꯇꯣꯡꯉꯒ ꯋꯥꯟ ꯇꯨ, ꯋꯥꯟ ꯇꯨ, one two ꯆꯠꯂꯗꯤ ꯈꯣꯡꯒꯨꯟ ꯑꯗꯨꯗꯤ ꯃꯅꯤꯡꯗ ꯇꯥꯍꯧꯒꯗꯕꯅꯤꯅ ꯀꯔꯤꯅꯣ꯫ ꯑꯁ, ꯃꯤ ꯑꯃꯈꯛꯇ ꯑꯣꯏꯔꯝꯕꯁꯨ ꯌꯥꯏꯀꯣ꯫ ꯑꯁ, ꯀꯔꯤ ꯍꯥꯏꯅꯤ, ꯈꯣꯡꯒꯨꯟ 30, ꯃꯤ ꯑꯃ ꯍꯥꯏꯇꯥꯔꯦꯅꯦꯀꯣ꯫ ꯒꯥꯡꯃꯩ, ꯁꯥꯔ, ꯌꯦꯡꯉꯨ, ꯑꯇꯩ ꯑꯇꯩ ꯃꯐꯝ, ꯁꯥꯔ, ꯑꯇꯩ ꯃꯐꯝ ꯂꯣꯏꯅ ꯌꯦꯡꯖꯔꯦ, ꯁꯥꯔ꯫ ꯁꯤꯒꯤ ꯃꯐꯝꯗ ꯇꯥꯔꯝꯃꯤꯕ ꯈꯣꯡꯒꯨꯟꯁꯤꯗꯤ, ꯁꯥꯔ, ꯁꯤꯒꯤ ꯑꯦꯗꯤꯗꯥꯁꯀꯤ ꯃꯔꯝꯁꯤꯗꯤ, ꯁꯥꯔ, ꯑꯁꯣꯝꯒꯤ ꯀꯔꯤꯅꯣ ꯐꯥꯔꯝ ꯑꯁꯤꯗ ꯇꯥꯕꯗꯣ, ꯁꯥꯔ, ꯑꯗꯨꯒ ꯆꯞ ꯃꯥꯟꯅꯩ, ꯁꯥꯔ꯫ ꯁꯦꯡꯉꯦꯀꯣ? ꯁꯥꯔ, ꯑꯁꯦꯡꯕꯅꯤ, ꯁꯥꯔ꯫ ꯁꯥꯔ, ꯁꯥꯔ, ꯀꯩꯗꯧꯔꯦ, ꯁꯟꯇꯣꯁ? ꯁꯥꯔ, ꯑꯁꯣꯝ ꯅꯥꯀꯟꯗ ꯇꯌꯥꯔꯒꯤ ꯃꯔꯝ ꯂꯩ, ꯁꯥꯔ꯫ ꯇꯌꯥꯔꯒꯤ ꯃꯔꯝ꯫ ꯑꯦꯅꯤꯋꯦ, ꯇꯌꯥꯔꯒꯤ ꯈꯣꯡꯒꯨꯜ ꯑꯗꯨꯗꯤ ꯀꯔꯝꯕ ꯒꯥꯔꯤ ꯑꯣꯏꯔꯝꯗꯧ ꯃꯥꯜꯂꯦ? ꯁꯥꯔ, ꯍꯥꯏꯕꯗꯨꯗꯤ ꯈꯤꯇꯪ ꯂꯨꯗꯧ ꯃꯥꯜꯂꯦ, ꯁꯥꯔ꯫ ꯑꯗꯨꯕꯨ ꯐꯣꯔꯦꯟꯁꯤꯛꯀꯤ ꯇꯤꯝꯅ ꯌꯦꯡꯁꯤꯜꯂꯕꯗꯤ ꯐꯔꯦ꯫ ꯐꯣꯔꯦꯟꯁꯤꯛꯀꯤ ꯇꯤꯝꯗꯨ ꯀꯧ꯫ ꯃꯐꯝ ꯑꯁꯤꯗ ꯃꯤꯑꯣꯏ ꯑꯃꯗ ꯊꯥꯡꯅ ꯌꯥꯟꯅꯅꯕꯒꯤꯗꯃꯛꯇ ꯑꯦꯇꯦꯛ ꯇꯧꯔꯝꯃꯤ꯫ ꯁꯤꯗ ꯇꯥꯔꯤꯕ ꯈꯣꯡꯒꯨꯜꯁꯤꯡ, ꯑꯗꯨꯒ ꯑꯁꯣꯝ ꯅꯥꯀꯟꯗ ꯇꯥꯔꯤꯕ ꯈꯣꯡꯒꯨꯜꯁꯤꯡ, ꯑꯦꯗꯤꯗꯥꯁ ꯑꯃꯒꯤ ꯈꯣꯡꯎꯞꯀꯤ ꯃꯔꯝ ꯉꯥꯛꯇꯅꯤ꯫ ꯑꯗꯨꯕꯨ ꯆꯞ ꯃꯥꯟꯅꯕ꯭ꯔꯥ ꯃꯥꯟꯅꯗꯕ꯭ꯔꯥ ꯍꯥꯏꯕꯗꯨ ꯃꯈꯣꯏꯗ ꯊꯤꯖꯤꯜꯍꯟꯁꯤ꯫ ꯐꯅꯤ, ꯁꯥꯔ꯫ ꯑꯁ, ꯁꯥꯔ, ꯑꯗꯨꯗꯤ ꯀꯔꯤꯅꯣ ꯀꯥꯂꯨꯅ ꯍꯥꯏꯔꯤꯕ ꯋꯥꯐꯝꯁꯤ, ꯁꯥꯔ? ꯃꯥꯒꯤꯁꯦ ꯑꯆꯨꯝꯕ ꯑꯣꯏꯕ ꯇꯥꯔꯦꯀꯣ, ꯁꯥꯔ? ꯃꯥꯅꯤ꯫ ꯀꯥꯂꯨꯅ ꯍꯥꯏꯕ ꯋꯥꯐꯝꯁꯤ ꯑꯁꯦꯡꯕ ꯑꯆꯨꯝꯕ ꯑꯣꯏꯒꯗꯧꯔꯤ꯫ ꯃꯐꯝ ꯑꯁꯤꯗ ꯃꯉꯣꯟꯗ ꯑꯃꯨꯛ ꯊꯥꯡ ꯄꯥꯏꯗꯨꯅ ꯂꯥꯛꯂꯤꯕꯁꯤꯅꯗꯤ ꯀꯥꯂꯨꯒꯁꯨ ꯅꯨꯡꯉꯥꯏꯅꯗꯕ, ꯅꯠꯇ꯭ꯔꯒꯅ ꯄꯨꯝꯅꯃꯛ ꯑꯁꯤꯒꯤ ꯃꯔꯥꯜꯁꯤ ꯑꯃꯗ ꯊꯩꯖꯤꯟꯕ ꯌꯥꯅꯅꯕꯒꯤꯗꯃꯛ ꯍꯣꯠꯅꯔꯒ, ꯑꯗꯨꯒ ꯊꯕꯛ ꯑꯁꯤ ꯄꯥꯡꯊꯣꯛꯄꯅ ꯑꯇꯣꯞꯄ ꯑꯃ ꯑꯣꯏꯔꯤꯕ ꯖꯥꯠꯂꯥ? ꯑꯗꯨꯒ ꯋꯥꯐꯝ ꯑꯃꯅ ꯍꯧꯖꯤꯛ ꯈꯛꯇ ꯀꯥꯂꯨꯅ ꯍꯥꯏꯔꯤꯕ ꯋꯥꯐꯝ꯫ ꯑꯦꯅꯤꯋꯦ, ꯁꯟꯇꯣꯁ, ꯁꯥꯔ, ꯃꯈꯣꯏ ꯃꯐꯝ ꯑꯁꯤꯗ ꯂꯥꯛꯑꯒ ꯐꯣꯔꯦꯟꯁꯤꯛꯀꯤ ꯇꯤꯝ ꯑꯗꯨꯅ ꯊꯣꯛꯂꯤꯕ ꯊꯧꯗꯣꯛꯁꯤ ꯃꯇꯥꯡꯗ ꯇꯥꯔꯤꯕ ꯈꯣꯡꯎꯞꯀꯤ ꯃꯃꯤ ꯑꯁꯤꯒ ꯑꯁꯣꯝꯗ ꯇꯥꯔꯤꯕꯁꯤꯒ ꯃꯥꯟꯅꯩ ꯃꯥꯟꯅꯗꯦ ꯍꯥꯏꯕꯗꯨꯒꯤ ꯔꯤꯄꯣꯔꯠ ꯑꯃ ꯈꯪꯅꯕ ꯍꯣꯠꯅꯁꯤ꯫ ꯐꯅꯤ, ꯁꯥꯔ꯫ ꯑꯩꯈꯣꯏ ꯍꯣꯁꯄꯤꯇꯥꯜꯗ ꯆꯠꯅꯅꯕ ꯇꯧꯁꯤ꯫ ꯃꯈꯥ ꯇꯥꯕ ꯀꯔꯤ ꯇꯧꯒꯗꯒꯦ ꯍꯥꯏꯕꯗꯣ ꯑꯩ ꯂꯝꯕꯤꯗ ꯁꯣꯏ ꯍꯥꯏꯔꯛꯀꯦ꯫ ꯐꯅꯤ, ꯁꯥꯔ꯫ ꯒꯥꯡꯃꯩ, ꯁꯥꯔ! ꯑꯩꯈꯣꯏ ꯆꯠꯅꯕ ꯇꯧꯁꯤ꯫ ꯐꯒꯅꯤ, ꯁꯥꯔ꯫ ꯑꯁ, ꯀꯔꯣꯝꯗ ꯑꯃꯨꯛ ꯆꯠꯀꯗꯧꯔꯤꯕꯅꯣ ꯈꯪꯗ꯭ꯔꯦ꯫ ꯍꯣꯁꯄꯤꯇꯥꯜꯗ ꯍꯥꯏꯕ꯭ꯔꯥ ꯀꯔꯤꯅꯣ ꯑꯃꯨꯛ ꯍꯥꯏꯔꯤꯅꯦ ꯇꯧꯔꯤꯁꯦ꯫ ꯀꯦꯁ ꯑꯁꯤꯗ ꯀꯔꯤꯅꯣ? ꯑꯁ, ꯑꯗꯨꯅꯅꯦ ꯑꯗꯥꯅꯅꯦ ꯍꯥꯏꯔꯒ ꯊꯤꯕꯗꯨꯅ ꯐꯩ꯫ ꯁꯨꯈꯪ ꯈꯪꯗꯅ ꯀꯔꯤꯅꯣ ꯑꯃꯝꯕꯗ ꯇꯦꯟ ꯀꯥꯞꯄꯁꯤꯗꯤ ꯀꯔꯤꯅꯣꯅꯦ? ꯆꯐꯨ ꯊꯨꯒꯥꯏꯕꯤ ꯁꯥꯟꯅꯕꯒ ꯆꯞ ꯃꯥꯟꯅꯩꯅꯦ꯫ ꯀꯗꯥꯏꯗ ꯆꯐꯨ ꯀꯔꯤꯅꯣ ꯃꯔꯨ ꯀꯣꯛꯄꯗꯨ ꯀꯗꯥꯏꯗ ꯂꯩ ꯈꯪꯗꯕꯅꯤꯅ ꯆꯩ ꯑꯃ ꯄꯥꯏꯔꯒ ꯄꯣꯞ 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 ꯊꯣꯝꯕ ꯀꯥꯟꯗꯗꯤ ꯑꯁ, ꯄꯟꯐꯝ ꯆꯥꯗꯕ ꯀꯔꯤꯅꯣ ꯐꯨꯐꯝ ꯆꯥꯗꯕꯗ ꯃꯤꯉꯣꯟꯗ ꯐꯨꯔꯨꯕꯁꯨ ꯑꯗꯨꯝ ꯌꯥꯎꯔꯤꯕꯅꯤꯅꯦ꯫ ꯑꯗꯨꯒ ꯀꯔꯤꯅꯣ ꯁꯣꯝ ꯅꯥꯀꯟꯗꯗꯤ ꯄ꯭ꯂꯥꯟ ꯑꯃꯒꯤ ꯃꯈꯥꯗ ꯑꯗꯨꯝ ꯇꯧꯕꯁꯨ ꯑꯗꯨꯝ ꯌꯥꯎꯗꯕ ꯅꯠꯇꯦ ꯍꯥꯏꯔꯤꯕꯀꯣ꯫ ꯀꯃꯥꯏ, ꯒꯥꯔꯤꯗꯨ ꯊꯧꯔꯣꯅꯦ꯫ ꯐꯅꯤ ꯁꯥꯔ꯫ ꯁꯟꯇꯣꯁ꯫ ꯁꯥꯔ꯫ ꯑꯩꯅ ꯅꯉꯣꯟꯗ ꯅꯍꯥꯟ ꯄꯤꯈꯤꯕ ꯅꯝꯕꯔꯁꯤꯡ ꯑꯗꯣ, ꯃꯗꯨꯒꯤ ꯁꯔꯚꯤꯂꯦꯟꯁ꯫ ꯁꯥꯔ, ꯑꯗꯨꯒꯤ ꯔꯤꯄꯣꯔꯠ ꯁꯣꯏꯗꯅ ꯂꯩꯔꯦ꯫ ꯑꯩ ꯁꯥꯔ ꯔꯥꯖꯦꯟꯗ ꯍꯥꯏꯔꯒ ꯑꯩ ꯋꯥꯠꯁꯑꯞꯇ ꯊꯥꯔꯛꯄ ꯌꯥꯒꯅꯤ꯫ ꯑꯩꯈꯣꯏꯅ ꯂꯝꯕꯤꯗ ꯆꯠꯂꯤꯉꯩꯗ ꯃꯗꯨ ꯑꯃꯨꯛꯇꯪ ꯄꯨꯊꯣꯛꯑꯣ꯫ ꯐꯒꯅꯤ ꯁꯥꯔ꯫ ꯒꯃꯥꯏ꯫ ꯁꯥꯔ꯫ ꯆꯠꯅꯕ ꯇꯧꯁꯤ꯫ ꯐꯒꯅꯤ ꯁꯥꯔ꯫ ꯑꯁ, ꯍꯣꯁꯄꯤꯇꯥꯜꯗ ꯑꯃꯨꯛ ꯆꯠꯄ ꯇꯥꯕꯅꯤꯅꯦ ꯇꯧꯔꯤꯁꯦ ꯃꯌꯥꯝ꯫ ꯀꯦꯁ ꯑꯁꯤꯒꯤ ꯀꯔꯤꯅꯣ ꯍꯧꯖꯤꯛ ꯐꯥꯎꯕꯒꯤꯗꯤ ꯆꯤꯡꯅꯕ ꯃꯤꯁꯨ ꯂꯩꯇꯦ, ꯀꯔꯤꯁꯨ ꯂꯩꯇꯦ꯫ ꯀꯔꯤꯅꯣ ꯍꯣꯁꯄꯤꯇꯥꯜꯗ ꯆꯠꯂꯒ ꯑꯃꯨꯛ ꯃꯥꯒꯤ ꯅꯨꯄꯤꯒ ꯑꯃꯨꯛ ꯋꯥꯔꯤ ꯁꯥꯟꯅꯕ ꯇꯥꯕꯅꯤ꯫ ꯀꯔꯤꯒꯨꯝꯕ ꯃꯔꯥꯜ ꯂꯩꯕ ꯃꯤꯗꯨ ꯈꯪꯉꯛꯄ ꯇꯥꯔꯗꯤ ꯑꯐꯕꯗꯤ ꯑꯣꯏꯔꯣꯏ ꯑꯩꯈꯣꯏꯕꯨ ꯋꯥꯍꯟꯕꯒꯤ꯫ ꯒꯃꯥꯏ꯫ ꯐꯅꯤ ꯁꯥꯔ꯫ ꯊꯧꯔꯣ, ꯊꯧꯔꯣ꯫ ꯐꯅꯤ ꯁꯥꯔ꯫ ꯈꯖꯤꯛꯇꯗ ꯅꯥꯟꯊꯣꯛꯈꯤꯕꯅꯤ꯫ ꯑꯗꯨ ꯅꯠꯂꯝꯗꯕ ꯇꯥꯔꯕꯗꯤ ꯑꯩꯒꯤ ꯅꯤꯡꯕꯁꯦ ꯊꯨꯡꯉꯝꯒꯗꯕꯅꯤ꯫ ꯑꯩꯕꯨ ꯏꯀꯥꯏꯕ ꯄꯤꯕ, ꯑꯩꯕꯨ ꯄꯥꯡꯗꯕ ꯇꯥꯍꯟꯕ꯫ ꯉꯁꯤꯗꯤ ꯑꯩꯒꯤ ꯃꯥꯡꯗ ꯂꯦꯞꯄꯛꯄ ꯃꯍꯥꯛ ꯌꯦꯟꯗꯦꯝ ꯊꯔꯥꯛ ꯁꯣꯏꯕꯒꯨꯝ ꯃꯀꯛ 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 ꯑꯩꯅ ꯁꯣꯏꯒꯅꯤ꯫ ꯑꯩꯅ ꯂꯦꯝꯅ ꯑꯃꯠꯇ ꯊꯥꯔꯣꯏ꯫ ꯌꯦꯡꯕ ꯇꯥꯔꯦꯗꯅ, ꯌꯦꯡꯕ ꯇꯥꯔꯦ꯫ Nurse, doctor, doctor, sister, sister. ꯀꯔꯤ ꯇꯧꯔꯒꯦ? ꯀꯩꯗꯧꯕ ꯌꯥꯎꯔꯒꯦ? ꯑꯩꯈꯣꯏꯒꯤ ꯅꯨꯄꯥꯁꯦ ꯍꯧꯖꯤꯛ ꯂꯦꯡꯉꯝꯃꯦ, ꯑꯗꯨꯒ ꯍꯧꯖꯤꯛ ꯇꯤꯡꯂꯤ ꯌꯥꯡꯂꯤꯔꯝꯃꯦ꯫ ꯀꯔꯤ ꯍꯥꯏꯕ? ꯇꯤꯡꯂꯤ ꯌꯥꯡꯂꯤꯔꯝꯃꯦ ꯍꯥꯏꯕ? ꯑꯣ, ꯑꯩ ꯗꯣꯛꯇꯔꯗ ꯄꯥꯎ ꯄꯤꯖꯔꯨꯒꯦ꯫ ꯑꯃꯨꯛꯇ ꯌꯦꯡꯕꯤꯔꯝꯃꯨꯀꯣ꯫ ꯍꯣꯏ꯫ ꯇꯥꯕꯤꯔꯕ꯭ꯔꯥ? ꯇꯥꯕꯤꯔꯤꯕ꯭ꯔꯥ? ꯃꯣꯏ ꯄꯥꯕꯨꯡ, ꯇꯥꯕꯤꯔꯤꯕ꯭ꯔꯥ? ꯀꯔꯤꯃꯠꯇ ꯇꯥꯗꯦꯅꯦ꯫ ꯃꯣꯏ ꯄꯥꯕꯨꯡ, ꯑꯩꯅ ꯀꯅꯥꯒꯨꯝꯕ ꯀꯔꯤꯃꯠꯇ ꯑꯩꯅ ꯂꯥꯟꯈꯤꯕ ꯂꯩꯇꯦꯀꯣ, ꯃꯣꯏ ꯄꯥꯕꯨꯡ꯫ ꯃꯣꯏ ꯄꯥꯕꯨꯡꯅ ꯑꯩꯉꯣꯟꯗ ꯃꯣꯏ ꯄꯥꯕꯨꯡꯒꯤ ꯄꯥꯝꯗꯕꯁꯤꯡ ꯍꯥꯏꯈꯤꯕ ꯅꯨꯃꯤꯠ ꯑꯗꯨꯗꯒꯤ ꯑꯩ ꯉꯁꯤ ꯐꯥꯎꯕ ꯀꯔꯤꯒꯨꯝꯕ ꯑꯃꯠꯇ, ꯀꯅꯥꯒꯨꯝꯕ ꯑꯃꯠꯇꯒ ꯑꯩ ꯃꯔꯤ ꯂꯩꯅꯗꯦꯀꯣ꯫ ꯑꯩꯕꯨ ꯂꯥꯟꯅ ꯂꯧꯕꯤꯒꯅꯨ꯫ ꯑꯩꯅ ꯃꯇꯝ ꯈꯔ ꯇꯥꯏꯝ ꯄꯥꯁ ꯇꯧꯈꯤꯕꯅꯦꯕ꯫ ꯑꯩꯕꯨ ꯂꯥꯟꯅ ꯂꯧꯕꯤꯒꯅꯨ꯫ ꯇꯥꯏꯕꯪꯄꯥꯟ ꯑꯁꯤꯗ ꯑꯃꯨꯛ ꯍꯟꯅ ꯃꯤꯀꯞ ꯊꯣꯛꯂꯛꯇꯨꯅ ꯑꯃꯨꯛ ꯂꯥꯛꯈꯣ꯫ ꯑꯃꯨꯛꯇ ꯃꯤꯀꯞ ꯊꯣꯛꯂꯛꯑꯣ, ꯃꯣꯏ ꯄꯥꯕꯨꯡ꯫ ꯑꯃꯨꯛꯇ ꯃꯤꯀꯞ ꯊꯣꯛꯂꯛꯑꯣ꯫ ꯑꯩ ꯀꯔꯤꯒꯨꯝꯕ ꯑꯔꯥꯟꯕ ꯈꯣꯡꯊꯥꯡ ꯑꯃꯠꯇ ꯊꯥꯡꯈꯤꯕ ꯂꯩꯇꯦ, ꯃꯣꯏ ꯄꯥꯕꯨꯡ꯫ ꯅꯆꯥꯁꯤꯡꯒꯤ ꯈꯟꯕꯤꯗꯨꯅ, ꯑꯩꯈꯣꯏ ꯑꯅꯤꯒꯤ ꯄꯨꯟꯁꯤꯒꯤꯗꯃꯛ ꯏꯃꯥ ꯄꯥꯕꯨꯡꯒꯤ ꯈꯟꯕꯤꯗꯨꯅ ꯑꯃꯨꯛꯇ ꯃꯤꯀꯞ ꯊꯣꯛꯄꯤꯔꯛꯑꯣ꯫ ꯑꯃꯨꯛꯇꯪ ꯃꯤꯀꯞ ꯊꯣꯛꯄꯤꯔꯛꯑꯣꯁꯦ꯫ ꯄꯨꯖꯥ꯫ ꯁꯔ꯫ ꯀꯔꯤꯅꯣꯝꯇ ꯍꯪꯖꯒꯦ ꯍꯥꯏꯗꯅ ꯂꯥꯛꯆꯔꯤꯕꯅꯤ꯫ ꯁꯔ, ꯑꯩꯒꯤ ꯏꯄꯨꯔꯣꯏꯕꯗ ꯊꯥꯡꯅ ꯌꯥꯜꯂꯝꯕ ꯃꯤ ꯐꯥꯔꯕ꯭ꯔꯥ? ꯀꯅꯥ ꯀꯅꯥꯅꯣ ꯃꯈꯣꯏ ꯑꯗꯨ? ꯀꯔꯤ ꯃꯃꯤꯡ ꯃꯊꯥ? ꯀꯗꯥꯏꯗꯒꯤꯅꯣ? ꯑꯗꯨꯒ ꯃꯈꯣꯏꯅ ꯀꯔꯤꯒꯤꯗꯃꯛꯇꯅꯣ ꯑꯩꯒꯤ ꯏꯄꯨꯔꯣꯏꯕꯒꯤ ꯄꯨꯟꯁꯤ ꯃꯥꯡꯍꯟꯅꯅꯕꯒꯤꯗꯃꯛꯇ ꯃꯈꯣꯏꯅ ꯍꯣꯠꯅꯕꯤꯔꯝꯂꯤꯁꯦ? ꯀꯔꯤ ꯃꯔꯝꯒꯤꯅꯣ? ꯑꯃꯨꯛꯇ ꯍꯥꯏꯕꯤꯌꯨ꯫ ꯃꯗꯨꯒꯤ ꯋꯥꯍꯪꯁꯤꯡ ꯑꯗꯨꯒꯤ ꯄꯥꯎꯈꯨꯝꯗꯤ, ꯄꯨꯖꯥ, ꯑꯩꯈꯣꯏꯅꯁꯨ ꯍꯪꯂꯤ꯫ ꯑꯗꯨꯕꯨ ꯋꯥꯍꯪ ꯑꯁꯤꯒꯤ ꯄꯥꯎꯈꯨꯝꯗꯤ ꯐꯪꯗꯦ꯫ ꯑꯗꯣꯝꯒꯤ ꯏꯄꯨꯔꯣꯏꯕ ꯊꯥꯡꯃꯛꯅ ꯌꯥꯜꯂꯝꯂꯤꯕꯁꯤ ꯊꯥꯡꯗꯨꯅ ꯃꯊꯟꯇ ꯂꯥꯛꯑ ꯌꯥꯟꯕꯗꯤ ꯑꯣꯏꯔꯝꯃꯣꯏꯅ ꯈꯜꯂꯤ꯫ ꯊꯥꯡ ꯑꯗꯨ ꯄꯥꯏꯔꯒ ꯃꯤ ꯑꯃ ꯁꯣꯏꯗꯅ ꯂꯥꯛꯄ ꯑꯣꯏꯔꯝꯒꯅꯤ꯫ ꯂꯥꯛꯂꯤꯕ ꯃꯤ ꯑꯗꯨ ꯃꯍꯥꯛꯀꯤ ꯋꯥꯈꯜꯂꯣꯟꯗ ꯇꯁꯦꯡꯅ ꯍꯥꯏꯔꯕꯗꯤ ꯁꯨꯔꯦꯁꯄꯨ ꯂꯣꯏꯁꯤꯟꯅꯤꯡꯕ, ꯍꯥꯏꯕꯗꯤ ꯑꯗꯣꯝꯒꯤ ꯏꯄꯨꯔꯣꯏꯕꯕꯨ ꯂꯣꯏꯁꯤꯟꯅꯤꯡꯕ, ꯃꯃꯥꯡꯗ ꯊꯣꯛꯈꯤꯕ ꯊꯧꯗꯣꯛ ꯋꯥꯊꯣꯛ ꯈꯔ꯫ ꯑꯩꯈꯣꯏꯁꯨ ꯊꯤꯕ ꯌꯥꯕ ꯊꯤꯔꯤ, ꯀꯔꯤꯒꯨꯝꯕ ꯑꯃꯠꯇ ꯈꯪꯗꯦ꯫ ꯑꯗꯨꯕꯨ ꯑꯩꯈꯣꯏꯗ ꯌꯥꯝꯅ ꯌꯥꯡꯅ ꯀ꯭ꯂꯨ ꯑꯃꯗꯤ ꯁꯣꯏꯗꯅ ꯂꯥꯛꯄ ꯌꯥꯏ꯫ ꯃꯇꯝ ꯑꯗꯨꯗ ꯑꯩꯈꯣꯏꯅ ꯃꯊꯪ ꯃꯊꯪ ꯂꯤꯈꯨꯟ ꯑꯁꯤ ꯂꯤꯔꯛꯂꯕꯗꯤ ꯊꯧꯗꯣꯛ ꯑꯁꯤꯗ ꯆꯦꯟꯅꯕ ꯄꯨꯝꯅꯃꯛꯇꯤ ꯑꯩꯈꯣꯏꯅ ꯂꯣꯏꯅ ꯐꯥꯒꯠꯄ ꯉꯝꯒꯅꯤ꯫ ꯑꯗꯨꯒ ꯑꯗꯣꯝꯒꯤ ꯏꯄꯨꯔꯣꯏꯕꯅ ꯀꯔꯤꯒꯨꯝꯕ ꯋꯥꯈꯜ ꯇꯥꯔꯛꯂꯕ, ꯃꯍꯥꯛꯅ ꯋꯥꯈꯜ ꯍꯦꯛ ꯇꯥꯔꯛꯂꯕꯗꯤ ꯃꯉꯣꯟꯗ ꯊꯥꯡꯅ ꯌꯥꯜꯂꯝꯂꯤꯕꯗꯨ ꯀꯅꯥꯅꯣ, ꯀꯗꯥꯏꯗꯒꯤꯅꯣ, ꯀꯔꯤ ꯃꯃꯤꯡ ꯀꯧꯏ, ꯀꯔꯤꯒꯤꯗꯃꯛꯇ ꯌꯥꯜꯂꯤꯕꯅꯣ, ꯀꯔꯤ ꯀꯔꯤ ꯅꯨꯡꯉꯥꯏꯅꯗꯕ ꯊꯧꯗꯣꯛ ꯊꯣꯛꯈꯤ? ꯁꯥꯔ, ꯍꯧꯖꯤꯛ ꯉꯥꯏꯍꯥꯛꯀꯤ ꯃꯃꯥꯡꯗ ꯃꯈꯨꯠ ꯃꯁꯥ ꯂꯦꯡꯕ ꯍꯧꯔꯝꯂꯕꯅꯤ꯫ ꯃꯍꯥꯛ ꯋꯥꯈꯜ ꯁꯣꯏꯗꯅ ꯇꯥꯔꯛꯀꯗ꯭ꯔꯅ ꯈꯜꯂꯤ꯫ ꯁꯤꯁꯇꯔꯗꯣ ꯗꯣꯛꯇꯔꯗ ꯄꯥꯎ ꯄꯤꯒꯅꯤ ꯍꯥꯏꯗꯨꯅ ꯄꯔꯞ ꯄꯔꯞ ꯃꯐꯝ ꯑꯁꯤꯗꯒꯤ ꯆꯦꯟꯈꯤꯕꯅꯤ꯫ ꯑꯣ, ꯑꯗꯨꯕꯨ ꯑꯣꯏꯔꯕꯗꯤ ꯐꯩ꯫ ꯑꯁꯦꯡꯕꯁꯤꯡ ꯑꯗꯨ ꯃꯍꯥꯛꯅ ꯂꯣꯏꯅ ꯍꯥꯏꯗꯣꯛꯂꯕꯗꯤ ꯑꯩꯈꯣꯏꯒꯤ ꯍꯦꯟꯅ ꯀꯣꯝꯒꯗꯧꯔꯤꯕꯅꯤ꯫ ꯑꯃ ꯑꯣꯏꯔꯦ, ꯑꯃ ꯑꯣꯏꯔꯦ꯫ ꯌꯥꯝꯅ ꯅꯨꯡꯉꯥꯏꯕ ꯄꯥꯎ꯫ ꯃꯍꯥꯛ ꯋꯥꯈꯜ ꯇꯥꯒꯦ ꯇꯧꯏ ꯍꯥꯏꯕ? ꯃꯥꯅꯦ, ꯋꯥꯈꯜ ꯇꯥꯒꯦ ꯇꯧꯏ꯫ ꯄꯨꯖꯥ, ꯋꯥꯐꯝ ꯑꯃꯇꯪ ꯍꯥꯏꯖꯒꯦ꯫ ꯑꯗꯣꯝꯒꯤ ꯏꯄꯨꯔꯣꯏꯕ ꯀꯔꯤꯒꯨꯝꯕ ꯋꯥꯈꯜ ꯇꯥꯔꯛꯂꯕꯗꯤ ꯊꯣꯛꯂꯤꯕ ꯊꯧꯗꯣꯛꯁꯤ ꯀꯔꯤꯗꯒꯤꯅꯣ, ꯑꯗꯨꯒ ꯀꯅꯥ ꯀꯅꯥꯅ ꯊꯕꯛ ꯑꯁꯤ ꯆꯠꯊꯈꯤꯕꯅꯣ ꯍꯥꯏꯕꯗꯨ ꯌꯥꯝ ꯃꯨꯟꯅ ꯈꯪꯕ ꯌꯥꯏ꯫ ꯑꯗꯨꯕꯨ ꯄꯨꯖꯥ, ꯀꯩꯔꯣꯜ ꯂꯩꯀꯥꯏꯅ ꯍꯥꯏꯕ ꯋꯥꯐꯝ ꯈꯔꯒ ꯏꯃꯨꯡ ꯑꯁꯤꯗꯒꯤ, ꯍꯥꯏꯕꯗꯤ ꯑꯗꯣꯝꯒꯤ ꯏꯀꯨꯕꯣꯛ ꯏꯅꯦꯝꯕꯣꯛꯅ ꯍꯥꯏꯕ ꯋꯥꯒ, ꯁꯣꯝꯅ ꯍꯥꯏꯕ, ꯍꯥꯏꯕꯗꯤ ꯄꯨꯖꯥꯅ ꯍꯥꯏꯕ ꯋꯥꯒ, ꯃꯁꯤ ꯑꯩꯈꯣꯏꯗ ꯏꯈꯦꯟ ꯈꯦꯟꯅꯕꯒꯨꯝꯕ ꯑꯃꯗꯤ꯫ ꯁꯥꯔ, ꯀꯔꯤꯅꯣ ꯍꯥꯏꯕꯤꯔꯤꯕ ꯋꯥꯐꯝꯁꯤ? ꯍꯥꯏꯖꯔꯤꯕ ꯋꯥꯐꯝꯁꯤ ꯁꯤꯅꯤ꯫ ꯉꯁꯤꯗꯒꯤ ꯃꯇꯝ ꯈꯔꯒꯤ ꯃꯃꯥꯡꯗ ꯁꯣꯝꯒꯤ ꯃꯔꯤ ꯂꯩꯅꯅ, ꯍꯥꯏꯕꯗꯤ ꯄꯨꯖꯥꯒ ꯃꯔꯤ ꯂꯩꯅꯕ ꯏꯃꯨꯡ ꯃꯅꯨꯡꯗ ꯊꯣꯛꯈꯤꯕ ꯊꯧꯗꯣꯛ ꯋꯥꯊꯣꯛ, ꯁꯥꯔ, ꯋꯥꯐꯝ ꯑꯗꯨꯕꯨ, ꯋꯥꯐꯝ ꯑꯁꯤ ꯑꯩꯈꯣꯏꯁꯨ ꯌꯥꯝꯅ ꯀꯟꯅ ꯊꯤꯖꯤꯜꯂꯤ꯫ ꯁꯣꯝꯅ ꯈꯖꯤꯛꯇꯪ ꯀꯥꯡꯊꯣꯛꯂꯕꯗꯤ ꯌꯥꯝꯅ ꯐꯒꯅꯦꯅ ꯈꯜꯂꯤ꯫ ꯁꯣꯛꯂꯤꯕꯁꯤ ꯑꯗꯣꯝꯒꯤ ꯏꯄꯨꯔꯣꯏꯕꯅꯤ꯫ ꯑꯗꯨꯒ ꯋꯥꯐꯝ ꯑꯁꯤ ꯑꯗꯣꯝꯒꯤ ꯄꯨꯟꯁꯤꯒ ꯌꯥꯝꯅ ꯃꯔꯨ ꯑꯣꯏꯕ ꯋꯥꯐꯝ ꯑꯃꯅꯤ꯫ ꯍꯥꯏꯕꯗꯤ ꯄꯤꯛꯂꯤꯕ ꯏꯆꯥ ꯑꯅꯤ, ꯏꯄꯨꯔꯣꯏꯕ ꯁꯦꯟꯅ ꯈꯥꯏꯅꯗꯕ, ꯄꯨꯖꯥꯅ ꯅꯨꯡꯉꯥꯏ ꯌꯥꯏꯐꯅ ꯏꯅꯦꯝ ꯏꯀꯨꯒꯤ ꯁꯦꯕꯥ ꯇꯧꯗꯨꯅ ꯏꯄꯨꯔꯣꯏꯕ ꯑꯃꯗꯤ ꯏꯆꯥꯁꯤꯡꯒ ꯅꯨꯡꯉꯥꯏꯅ ꯂꯩꯕꯗꯨ ꯅꯠꯇ꯭ꯔꯅꯤ? ꯆꯥꯕ ꯊꯛꯄ ꯍꯥꯏꯕꯗꯨꯗꯤ ꯇꯥꯜꯂꯒ ꯁꯨꯔꯒ ꯅꯣꯝꯃꯒ ꯐꯪꯕ ꯉꯥꯛꯇꯅꯤ꯫ ꯑꯗꯨꯕꯨ ꯀꯔꯤꯒꯨꯝꯕ ꯋꯥꯐꯝ ꯈꯔꯗꯤ ꯑꯩꯈꯣꯏꯅ ꯈꯪꯕ ꯌꯥꯗꯕ ꯃꯑꯣꯡꯗ ꯂꯣꯠꯁꯤꯟꯕꯒꯨꯝꯕ꯫ ꯁꯥꯔ, ꯑꯗꯨꯒꯨꯝꯕ ꯀꯔꯤꯃꯠꯇ ꯂꯩꯖꯗꯦ, ꯁꯥꯔ꯫ ꯑꯩꯕꯨ ꯂꯥꯟꯅ ꯂꯧꯕꯤꯒꯅꯨ, ꯁꯥꯔ꯫ ꯐꯔꯦ, ꯐꯔꯦ꯫ ꯒꯥꯡꯃꯩ꯫ ꯁꯥꯔ꯫ ꯑꯩꯈꯣꯏ ꯆꯠꯅꯕ ꯇꯧꯁꯤ꯫ ꯑꯩꯈꯣꯏ ꯑꯝꯇ ꯆꯪꯖꯔꯒꯦ꯫ ꯑꯣ, ꯍꯜꯂꯣ, ꯗꯣꯛꯇꯔ, ꯆꯪꯖꯕꯤꯔꯣ, ꯆꯪꯖꯕꯤꯔꯣ꯫ ꯑꯣ, ꯏꯟꯁꯄꯦꯛꯇꯔꯁꯨ ꯂꯩꯕꯤꯔꯝꯃꯤ꯫ ꯁꯥꯔ, ꯑꯩꯈꯣꯏ ꯇꯉꯥꯏ ꯐꯗꯅ ꯄꯨꯖꯥꯒꯤ ꯁ꯭ꯇꯦꯠꯃꯦꯟ ꯑꯃꯠꯇ ꯂꯧꯒꯦꯅ ꯂꯥꯛꯆꯕꯅꯤ꯫ ꯋꯥꯔꯧꯕꯤꯕ ꯌꯥꯗꯦ, ꯏꯟꯁꯄꯦꯛꯇꯔ꯫ ꯑꯅꯥꯕꯁꯤ ꯍꯧꯖꯤꯛ ꯃꯁꯥ ꯂꯦꯡꯉꯝꯃꯤ, ꯑꯗꯨꯒ ꯑꯩꯈꯣꯏꯒꯤ ꯁꯤꯁꯇꯔꯅ ꯇꯝꯕꯅꯤ꯫ ꯑꯣ, ꯁꯣꯝꯗꯁꯨ ꯄꯨꯖꯥꯅ ꯑꯩꯈꯣꯏꯗ ꯇꯝꯃꯤ꯫ ꯁꯤꯁꯇꯔꯅ ꯄꯥꯎ ꯄꯤꯕ ꯆꯠꯈꯤ ꯍꯥꯏꯕꯗꯨꯗ ꯑꯩꯈꯣꯏꯁꯨ ꯈꯪꯅꯤꯡꯗꯅ ꯉꯥꯏꯖꯔꯝꯕꯅꯤ꯫ ꯑꯣ, ꯑꯩ ꯑꯝꯇ ꯌꯦꯡꯖꯒꯦ꯫ ꯁꯣꯔ ꯍꯣꯟꯕ, ꯃꯍꯥꯛꯀꯤ ꯍꯥꯔꯠꯕꯤꯠ ꯂꯣꯏꯅꯃꯛ ꯅꯣꯔꯃꯦꯜ ꯉꯥꯛꯇꯅꯤ꯫ ꯑꯦꯅꯤꯋꯦ, ꯍꯧꯖꯤꯛ ꯂꯦꯡꯕ ꯍꯧꯔꯛꯂꯝꯂꯕꯅꯤꯅ ꯁꯣꯏꯗꯅꯃꯛꯀꯤ ꯃꯍꯥꯛ ꯋꯥꯈꯜ ꯇꯥꯔꯛꯄꯁꯨ ꯌꯥꯏ꯫ ꯁꯨꯃꯥꯏꯅ ꯇꯧꯕꯁꯦ ꯇꯉꯥꯏ ꯐꯗꯅ ꯅꯣꯡꯃ ꯅꯤꯅꯤ ꯂꯩꯔꯒ ꯑꯗꯨꯃꯛ ꯋꯥꯈꯜ ꯇꯥꯔꯛꯄꯁꯨ ꯑꯗꯨꯝ ꯌꯥꯎꯏ꯫ ꯑꯐꯕ ꯂꯥꯏꯕꯛ ꯐꯕ ꯍꯥꯏꯕꯗꯨ ꯑꯣꯏꯅꯅꯕꯒꯤꯗꯃꯛꯇ ꯇꯥꯏꯕꯪ ꯃꯄꯨꯗ ꯑꯩꯈꯣꯏ ꯅꯤꯡꯃꯤꯟꯅꯔꯁꯤ꯫ ꯄꯨꯖꯥ, ꯅꯪꯅ ꯅꯍꯥꯟ ꯃꯈꯩ ꯃꯐꯝ ꯑꯁꯤꯗ ꯃꯤꯠꯂꯨ ꯄꯤꯔꯥꯡ ꯁꯤꯟꯊꯅ ꯀꯞꯄꯗꯣ, ꯅꯪꯒꯤ ꯋꯥꯀꯠ ꯏꯁꯣꯔꯅ ꯇꯥꯕꯤꯔꯦꯅ ꯈꯜꯂꯤ꯫ ꯁꯥꯔ, ꯃꯗꯨꯃꯛ ꯑꯩ ꯏꯁꯣꯔꯗꯁꯨ ꯑꯩꯅ ꯅꯤꯖꯕꯅꯤ꯫ ꯅꯪꯅ ꯂꯥꯟꯗꯕ, ꯅꯪꯅ ꯊꯃꯣꯏ ꯁꯦꯡꯕ, ꯑꯗꯨꯅ ꯅꯪꯒꯤ ꯅꯄꯨꯔꯣꯏꯕ ꯑꯃꯨꯛ ꯍꯟꯅ ꯁꯣꯏꯗꯅ ꯍꯜꯂꯛꯀꯗꯧꯔꯤꯕ꯫ ꯑꯃ ꯑꯣꯏꯔꯦ, ꯑꯃ ꯑꯣꯏꯔꯦ꯫ ꯁꯤꯗꯒꯤꯗꯤ ꯈꯔ ꯁꯦꯟꯅꯕꯤꯔꯣ꯫ ꯏꯟꯁꯄꯦꯛꯇꯔ, ꯍꯜꯂꯣ, ꯗꯣꯛꯇꯔ꯫ ꯑꯗꯨꯗꯤ ꯑꯩꯉꯣꯟꯗꯒꯤ ꯀꯔꯤ ꯀꯔꯤ ꯈꯪꯕꯤꯅꯤꯡꯕ ꯂꯩꯕꯤꯔꯤꯕꯒꯦ? ꯁꯥꯔ, ꯊꯣꯏꯗꯣꯛꯄ ꯀꯔꯤꯁꯨ ꯂꯩꯇ꯭ꯔꯦ꯫ ꯌꯥꯝ ꯅꯨꯡꯉꯥꯏꯖꯔꯦ, ꯁꯥꯔ꯫ ꯑꯣ, ꯑꯗꯨꯗꯤ ꯑꯩ ꯃꯊꯪ ꯄꯦꯁꯦꯟ ꯑꯃ ꯂꯩꯍꯧꯔꯤ꯫ ꯑꯃꯨꯛꯇ ꯆꯠꯆꯔꯨꯈꯤꯒꯦ꯫ ꯑꯣ, ꯐꯅꯤ, ꯐꯅꯤ꯫ ꯑꯁ, ꯀꯔꯤꯅꯣ, ꯁꯥꯔ? ꯗꯣꯛꯇꯔꯁꯨ ꯑꯃꯨꯛ ꯆꯠꯈ꯭ꯔꯦ ꯁꯥꯔ꯫ ꯀꯔꯤꯅꯣ ꯃꯈꯥ ꯇꯥꯕꯁꯦ ꯍꯧꯖꯤꯛ ꯀꯔꯤ ꯇꯧꯒꯅꯤ ꯁꯥꯔ? ꯍꯣꯁꯄꯤꯇꯥꯜꯒ ꯑꯃꯨꯛ ꯑꯣꯏꯔꯦ ꯀꯔꯤꯅꯣ? ꯃꯤ ꯁꯤꯈꯤ ꯅꯥꯈꯤꯕꯁꯤꯡ ꯑꯗꯨꯅ ꯑꯃꯨꯛ ꯀꯔꯤꯅꯣ ꯍꯣꯔꯦꯟ ꯑꯍꯤꯡ ꯑꯃꯨꯛ ꯇꯝꯅꯔꯛꯇꯅ꯫ ꯁꯥꯔ, ꯃꯐꯝ ꯑꯁꯤꯗ ꯑꯩꯈꯣꯏ ꯂꯩꯕꯁꯦ ꯁꯥꯔ, ꯋꯥꯈꯜ ꯑꯃ ꯏꯇꯧ ꯇꯧꯏꯗ꯫ ꯒꯥꯡꯃꯩ, ꯅꯪꯒꯤꯗꯣ ꯑꯃꯨꯛ ꯍꯧꯔꯕ꯭ꯔꯥ? ꯁꯥꯔ, ꯑꯩꯅ ꯁꯨꯝ ꯈꯟꯖꯕꯒꯤ ꯋꯥꯅꯤꯗ ꯁꯥꯔ꯫ ꯍꯣꯁꯄꯤꯇꯥꯜꯒ ꯑꯣꯏꯕꯗꯨꯗ ꯀꯔꯤꯅꯣ ꯃꯣꯏꯒꯤ ꯐꯃꯨꯡ ꯒꯦꯒꯥ ꯒꯦꯒꯥꯒ ꯇꯧꯕ ꯀꯔꯤꯅꯣ? ꯃꯣꯏꯒꯤ ꯍꯨꯏꯜ ꯆꯤꯌꯥꯔꯒ ꯂꯩꯕꯗꯨ ꯅꯨꯃꯤꯗꯥꯡꯗ ꯀꯣꯏꯆꯦꯟ ꯆꯦꯟꯕꯒ ꯇꯧꯕꯗꯨ ꯁꯥꯔ꯫ ꯑꯁ, ꯍꯣꯁꯄꯤꯇꯥꯜꯅꯤꯅ ꯑꯃꯨꯛ ꯇꯧꯔꯛꯀꯗ꯭ꯔꯥ ꯁꯤꯅꯤꯗ꯫ ꯀꯔꯤꯅꯣ ꯃꯐꯝ ꯑꯁꯤꯗ ꯌꯥꯝꯅ ꯅꯤꯡꯉꯝꯗꯅ ꯁꯤꯈꯤ ꯅꯥꯈꯤꯕꯁꯤꯡ, ꯁꯤꯅꯤꯡꯗ ꯁꯤꯅꯤꯡꯗꯅ ꯁꯤꯈꯤꯕꯒꯨꯝꯕ, ꯑꯁ, ꯀꯔꯤ ꯍꯥꯏꯗꯣꯏꯅꯣ ꯈꯪꯗꯦꯗ꯫ ꯍꯤꯡꯗꯤ ꯍꯤꯡꯅꯤꯡꯕ, ꯑꯗꯨꯒ ꯅꯍꯥꯗꯤ ꯑꯣꯏꯕ, ꯃꯈꯣꯏꯒꯨꯝꯕꯅ ꯁꯤꯈꯤ ꯅꯥꯈꯤꯕꯁꯤꯡ ꯑꯗꯨ ꯃꯈꯣꯏꯒꯤ ꯊꯋꯥꯏ ꯃꯤꯔꯦꯟꯅꯒꯁꯨ, ꯁꯥꯔ, ꯍꯣꯁꯄꯤꯇꯥꯜꯗꯒ ꯂꯣꯏꯅ ꯇꯝꯅꯗꯅ ꯂꯩꯒ ꯍꯥꯏꯅꯕꯗꯨꯗ, ꯁꯥꯔ꯫ ꯒꯥꯡꯃꯩ, ꯑꯗꯨꯒꯨꯝꯕ ꯀꯔꯤꯝꯇ ꯂꯩꯇꯦ꯫ ꯀꯩꯅꯣ ꯅꯪ ꯇꯟꯖꯥꯁꯤꯗ ꯍꯥꯏꯔꯤꯁꯤꯕꯣ? ꯑꯁ, ꯁꯥꯔ, ꯁꯨꯝ ꯑꯩꯅ ꯁꯨꯝ ꯈꯟꯖꯕꯒꯤ ꯋꯥꯅꯤ, ꯁꯥꯔ꯫ ꯁꯦꯡꯕ ꯁꯦꯡꯗꯕ ꯍꯥꯏꯕꯗꯨꯗꯤ ꯃꯌꯥꯝꯅ ꯑꯗꯨꯝ ꯈꯜꯂꯒ ꯌꯥꯕ ꯅꯠꯇ꯭ꯔꯣ, ꯁꯥꯔ? ꯁꯥꯔ, ꯁꯥꯔ, ꯀꯩꯗꯧꯔꯦ, ꯁꯟꯇꯣꯁ? ꯁꯥꯔ, ꯁꯤꯒꯤ ꯔꯤꯄꯣꯔꯠꯁꯦ ꯑꯝꯇ ꯌꯦꯡꯕꯤꯌꯨ꯫ ꯀꯗꯥꯏ? ꯁꯥꯔ, ꯁꯤꯗ ꯂꯩꯔꯦ, ꯁꯥꯔ꯫ Call details record. ꯁꯤꯗꯤ ꯔꯥꯖꯦꯁꯀꯤ꯫ ꯃꯥꯅꯤ, ꯁꯥꯔ꯫ ꯁꯥꯔ, ꯔꯥꯖꯦꯁꯀꯤ ꯃꯥꯒꯤ ꯀꯣꯜꯁꯦ, ꯁꯥꯔ, ꯃꯍꯥꯛ ꯃꯐꯝ ꯑꯗꯨꯗꯒꯤ ꯃꯥꯒꯤ ꯌꯨꯝꯗ ꯇꯧꯔꯛꯄ꯫ ꯑꯗꯨꯒ ꯃꯔꯨꯞ ꯃꯄꯥꯡ ꯑꯃꯅꯤ, ꯃꯤꯅꯤꯠ 1 2, ꯈ꯭ꯋꯥꯏ ꯁꯥꯡꯕꯁꯦ, ꯁꯥꯔ, ꯃꯤꯅꯤꯠ 7, ꯃꯁꯤꯅ ꯑꯣꯏꯔ ꯃꯥꯜꯂꯦ, ꯁꯥꯔ꯫ ꯊꯕꯛ ꯁꯨꯕ ꯃꯤꯅꯤ꯫ ꯁꯤꯟꯃꯤ ꯑꯃꯅ ꯀꯌꯥꯃꯨꯛ ꯌꯥꯝꯅ ꯋꯥꯅ ꯍꯣꯠꯅꯒꯦ ꯍꯥꯏꯕꯗꯨ ꯃꯥꯒꯤ ꯀꯣꯜ ꯗꯤꯇꯦꯜꯁ ꯔꯦꯀꯣꯔꯗꯁꯤꯅ ꯇꯥꯛꯏ꯫ ꯁꯥꯔ, ꯁꯤ ꯑꯃꯇ ꯌꯦꯡꯕꯤꯌꯨ꯫ ꯀꯩꯅꯣ ꯁꯤꯅ? ꯁꯥꯔ, ꯁꯤꯅ, ꯁꯥꯔ, ꯃꯁꯤꯅ ꯏꯇꯩꯃ ꯄꯨꯖꯥꯒꯤ ꯃꯥꯒꯤ ꯀꯣꯜ ꯗꯤꯇꯦꯜꯁ ꯔꯦꯀꯣꯔꯗ꯫ ꯀꯔꯤ? ꯉꯁꯤ ꯉꯔꯥꯡꯒꯤ? ꯁꯥꯔ, ꯉꯁꯤ ꯉꯔꯥꯡꯒꯤꯅ ꯁꯤꯗ ꯂꯩꯔꯦ꯫ ꯁꯤꯗꯤ ꯀꯣꯜ ꯇꯧꯗꯦꯅ꯫ ꯃꯥꯒꯤ ꯀꯣꯜ ꯑꯃ ꯑꯅꯤ, ꯑꯗꯨꯒ ꯁꯤꯗꯤ ꯌꯥꯝ ꯀꯨꯏꯕꯁꯨ ꯅꯠꯇꯦ꯫ ꯑꯗꯨꯒ ꯁꯥꯔ, ꯁꯣꯝꯒꯤ ꯆꯦꯅꯥꯁꯤꯗ ꯑꯝꯇ ꯍꯥꯡꯗꯣꯛꯄꯤꯌꯨ, ꯁꯥꯔ꯫ ꯀꯔꯤꯅꯣ? ꯁꯥꯔ, ꯃꯥꯒꯤ ꯀꯔꯤꯃꯠꯇ ꯐꯪꯗꯕꯁꯦ, ꯁꯥꯔ, ꯈꯔ ꯍꯦꯟꯅ ꯊꯥꯁꯦ ꯃꯃꯥꯡ ꯆꯤꯡꯈꯠꯂꯒ ꯑꯩꯈꯣꯏꯅ ꯆꯤꯡꯊꯣꯛꯆꯕꯅꯤ, ꯁꯥꯔ꯫ ꯁꯥꯔ, ꯁꯤꯗ ꯑꯝꯇ ꯌꯦꯡꯕꯤꯌꯨ꯫ ꯀꯔꯤ? ꯁꯥꯔ, ꯁꯤꯗꯩꯗ ꯄꯨꯖꯥ, ꯃꯍꯥꯛꯁꯦ ꯃꯇꯝ ꯈꯔꯒꯤ ꯃꯃꯥꯡꯗ, ꯁꯥꯔ, ꯄꯨꯡ 1 ꯋꯥꯔꯤ ꯁꯥꯟꯅꯕ, ꯄꯨꯡ 2 ꯋꯥꯔꯤ ꯁꯥꯟꯅꯕ꯫ ꯑꯗꯨꯒ, ꯁꯥꯔ, ꯌꯦꯡꯕꯤꯌꯨ꯫ ꯁꯤꯒꯤ ꯀꯣꯜ ꯗꯤꯇꯦꯜꯁ ꯔꯦꯀꯣꯔꯗꯇ ꯐꯪꯉꯤ ꯃꯌꯥꯝꯁꯦ꯫ ꯅꯪꯅ ꯆꯦ ꯑꯁꯤ ꯀꯗꯥꯏꯗ ꯆꯤꯡꯊꯣꯛꯏꯅꯣ? ꯁꯥꯔ, ꯍꯣꯁꯄꯤꯇꯥꯜꯒꯤ ꯁꯤꯗ ꯆꯪꯉꯒ, ꯁꯥꯔ, ꯑꯩꯅ ꯌꯥꯝꯅ ꯈꯪꯅꯤꯡꯕꯗꯒꯤ ꯍꯣꯁꯄꯤꯇꯥꯜꯒꯤ ꯃꯃꯥꯡꯁꯤꯗ ꯁꯤꯗ ꯀꯝꯄ꯭ꯌꯨꯇꯔ ꯗꯨꯀꯥꯟ ꯑꯃ ꯂꯩꯔꯝꯃꯦ꯫ ꯃꯗꯨꯗꯒꯤ ꯑꯩꯅ ꯆꯤꯡꯊꯣꯛꯑꯒ, ꯑꯦꯅꯤꯋꯦ, ꯋꯦꯜ ꯗꯟ꯫ ꯑꯩꯅ ꯀꯣꯛꯁꯤ ꯉꯥꯎꯗꯨꯅ ꯂꯩꯔꯤꯉꯩꯗ ꯅꯪꯅ ꯀꯣꯜ ꯗꯤꯇꯦꯜꯁ ꯔꯦꯀꯣꯔꯗꯁꯤꯅ ꯑꯩꯉꯣꯟꯗ ꯑꯩꯒꯤ ꯋꯥꯈꯜ ꯆꯔꯥꯡꯅꯔꯨꯕ, ꯐꯨꯡꯕꯪꯅꯔꯨꯕꯁꯤ ꯃꯤꯀꯞ ꯊꯣꯛꯍꯜꯂꯦ꯫ ꯒꯨꯗ꯫ ꯁꯥꯔ, ꯑꯩꯈꯣꯏꯁꯨ ꯁꯥꯔꯗꯒꯤ ꯇꯝꯖꯔꯤꯕꯅꯤ꯫ ꯁꯥꯔꯅ ꯊꯤꯒꯠꯄꯒꯤ ꯃꯑꯣꯡ, ꯑꯗꯨꯒ ꯁꯥꯔ, ꯁꯥꯔꯅ ꯆꯤꯊꯍꯧꯕ ꯂꯩꯔꯒꯁꯨ ꯑꯩꯈꯣꯏꯒꯤ ꯑꯉꯝꯕ ꯊꯥꯛꯇ ꯁꯥꯔ ꯃꯇꯦꯡ ꯄꯥꯡꯁꯤꯟꯖꯔꯒ ꯁꯥꯔ, ꯁꯥꯔꯅ ꯊꯤꯒꯠꯂꯤꯕ ꯄꯨꯝꯅꯃꯛꯁꯤꯡ ꯑꯁꯤ ꯃꯔꯥꯜ ꯂꯩꯕꯁꯤꯡ ꯑꯁꯤꯕꯨ ꯐꯥꯗꯨꯅ ꯃꯈꯣꯏꯕꯨ ꯋꯥꯔꯛ ꯋꯥꯇꯦꯝꯅꯅꯕ, ꯃꯈꯣꯏꯕꯨ ꯆꯩꯔꯥꯛ ꯐꯪꯅꯅꯕꯒꯤꯗꯃꯛꯇ ꯁꯥꯔ꯫ ꯒꯨꯗ, ꯁꯟꯇꯣꯁ, ꯌꯥꯝꯅ ꯐꯩ꯫ ꯑꯗꯨꯒ ꯀꯥꯂꯨꯅ ꯑꯩꯈꯣꯏꯗ ꯍꯥꯏꯔꯛꯂꯤꯕ ꯋꯥꯐꯝ ꯑꯗꯨꯒ ꯀꯣꯜ ꯗꯤꯇꯦꯜꯁ ꯔꯦꯀꯣꯔꯗ ꯑꯁꯤꯒ ꯃꯥꯟꯅꯩ ꯁꯥꯔ꯫ ꯃꯗꯨꯗꯒꯤꯅꯤ ꯑꯩꯅ ꯆꯤꯡꯊꯣꯛꯆꯔꯤꯕꯁꯤ ꯁꯥꯔ꯫ ꯑꯗꯨꯗꯤ ꯍꯧꯖꯤꯛ ꯑꯩꯈꯣꯏ ꯀ꯭ꯂꯨ ꯑꯃ ꯐꯪꯂꯦ꯫ ꯃꯐꯝ ꯑꯗꯨꯗ ꯆꯠꯇꯨꯅ ꯑꯩꯈꯣꯏ ꯊꯤꯖꯤꯟꯕ ꯇꯥꯕ꯫ ꯒꯥꯡꯃꯩ꯫ ꯁꯥꯔ꯫ ꯆꯠꯅꯅꯕ ꯇꯧꯁꯤ꯫ ꯀꯔꯤꯅꯣ ꯁꯥꯔ? ꯑꯦꯗꯤꯗꯥꯁꯀꯤ ꯃꯐꯝ ꯂꯩꯔꯕ꯭ꯔꯥ ꯁꯥꯔ? ꯆꯠꯂꯣ, ꯑꯩꯅ ꯍꯥꯏꯔꯤꯕꯁꯤꯅꯤ꯫ ꯃꯐꯝ ꯑꯁꯤꯗ ꯑꯃꯨꯛ ꯌꯥꯡꯅ ꯂꯥꯛꯀꯗꯕꯅꯤ꯫ ꯐꯒꯅꯤ ꯁꯥꯔ꯫ ꯑꯁ, ꯅꯨꯡꯉꯥꯏꯖꯔꯦꯗ꯫ ꯀꯔꯤꯅꯣ, ꯀꯔꯤ ꯍꯥꯏꯒꯗꯕꯅꯣ ꯈꯪꯗꯦ꯫ ꯑꯦꯗꯤꯗꯥꯁꯀꯤ ꯃꯐꯝ ꯐꯪꯉꯦ ꯍꯥꯏꯔꯤꯅꯦ ꯀꯔꯤꯅꯣ꯫ ꯀꯔꯤꯅꯣ, ꯑꯦꯗꯤꯗꯥꯁ ꯇꯣꯡꯕ ꯅꯨꯄꯥꯗꯣ ꯃꯥꯒꯤ ꯈꯣꯡꯎꯞꯇꯨꯗꯤ ꯃꯨꯜꯂꯒ ꯀꯔꯤꯅꯣ? ꯑꯩ ꯃꯥꯒꯤ ꯈꯣꯡꯎꯞꯇꯨ ꯐꯖꯅ ꯑꯝꯇꯪ ꯅꯥꯀꯟꯗ ꯊꯝꯃꯒ ꯁꯦꯜꯐꯤ ꯇꯧꯒꯦꯀꯣ꯫ ꯒꯥꯡꯃꯩ, ꯊꯧꯔꯣꯅꯦ꯫ ꯐꯒꯅꯤ ꯁꯥꯔ꯫ ꯈꯔ ꯌꯥꯡꯅ ꯊꯧ꯫ ꯐꯒꯅꯤ ꯁꯥꯔ꯫ ꯑꯁ, ꯀꯗꯥꯏ ꯋꯥꯏꯗꯅꯣ ꯈꯪꯗꯦꯅꯦ, ꯑꯩꯈꯣꯏ ꯁꯥꯔꯅꯗꯤ ꯊꯧ ꯊꯧ ꯍꯥꯏꯔꯤꯅꯦ ꯀꯔꯤꯅꯣ꯫ ꯀꯔꯝꯕ ꯃꯐꯝꯗ ꯑꯣꯏꯒꯗꯕꯖꯥꯠꯅꯣ ꯈꯪꯗꯦꯗ꯫ ꯁꯟꯇꯣꯁ꯫ ꯁꯥꯔ꯫ ꯑꯦꯗ꯭ꯔꯦꯁ ꯈꯪꯉꯕ ꯅꯠꯇ꯭ꯔꯣ? ꯁꯥꯔ, ꯑꯩ ꯈꯪꯖꯔꯦ ꯁꯥꯔ꯫ ꯑꯗꯨꯗꯤ ꯃꯐꯝ? ꯁꯥꯔ, ꯑꯩꯈꯣꯏꯅ ꯏꯀꯨꯏ ꯀꯨꯏꯗ꯭ꯔꯤꯉꯩꯗ ꯆꯠꯈꯤꯕ ꯃꯐꯝ ꯑꯃꯅꯤ ꯁꯥꯔ꯫ ꯌꯥꯝꯅ ꯉꯛꯀꯅꯤ ꯁꯥꯔ꯫ ꯐꯔꯦ ꯑꯗꯨꯗꯤ, ꯒꯥꯡꯃꯩ, ꯊꯧꯖꯜꯂꯨ꯫ ꯐꯅꯤ ꯁꯥꯔ꯫ ꯀꯔꯤꯅꯣ ꯈꯪꯗꯦ, ꯅꯨꯄꯥꯗꯣ ꯃꯁꯛꯇꯤ ꯑꯃꯨꯛꯇꯪ ꯈꯪꯅꯤꯡꯈ꯭ꯔꯦꯗꯀꯣ꯫ ꯑꯦꯗꯤꯗꯥꯁꯀ ꯇꯣꯡꯗꯅ ꯃꯥꯅ ꯀꯔꯤꯅꯣ ꯌꯥꯝꯅ ꯂꯦꯝꯅ, ꯑꯁ, ꯏꯪꯂꯤꯁ ꯐꯤꯂꯝꯒꯤ ꯌꯥꯝꯅ ꯂꯨꯕ ꯀꯔꯤꯅꯣ, ꯑꯁ, ꯌꯥꯝꯅ ꯗꯤꯇꯦꯛꯇꯤꯞꯀꯤ ꯑꯣꯏꯕ ꯐꯤꯂꯝꯗꯣ ꯑꯗꯨꯒꯤ ꯇꯥꯏꯞꯇꯨꯅꯤꯅꯦ ꯃꯥꯅ ꯇꯧꯔꯤꯁꯦ꯫ ꯈꯪꯒꯅꯤꯀꯣ ꯁꯤꯗꯒꯤꯗꯤ꯫ ꯅꯪ ꯈꯪꯉꯗꯤ ꯑꯩꯅ ꯍꯥꯏꯔꯤꯁꯤꯅꯤꯀꯣ, ꯑꯩꯅ ꯅꯪ ꯑꯦꯗꯤꯗꯥꯁꯇ ꯁꯣꯏꯗꯅ ꯅꯪꯒꯤ ꯑꯦꯗꯤꯗꯥꯁꯀ ꯑꯩꯒ ꯁꯦꯜꯐꯤ ꯇꯧꯒꯅꯤ ꯍꯥꯏꯔꯤꯁꯤꯅꯤ꯫ ꯅꯪ ꯈꯪꯒꯅꯤ ꯅꯪ꯫ ꯊꯧꯖꯜꯂꯣ, ꯊꯧꯖꯜꯂꯣ ꯒꯥꯡꯃꯩ꯫ ꯁꯥꯔ, ꯌꯧꯔꯅꯤ ꯁꯥꯔ, ꯉꯥꯏꯍꯥꯛ ꯂꯩꯔꯗꯤ ꯌꯧꯔꯅꯤ꯫ ꯑꯗꯨꯕꯨ ꯑꯩꯅ ꯊꯧꯔꯤꯁꯤ ꯀꯗꯥꯏꯗꯅꯣ ꯍꯥꯏꯕꯗꯤ ꯈꯪꯗꯦ꯫ ꯁꯟꯇꯣꯁꯅ ꯃꯐꯝ ꯇꯥꯛꯂꯛꯀꯅꯤꯅꯦ꯫ ꯀꯔꯤꯝꯇ ꯋꯥꯔꯨꯅꯨꯅꯦ꯫ ꯐꯒꯅꯤ ꯁꯥꯔ꯫ ꯀꯔꯤꯅꯣ, ꯑꯩꯅ ꯈꯪꯖꯅꯤꯡꯕꯒꯤ ꯋꯥꯅꯤꯗ꯫ ꯑꯁ, ꯃꯥꯅ ꯅꯍꯥꯟꯗꯒꯤ ꯑꯩꯈꯣꯏꯕꯨ ꯀꯣꯏꯋꯥ ꯋꯥꯍꯜꯂꯒ, ꯑꯁ, ꯑꯦꯗꯤꯗꯥꯁ ꯇꯣꯡꯉꯒ ꯀꯔꯤꯅꯣ, ꯃꯈꯨꯠꯇ ꯊꯥꯡ ꯄꯥꯏꯔꯒ ꯃꯤ ꯍꯥꯠꯄ ꯆꯠꯂꯤꯅꯤꯅꯦ꯫ ꯑꯁ, ꯍꯧꯖꯤꯛꯀꯤ ꯃꯇꯝꯒꯤ ꯑꯐꯥꯎꯕ ꯃꯤ ꯍꯥꯏꯕ ꯇꯥꯔꯦꯅꯦ꯫ ꯃꯈꯣꯏ ꯑꯗꯨꯗꯤ ꯀꯔꯤꯅꯣ, ꯂꯥꯟꯗ ꯊꯥꯖꯤꯟꯒꯗꯕꯅꯤꯅ꯫ ꯃꯤ ꯌꯥꯝꯅ ꯍꯥꯠꯅꯤꯡꯉꯗꯤ ꯂꯥꯟꯗ ꯊꯥꯖꯤꯟꯒꯗꯕ ꯅꯠꯇ꯭ꯔꯣ? ꯑꯩꯅ ꯅꯍꯥꯟꯗꯒꯤ ꯍꯥꯏꯔꯦ, ꯕꯨꯠ ꯁꯥꯟꯅꯕ ꯍꯩꯕ ꯃꯤꯁꯤꯡꯁꯨ ꯂꯥꯟꯗ ꯊꯥꯖꯤꯜꯂꯒ ꯀꯔꯤꯅꯣ, ꯌꯦꯛꯅꯕ ꯃꯤꯁꯤꯡꯗꯣ ꯕꯨꯠꯇꯨ ꯊꯥꯖꯤꯜꯂꯗꯤ ꯐꯤꯡ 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 ꯆꯣꯡꯕ ꯌꯥꯏꯗꯅ꯫ ꯀꯔꯤꯅꯣ, ꯍꯤꯡꯆꯥꯕꯤ ꯆꯪꯕ ꯍꯥꯏꯕ꯭ꯔꯥ ꯀꯔꯤꯅꯣ? ꯃꯤ ꯆꯥꯕ ꯊꯛꯄꯗꯒ ꯁꯨꯃꯥꯏꯅ ꯆꯤꯡꯊꯦꯛꯄꯤ ꯈꯣꯠꯄꯤ ꯇꯧꯕꯗꯣ꯫ "ꯑꯩ ꯑꯥꯗꯒꯤ ꯉꯥꯅꯨꯗꯣ ꯆꯥꯅꯤꯡꯉꯦ꯫ ꯃꯃꯥꯏ ꯑꯋꯥꯡ ꯑꯣꯟꯕ ꯉꯥꯅꯨꯗꯣ ꯆꯥꯅꯤꯡꯉꯦ, ꯉꯥꯅꯨ ꯀꯪꯉꯥ ꯊꯣꯡꯕꯤꯌꯣ"ꯒ ꯍꯥꯏꯕꯗꯣ꯫ ꯑꯗꯨꯒꯨꯝꯕ ꯍꯤꯡꯆꯥꯕꯤ ꯍꯩꯕ ꯃꯤꯁꯤꯡꯗꯣ ꯁꯨꯃꯥꯏꯅ ꯂꯥꯟ ꯇꯧꯔꯤꯉꯩꯁꯤꯗ ꯌꯦꯛꯅꯕꯗ ꯀꯔꯤꯅꯣ ꯂꯣꯏꯅ ꯀꯥꯝꯖꯜꯂꯒ ꯍꯤꯡꯆꯥꯕꯤ ꯆꯪꯍꯟꯕ ꯌꯥꯗꯕ ꯖꯥꯠꯂ ꯈꯪꯗꯦ꯫ ꯚꯨꯠ ꯁꯥꯟꯅꯕ ꯃꯤꯁꯤꯡꯗꯨꯅ ꯀꯔꯥꯏ ꯀꯔꯥꯏ ꯆꯠꯈ꯭ꯔꯕꯅꯣ ꯈꯪꯗꯦ꯫ ꯌꯦꯛꯅꯕꯁꯤꯡꯗꯣ ꯚꯨꯠ ꯁꯥꯟꯅꯔꯗꯤ, ꯂꯣꯏꯅ ꯚꯨꯠ ꯆꯪꯉꯗꯤ ꯂꯥꯟꯗ ꯅꯨꯡꯉꯥꯏꯒꯗꯕꯅꯤꯅꯦ꯫ ꯒꯥꯡꯃꯩ, ꯊꯧꯖꯜꯂꯨꯅꯦ꯫ ꯐꯅꯤ, ꯁꯥꯔ꯫ ꯁꯣꯝ ꯃꯤꯀꯞ ꯊꯣꯛꯂ ꯃꯥꯜꯂꯦ꯫ ꯁꯣꯝ ꯇꯥꯕꯤꯔꯦꯀꯣ? ꯍꯣꯏ꯫ ꯑꯩꯅ ꯂꯩꯔꯤꯁꯤꯕꯨ ꯀꯗꯥꯏꯋꯥꯏꯗ, ꯀꯔꯝꯕ ꯃꯐꯝꯗ? ꯁꯣꯝꯅ ꯂꯩꯕꯤꯔꯤꯕꯁꯦ ꯍꯣꯁꯄꯤꯇꯥꯜꯗꯅꯤ꯫ ꯅꯍꯥꯟ ꯃꯈꯩ ꯃꯐꯝ ꯑꯁꯤꯗ ICUꯗ ꯂꯩꯔꯛꯄꯅꯤ꯫ ꯉꯁꯤ ꯍꯥꯏꯐꯦꯠ ꯉꯁꯥꯏ ꯋꯥꯈꯜ ꯇꯥꯒꯦ ꯇꯧꯔꯝꯃꯦ ꯍꯥꯏꯕꯗꯒꯤ ꯑꯩꯈꯣꯏ ꯁꯦꯟꯅꯖꯗꯨꯅ ꯂꯩꯖꯔꯕꯅꯤ꯫ ꯁꯣꯝꯒꯤ ꯅꯨꯄꯤ ꯀꯧꯁꯤꯟꯖꯔꯛꯀꯦ꯫ ꯉꯥꯏꯍꯥꯛꯇꯪ ꯁꯤꯗ ꯂꯩꯕꯤꯔꯝꯃꯨ꯫ ꯏꯅꯝꯃ, ꯏꯅꯝꯃ, ꯁꯣꯝꯗ ꯑꯃꯨꯛꯇ ꯂꯦꯡꯁꯤꯜꯂꯛꯑꯣ꯫ ꯀꯩꯗꯧꯔꯒꯦ? ꯀꯩꯗꯧꯔꯒꯦ? ꯇꯥꯃꯣꯗꯣ ꯃꯤꯀꯞ ꯊꯣꯛꯎꯔꯦ꯫ ꯍꯥ? ꯀꯗꯥꯏꯅꯣ? ꯁꯣꯝꯗ ꯂꯩꯔꯦ, ꯁꯣꯝꯗ ꯂꯩꯔꯦ꯫ ꯇꯥꯃꯣ, ꯇꯥꯃꯣ꯫ ꯄꯨꯖꯥ, ꯑꯉꯥꯡꯈꯩꯗꯤ, ꯏꯃꯥꯈꯣꯏ, ꯄꯥꯕꯨꯡꯈꯣꯏꯗꯤ? ꯏꯃꯥꯈꯣꯏ, ꯄꯥꯕꯨꯡꯈꯣꯏ, ꯑꯉꯥꯡꯈꯩ ꯌꯨꯝꯗ ꯂꯣꯏꯅ ꯂꯩ꯫ ꯇꯥꯃꯣ, ꯉꯁꯤ ꯃꯤꯀꯞ ꯊꯣꯛꯂꯛꯄ ꯌꯥꯝ ꯅꯨꯡꯉꯥꯏꯔꯦ, ꯇꯥꯃꯣ꯫ ꯇꯥꯃꯣ, ꯀꯅꯥꯅꯅꯣ ꯇꯥꯃꯣꯗ ꯑꯁꯤꯒꯨꯝꯕ ꯐꯤꯕꯝꯗ ꯇꯧꯍꯜꯂꯤꯁꯤꯕꯨ, ꯇꯥꯃꯣ? ꯀꯅꯥꯅꯅꯣ? ꯑꯩ ꯋꯥꯐꯝꯁꯦ ꯄꯨꯂꯤꯁ ꯃꯐꯝ ꯑꯁꯤꯗ ꯀꯔꯤꯒꯨꯝꯕ ꯅꯈꯣꯏꯅ ꯀꯧꯔꯕꯗꯤ ꯑꯩ ꯄꯨꯂꯤꯁꯇ ꯍꯥꯏꯒꯦ, ꯅꯠꯇ꯭ꯔꯒ ꯑꯩ ꯐꯔꯀꯥꯟꯗ ꯄꯨꯂꯤꯁꯀꯤ ꯃꯅꯥꯛꯇ ꯆꯠꯂꯒ ꯍꯥꯏꯒꯦ꯫ ꯑꯗꯨ ꯅꯠꯇ꯭ꯔꯕꯗꯤ ꯑꯩꯅ ꯍꯥꯏꯕꯗ ꯅꯨꯡꯉꯥꯏꯔꯣꯏꯌꯦ, ꯄꯨꯖꯥ꯫ ꯀꯔꯤꯒꯤꯅꯣ, ꯇꯥꯃꯣ? ꯀꯅꯥꯅꯅꯣ ꯇꯥꯃꯣꯗ ꯑꯁꯨꯝꯅ ꯊꯣꯛꯍꯜꯂꯤꯕꯁꯤꯕꯨ? ꯀꯅꯥꯅꯅꯣ? ꯑꯃꯨꯛꯇ ꯍꯥꯏꯕꯤꯌꯨ꯫ ꯀꯅꯥꯅꯅꯣ? ꯑꯃꯨꯛꯇ ꯍꯥꯏꯕꯤꯌꯨ꯫ ꯑꯩꯅ ꯍꯥꯏꯔꯤꯕꯁꯤꯅꯦ, ꯄꯪꯒꯅꯨ, ꯄꯨꯖꯥ꯫ ꯑꯩ ꯀꯣꯟꯅ ꯍꯥꯏꯒꯦ꯫ ꯀꯔꯤ? ꯀꯣꯟꯅ ꯍꯥꯏꯒꯦ ꯍꯥꯏꯕ? ꯑꯗꯨ, ꯇꯥꯃꯣ, ꯇꯥꯃꯣꯅ ꯐꯔꯛꯄꯁꯦ ꯌꯥꯝꯅ ꯅꯨꯡꯉꯥꯏꯔꯦ, ꯇꯥꯃꯣ꯫ ꯑꯗꯨꯒ, ꯇꯥꯃꯣ, ꯅꯅꯥꯎꯕꯨ ꯀꯔꯤꯃꯠꯇ ꯊꯥꯖꯕꯤꯗꯕ꯭ꯔꯥ? ꯅꯅꯥꯎ ꯀꯔꯤꯒꯨꯝꯕ ꯑꯔꯥꯟꯕ ꯑꯃꯠꯇ ꯇꯧꯈꯤꯕ ꯂꯩꯇꯦꯀꯣ꯫ ꯅꯅꯥꯎꯕꯨ ꯂꯥꯟꯅ ꯂꯧꯕꯤꯒꯅꯨꯀꯣ꯫ ꯄꯨꯖꯥ, ꯑꯩꯅ ꯅꯪꯕꯨ ꯅꯨꯃꯤꯠ ꯑꯗꯨꯗꯒꯤ ꯉꯥꯛꯄꯤꯈ꯭ꯔꯕꯅꯤ꯫ ꯑꯩ ꯅꯉꯣꯟꯗ ꯀꯔꯤꯁꯨ ꯂꯥꯟꯅ ꯈꯟꯕ ꯂꯩꯇꯦ꯫ ꯑꯩ ꯌꯨꯝ ꯀꯥꯏꯕ ꯄꯥꯝꯗꯦ, ꯄꯨꯖꯥ꯫ ꯍꯧꯈꯤꯕ ꯊꯧꯗꯣꯛ ꯋꯥꯊꯣꯛ ꯑꯗꯨꯅ ꯑꯩ ꯅꯪꯕꯨ ꯃꯤꯔꯥꯏꯒꯦ ꯍꯥꯏꯅ ꯈꯟꯗꯦ꯫ ꯑꯩꯈꯣꯏꯒꯤ ꯄꯤꯛꯂꯤꯕ ꯏꯆꯥ, ꯏꯃꯥ ꯄꯥꯕꯨꯡ ꯂꯩꯔꯤꯕꯁꯤꯡ, ꯃꯈꯣꯏꯒꯤꯗꯃꯛ ꯑꯩꯅ ꯁꯨꯕ ꯅꯣꯝꯕ ꯀꯟꯅ ꯍꯣꯠꯅꯕꯒꯤꯅꯤ꯫ ꯑꯩꯕꯨ ꯂꯥꯟꯅ ꯂꯧꯒꯅꯨ꯫ ꯑꯩꯅ ꯅꯉꯣꯟꯗ ꯀꯔꯤꯒꯨꯝꯕ ꯂꯥꯟꯅ ꯈꯟꯕ ꯑꯃꯠꯇ ꯂꯩꯇꯦꯅꯦ, ꯄꯨꯖꯥ꯫ ꯌꯥꯝꯅ ꯅꯨꯡꯉꯥꯏꯔꯦ, ꯌꯥꯝꯅ ꯅꯨꯡꯉꯥꯏꯔꯦ, ꯇꯥꯃꯣ꯫ ꯑꯩꯅ ꯇꯥꯃꯣꯗ, ꯑꯩꯅ ꯑꯩꯒꯤ ꯅꯨꯄꯤ ꯑꯣꯏꯕꯒꯤ ꯙꯔꯃ ꯑꯩꯅ ꯃꯤꯅꯝꯈꯤꯕ ꯀꯔꯤꯁꯨ ꯂꯩꯇꯦ, ꯇꯥꯃꯣ꯫ ꯑꯩꯕꯨ ꯉꯥꯛꯄꯤꯌꯨꯀꯣ꯫ ꯑꯩꯅ ꯂꯥꯟꯈꯤꯕ ꯀꯔꯤꯁꯨ ꯂꯩꯇꯦ꯫ ꯀꯔꯤꯒꯤꯅꯣ ꯅꯪꯅ ꯋꯥꯐꯝ ꯑꯗꯨ ꯍꯟꯖꯤꯟ ꯍꯟꯖꯤꯟ ꯍꯥꯏꯔꯤꯕ ꯀꯔꯤꯒꯤꯅꯣ? ꯏꯃꯥꯈꯣꯏ ꯄꯥꯕꯨꯡꯈꯣꯏ ꯃꯐꯝ ꯑꯁꯤꯗ ꯂꯥꯛꯇꯕ꯭ꯔꯥ? ꯃꯈꯣꯏꯗꯤ ꯌꯨꯝꯗ ꯃꯁꯥ ꯁꯣꯟꯕꯅꯤꯅ ꯂꯩ꯫ ꯇꯥꯃꯣꯅ ꯃꯐꯝ ꯑꯁꯤꯗ ꯂꯩꯔꯤꯁꯦ ꯅꯨꯃꯤꯠ 7ꯅꯤ 8ꯅꯤ ꯁꯨꯔꯦ꯫ ꯇꯥꯃꯣ, ꯇꯥꯃꯣꯅ ꯋꯥꯈꯜ ꯇꯥꯔꯛꯄꯁꯤ ꯌꯥꯝꯅ ꯅꯨꯡꯉꯥꯏꯔꯦ꯫ ꯑꯩꯗꯤ ꯐꯥꯝꯗ ꯂꯩꯍꯧꯔꯤꯕ ꯄꯣꯠ ꯆꯩ, ꯑꯩꯒꯤ ꯃꯅꯥ ꯃꯁꯤꯡ ꯀꯝꯗꯧꯔꯝꯒꯅꯤ? ꯇꯥꯃꯣ, ꯑꯗꯨ ꯀꯣꯟꯅ ꯑꯩꯈꯣꯏ ꯃꯌꯥꯝ ꯄꯨꯂꯞ ꯍꯣꯠꯅꯔꯒ ꯂꯣꯏꯔꯦ, ꯇꯥꯃꯣ꯫ ꯂꯣꯏꯅ ꯃꯥꯡꯂꯅꯤ, ꯂꯣꯏꯅꯃꯛ꯫ ꯀꯥꯂꯨꯒꯤꯗꯤ ꯂꯣꯏꯅ ꯑꯐꯕ ꯑꯣꯏꯔꯝꯃꯅꯤ, ꯑꯗꯨꯕꯨ ꯑꯩꯒꯤꯗꯤ ꯌꯦꯡꯁꯤꯟꯕꯤꯅꯕ ꯌꯥꯎꯗꯕꯅꯤꯅ꯫ ꯅꯨꯃꯤꯠ 7ꯅꯤ 8ꯅꯤ꯫ ꯀꯔꯤ, ꯑꯩ ꯏꯁꯥꯗ ꯁꯣꯛꯂꯤꯕ ꯃꯌꯥꯝꯁꯤ, ꯈꯣꯡ ꯈꯨꯠꯁꯤꯕꯨ ꯂꯦꯡꯕ ꯉꯝꯈꯤꯗ꯭ꯔꯥ? ꯉꯥꯏꯈꯣ, ꯉꯥꯏꯈꯣ꯫ ꯀꯔꯤꯅꯣ ꯇꯥꯃꯣ, ꯑꯝꯇ ꯂꯦꯡꯕꯤꯈꯤꯅꯨ, ꯉꯥꯏꯈꯣ꯫ ꯁꯤ ꯀꯤꯔꯤꯕ ꯃꯌꯥꯝ, ꯌꯦꯠꯂꯤꯕ ꯃꯌꯥꯝ꯫ ꯆꯩꯅꯥ ꯐꯥꯎꯕ꯭ꯔꯥ ꯌꯦꯡꯕꯅꯦ꯫ ꯆꯩꯅꯥ ꯐꯥꯎꯔꯕꯗꯤ ꯈꯣꯡ ꯈꯨꯠ ꯀꯛꯂꯣꯏꯗꯧꯔꯤꯕꯅꯤ꯫ ꯆꯩꯅꯥ ꯐꯥꯎꯗ꯭ꯔꯕꯗꯤ ꯑꯐꯕ ꯑꯣꯏꯔꯣꯏꯗꯧꯔꯤꯕꯅꯤꯅꯦ꯫ ꯌꯥꯔꯦꯁꯦ ꯇꯥꯃꯣ, ꯉꯥꯏꯍꯥꯛꯇ ꯄꯣꯊꯥꯕꯤꯌꯨ꯫ ꯗꯣꯛꯇꯔꯁꯨ ꯁꯣꯏꯗꯅ ꯂꯥꯛꯑꯅꯤ꯫ ꯁꯤꯁꯇꯔꯗꯨꯅ ꯃꯤꯀꯞ ꯊꯣꯛꯂꯛꯑꯦ ꯍꯥꯏꯗꯨꯅ ꯄꯥꯎ ꯇꯝꯕ ꯆꯠꯈ꯭ꯔꯤꯕꯅꯤ꯫ ꯑꯗꯨꯕꯨ ꯏꯃꯥꯈꯣꯏ ꯄꯥꯕꯨꯡꯈꯣꯏꯗ ꯑꯩ ꯐꯔꯦ ꯍꯥꯏꯗꯨꯅ ꯇꯝꯃꯨ꯫ ꯏꯃꯥꯒ ꯄꯥꯕꯨꯡꯒꯗꯨ ꯌꯥꯝꯅ ꯋꯥꯔꯝꯒꯅꯤ꯫ ꯑꯩ ꯉꯥꯏꯍꯥꯛꯇꯪ, ꯑꯩ ꯁꯣꯝ ꯅꯥꯀꯟꯗ ꯑꯃꯨꯛꯇ ꯆꯦꯞꯈꯤ꯫ ꯃꯣꯏ ꯇꯥꯃꯣ, ꯁꯤ ꯁꯣꯝꯗ, ꯑꯩ ꯈꯨꯠꯁꯦ, ꯃꯣꯏ ꯇꯥꯃꯣꯁꯦ, ꯈꯨꯠꯁꯦ ꯁꯣꯝꯗ ꯊꯥꯡꯒꯠꯄꯤꯌꯨ, ꯁꯣꯝꯗ ꯊꯥꯡꯒꯠꯄꯤꯌꯨ꯫ ꯗꯣꯛꯇꯔ ꯂꯥꯛꯑꯅꯤ꯫ ꯗꯣꯛꯇꯔ ꯉꯥꯏꯍꯥꯛꯇꯪ ꯉꯥꯏꯕꯤꯔꯝꯃꯣ ꯍꯥꯏ꯫ ꯀꯗꯥꯏ, ꯈꯨꯠꯇꯣ ꯑꯩ ꯁꯦꯝꯖꯒꯦ꯫ ꯏꯅꯝꯃ, ꯑꯁꯤ ꯑꯩ ꯑꯝꯇ ꯁꯦꯝꯖꯒꯦꯁꯦ꯫ ꯌꯥꯔꯕ꯭ꯔꯥ ꯌꯦꯡꯕꯤꯌꯨ ꯇꯥꯃꯣ, ꯁꯤ ꯑꯝꯇ ꯌꯦꯡꯕꯤꯌꯨ꯫ ꯌꯥꯔꯦ, ꯌꯥꯔꯦ꯫ ꯇꯥꯃꯣ, ꯌꯥꯝ ꯀꯟꯅ ꯂꯦꯡꯕꯤꯒꯅꯨ꯫ ꯗꯣꯛꯇꯔ ꯂꯥꯛꯑꯒꯅꯦ, ꯀꯔꯤꯅꯣ ꯀꯔꯤꯅꯣ ꯍꯥꯏꯕꯗꯨ ꯈꯟꯅꯔꯁꯤ꯫ ꯍꯣꯏ꯫ ꯌꯦꯛꯅꯕ ꯂꯝꯕꯥ ꯄꯥꯕ ꯃꯇꯝꯗ ꯑꯩꯈꯣꯏꯒꯤ ꯌꯦꯛꯅꯕꯗꯨꯗ ꯑꯩꯈꯣꯏꯒꯤ ꯑꯁꯥꯎꯕ ꯎꯠꯄ ꯌꯥꯗꯦ꯫ ꯑꯩꯈꯣꯏꯅ ꯑꯁꯥꯎꯕ ꯎꯠꯂꯕꯗꯤ ꯑꯩꯈꯣꯏꯒꯤ ꯄꯥꯡꯒꯜ ꯃꯍꯥꯛꯅ ꯂꯧꯊꯣꯛꯈꯤꯒꯅꯤ꯫ ꯁꯥꯎꯔꯣꯏꯗꯕꯅꯤ꯫ ꯑꯁꯥꯎꯕ ꯍꯥꯏꯕꯁꯦ ꯂꯥꯟꯐꯝꯗ ꯁꯤꯖꯤꯟꯅꯕ ꯁꯨꯡꯌꯥ ꯌꯥꯗꯦ꯫ ꯁꯦ, ꯄꯥꯏꯌꯨ, ꯆꯥꯎꯕ, ꯅꯈꯨꯠꯇꯣ ꯄꯥꯏꯌꯨ꯫ ꯍꯣꯏ, ꯏꯌꯥꯝꯕ꯫ ꯁꯦ, ꯄꯥꯏꯌꯨ꯫ ꯁꯦ, ꯑꯩ ꯅꯈꯨꯠ ꯊꯥꯡꯒꯠꯂꯨ꯫ ꯊꯥꯡꯒꯠꯂꯨꯅꯦ꯫ ꯁꯦ, ꯄꯥꯛꯊꯣꯛ, ꯄꯥꯛꯊꯣꯛ꯫ ꯆꯣꯡ, ꯆꯣꯡ, ꯑꯣꯏꯗ ꯆꯣꯡꯉꯨ꯫ ꯁꯦ, ꯁꯣꯝꯗ, ꯁꯣꯝꯗ, ꯑꯣꯏꯗ꯫ ꯄꯥꯛꯊꯣꯛ, ꯄꯥꯛꯊꯣꯛ꯫ ꯍꯩ, ꯑꯗꯣ ꯑꯩꯅ ꯄꯥꯛꯊꯣꯛ ꯍꯥꯏꯗꯣ ꯄꯥꯛꯊꯔꯝꯗꯗꯤ ꯅꯪ ꯉꯛꯇꯣ ꯂꯣꯔꯦꯟꯗꯣ ꯀꯦꯜꯂꯣꯏꯗ꯭ꯔꯣ? ꯃꯁꯤꯗꯤ ꯏꯄꯪ ꯄꯪꯅꯗꯅ꯫ ꯏꯌꯥꯝꯕ, ꯉꯥꯛꯄꯤꯒꯅꯤ꯫ ꯑꯗꯨꯕꯨ ꯌꯥꯝꯅ ꯐꯒꯠꯂꯦ꯫ ꯅꯈꯣꯏ ꯑꯩꯅ ꯍꯥꯏꯔꯤꯕꯁꯦ ꯄꯔꯥꯁꯤ ꯀꯥꯎꯕ ꯌꯥꯗꯦ꯫ ꯉꯁꯤꯒꯤꯗꯤ ꯃꯇꯥꯡ ꯑꯁꯤꯗ ꯂꯣꯏꯁꯤꯟꯅꯅꯕ ꯇꯧꯁꯤ꯫ ꯑꯗꯨꯒ ꯍꯌꯦꯡ ꯄꯨꯡꯐꯝ ꯆꯥꯅ ꯂꯥꯛꯑꯣ꯫ ꯐꯅꯤ, ꯏꯌꯥꯝꯕ꯫ ꯀꯔꯤ? ꯄꯨꯂꯤꯁ ꯒꯥꯔꯤ ꯊꯧꯖꯤꯜꯂꯤꯁꯤ ꯀꯔꯤ? ꯀꯅꯥ? ꯀꯩꯗꯧ? ꯂꯥꯛꯑꯣ, ꯑꯉꯥꯡꯁꯥ, ꯆꯪꯁꯤ ꯂꯥꯛꯑꯣ꯫ ꯁꯥꯔ, ꯑꯥꯗ ꯀꯔꯤꯅꯣ ꯃꯣꯏ ꯊꯥꯡ ꯇꯝꯕꯒꯤ ꯃꯌꯥꯝ ꯂꯩꯕ ꯃꯥꯜꯂꯦ, ꯁꯥꯔ꯫ ꯉꯥꯏꯈꯣ꯫ ꯑꯉꯥꯡꯁꯤꯡ ꯑꯁꯤ ꯆꯠꯍꯟꯈ꯭ꯔꯒ ꯃꯥꯒ ꯋꯥꯔꯤ ꯁꯥꯟꯅꯁꯤ꯫ ꯁꯥꯔ, ꯀꯔꯤꯅꯣ ꯑꯉꯥꯡꯁꯤꯡꯁꯤꯁꯨ ꯂꯣꯏꯅ ꯊꯥꯡ ꯄꯥꯏꯕ꯭ꯔꯥ ꯀꯩꯅꯣꯝ ꯇꯧꯋꯦ, ꯁꯥꯔ꯫ ꯉꯥꯏꯈꯣ꯫ ꯁꯣꯝꯗ ꯑꯃꯨꯛꯀ ꯋꯥꯔꯤ ꯑꯃꯇ꯫ ꯑꯣ, ꯏꯟꯁꯄꯦꯛꯇꯔ, ꯇꯥꯛꯄꯤꯌꯨ꯫ ꯀꯔꯤ ꯋꯥꯐꯝ? ꯁꯣꯝꯒꯤ ꯃꯤꯡ ꯂꯨꯋꯥꯡ? ꯑꯧ, ꯃꯥꯅꯤ꯫ ꯑꯩꯒꯤ ꯃꯤꯡ ꯂꯨꯋꯥꯡ꯫ ꯑꯣ, ꯁꯣꯝꯒꯤ ꯃꯃꯥꯡ ꯊꯪꯕ ꯌꯨꯝꯗ ꯂꯩꯔꯤꯕꯁꯤ, ꯑꯣ, ꯃꯁꯤ ꯏꯌꯥꯝꯕ ꯁꯨꯔꯦꯁꯀꯤ ꯌꯨꯝꯅꯤ꯫ ꯑꯣ, ꯁꯨꯔꯦꯁꯇꯤ ꯍꯧꯖꯤꯛ ꯍꯧꯖꯤꯛ ꯍꯣꯁꯄꯤꯇꯥꯜꯗ ꯁꯣꯛꯇꯨꯅ ꯂꯩꯕꯗꯣ? ꯑꯣ, ꯃꯥꯅꯤ꯫ ꯃꯥ ꯁꯣꯛꯑꯦ ꯍꯥꯏꯕ꯭ꯔꯥ ꯀꯔꯤ ꯇꯧꯋꯦ ꯍꯥꯏꯕꯅꯣ, ꯍꯣꯁꯄꯤꯇꯥꯜꯗ ꯂꯩ ꯃꯥꯜꯂꯦ꯫ ꯑꯣ, ꯌꯨꯝꯊꯪꯅꯔꯤꯕꯁꯤ ꯀꯔꯤꯒꯨꯝꯕ ꯄꯥꯎ ꯑꯃꯠꯇ ꯐꯪꯕꯤꯗꯕ꯭ꯔꯣ? ꯉꯥꯛꯄꯤꯒꯅꯤ꯫ ꯑꯩꯗꯤ ꯏꯊꯧ ꯆꯤꯟꯖꯕꯅꯤꯅ ꯃꯗꯨꯒꯤ ꯄꯥꯎꯗꯣ ꯊꯣꯏꯗꯣꯛ ꯍꯦꯟꯗꯣꯛꯅ ꯐꯪꯕ ꯂꯩꯇꯦ꯫ ꯑꯗꯨꯒ ꯃꯈꯣꯏꯒ ꯑꯩꯈꯣꯏꯒꯗꯤ ꯁꯝꯕꯜ ꯋꯥꯡꯃ ꯋꯥꯡꯃꯅꯤ꯫ ꯁꯝꯕꯜ ꯋꯥꯡꯃ ꯋꯥꯡꯃ꯫ ꯀꯩꯔꯣꯜ ꯂꯩꯀꯥꯏꯅꯔꯤꯕ, ꯌꯨꯝꯊꯪꯅꯔꯤꯕꯁꯤꯗ ꯊꯣꯛꯄ ꯊꯧꯗꯣꯛ ꯋꯥꯊꯣꯛꯄꯨ ꯁꯣꯝꯅ ꯈꯪꯕꯤꯔꯝꯗꯦ ꯍꯥꯏꯔꯤꯕꯁꯤꯕꯨ ꯀꯔꯤ ꯃꯔꯝꯒꯤꯅꯣꯅꯦ? ꯐꯔꯁꯨ ꯐꯠꯇ꯭ꯔꯁꯨ ꯊꯥꯡꯒꯤ ꯑꯣꯖꯥ ꯑꯃ ꯑꯣꯏꯔꯒ ꯀꯩꯔꯣꯜ ꯂꯩꯀꯥꯏꯁꯤꯗ ꯊꯣꯛꯄ ꯊꯧꯗꯣꯛ ꯋꯥꯊꯣꯛꯁꯨ ꯀꯔꯤꯃꯠꯇ ꯈꯪꯕꯤꯗꯦ ꯍꯥꯏꯔꯤꯁꯤꯕꯨ? ꯊꯥꯡꯒꯤ ꯑꯣꯖꯥ ꯑꯣꯏꯔꯒ, ꯏꯟꯁꯄꯦꯛꯇꯔ, ꯑꯩꯅ ꯀꯩꯔꯣꯜ ꯂꯩꯀꯥꯏꯁꯤꯗ ꯀꯔꯤ ꯀꯔꯤ ꯊꯣꯛꯂꯤꯕꯒꯦ, ꯀꯗꯥꯏꯗ ꯃꯤꯁꯤ ꯃꯤꯅꯥ ꯊꯣꯛꯂꯤ, ꯅꯠꯇ꯭ꯔꯒ ꯀꯔꯤ ꯑꯋꯥ ꯑꯅꯥ ꯇꯥꯔꯤ ꯍꯥꯏꯗꯅ ꯑꯩꯅ ꯌꯨꯝꯊꯣꯡ ꯈꯨꯗꯤꯡ ꯆꯪꯉ ꯊꯤꯒꯗꯕꯗꯨꯗꯤ ꯑꯩꯗꯤ ꯅꯠꯇ꯭ꯔꯦ꯫ ꯑꯩꯗꯤ ꯃꯐꯝ ꯑꯁꯤꯗ ꯊꯥꯡ ꯇꯥ ꯇꯝꯕꯒꯤꯗꯃꯛ ꯃꯊꯧ ꯌꯥꯝꯅ ꯆꯤꯟꯖꯕ, ꯍꯥꯏꯕꯗꯤ ꯕꯦꯆ ꯀꯌꯥ ꯃꯔꯨꯝ ꯈꯥꯏꯗꯣꯛꯇꯅ ꯑꯩ ꯑꯉꯥꯡꯁꯤꯡꯕꯨ ꯇꯥꯛꯄꯤ ꯇꯝꯕꯤꯕ꯫ ꯃꯗꯨ ꯈꯛꯇ ꯅꯠꯇꯦ, ꯄꯤꯛꯂꯤꯕ ꯏꯟꯈꯠꯂꯛꯂꯤꯕ ꯑꯉꯥꯡ ꯀꯌꯥ ꯐꯥꯎꯕꯗ ꯁꯔꯤꯠ ꯁꯔꯥ, ꯑꯗꯨꯒ ꯏꯄꯥ ꯏꯄꯨꯅ ꯑꯩꯈꯣꯏꯒꯤꯗ ꯊꯝꯃꯝꯂꯤꯕ ꯀꯥꯡꯂꯣꯟꯁꯤꯡ ꯑꯁꯤꯕꯨ ꯑꯩꯈꯣꯏꯅ ꯅꯤꯡꯊꯤꯅ ꯁꯦꯝ ꯁꯥꯕꯤꯗꯨꯅ ꯂꯩꯕꯅ ꯃꯔꯝ ꯑꯣꯏꯗꯨꯅ ꯉꯁꯤꯗꯤ ꯌꯦꯛꯅꯕꯅ ꯑꯩꯈꯣꯏꯗ ꯃꯇꯝ ꯄꯨꯝꯅꯃꯛꯇ ꯑꯀꯤꯕ ꯑꯈꯪꯕ ꯂꯩꯇꯅ ꯑꯩꯈꯣꯏꯗ ꯁꯤꯡꯅꯔꯛꯂꯤꯕꯁꯦ ꯃꯁꯤꯅꯅꯤ꯫ ꯏꯄꯥ ꯏꯄꯨꯅ ꯊꯝꯂꯝꯕ ꯂꯤꯛꯂꯝꯁꯤꯡ ꯑꯁꯦ ꯑꯩꯈꯣꯏꯅ ꯆꯠꯂꯝꯂꯕ ꯑꯩꯈꯣꯏꯗꯤ ꯌꯦꯛꯅꯕ ꯀꯅꯥꯅꯁꯨ ꯉꯁꯤ ꯐꯥꯎꯕꯗꯤ ꯍꯦꯟꯖꯟꯕ ꯉꯝꯂꯣꯏꯗꯕ꯫ ꯑꯗꯨꯕꯨ ꯃꯁꯤ ꯄꯨꯝꯅꯃꯛꯁꯤꯡ ꯑꯁꯦ ꯉꯁꯤꯗꯤ ꯍꯧꯖꯤꯛ ꯍꯧꯒꯠꯂꯛꯂꯤꯕ ꯃꯤꯔꯣꯟꯒꯤ ꯃꯤꯑꯣꯏꯁꯤꯡ ꯑꯁꯤꯅ ꯋꯥꯈꯜ ꯊꯣꯛꯂꯛꯄꯗꯒꯤ ꯉꯁꯤꯗꯤ ꯇꯧꯗꯕ ꯌꯥꯗꯕ ꯊꯕꯛ ꯑꯃꯅꯤ ꯍꯥꯏꯗꯨꯅ ꯊꯥꯡ ꯇꯥꯕꯨ ꯁ꯭ꯀꯨꯜꯗ ꯍꯥꯞꯆꯜꯂꯦ, ꯃꯍꯩ ꯂꯣꯏꯁꯪꯁꯤꯡꯗ ꯍꯥꯞꯆꯜꯂꯦ꯫ ꯑꯆꯨꯝꯕꯅꯤ, ꯊꯥꯡ ꯇꯥ ꯃꯍꯩ ꯂꯣꯏꯁꯪꯗ ꯍꯥꯞꯆꯜꯂꯦ꯫ ꯑꯗꯨꯒ ꯏꯟꯈꯠꯂꯛꯂꯤꯕ ꯅꯍꯥ ꯀꯌꯥ ꯃꯔꯨꯝꯗ ꯇꯥꯛꯄꯤ ꯇꯝꯕꯤꯗꯅ ꯃꯁꯥ ꯃꯎ ꯇꯤꯟꯖꯪ ꯀꯥꯏꯖꯪꯗꯕ, ꯑꯗꯨꯒ ꯇꯨꯡꯒꯤ ꯑꯁꯦꯡꯕ ꯌꯨꯝꯕꯤ ꯑꯃ ꯑꯣꯏꯅꯅꯕ ꯍꯣꯠꯅꯔꯛꯂꯤꯕꯁꯤꯗꯤ ꯌꯥꯝꯅ ꯐꯕ ꯑꯃꯅꯤ꯫ ꯑꯗꯨꯕꯨ ꯍꯥꯏꯔꯤꯕꯁꯤꯅ ꯑꯔꯥꯟꯕ ꯂꯝꯕꯤ ꯑꯃꯗ ꯁꯤꯖꯤꯟꯅꯗꯨꯅ ꯃꯤꯒꯤ ꯄꯨꯟꯁꯤ ꯃꯥꯡꯅꯅꯕꯒꯤꯗꯃꯛ ꯍꯣꯠꯅꯔꯛꯂꯕꯗꯤ ꯃꯗꯨ ꯀ꯭ꯔꯤꯃꯤꯅꯦꯜ ꯑꯃꯅꯤ ꯍꯥꯏꯅ ꯑꯥꯏꯟꯒꯤ ꯊꯣꯡꯗꯗꯤ ꯂꯧꯗꯕ ꯉꯝꯂꯣꯏ꯫ ꯏꯟꯁꯄꯦꯛꯇꯔ, ꯋꯥꯐꯝ ꯑꯁꯤꯕꯨ ꯑꯩꯉꯣꯟꯗ ꯍꯥꯏꯕꯤꯔꯤꯕꯁꯤ ꯃꯥꯅꯤ꯫ ꯑꯩꯅ ꯍꯥꯏꯖꯔꯤꯕꯁꯤꯒꯤ ꯆꯞ ꯆꯥꯕ ꯃꯔꯝ ꯁꯣꯝ ꯁꯣꯏꯗꯅ ꯈꯪꯕꯤꯔꯝꯒꯅꯤ꯫ ꯑꯩ ꯀꯔꯤꯃꯠꯇ ꯂꯧꯁꯤꯟꯖꯕ ꯉꯝꯖꯗ꯭ꯔꯦ꯫ ꯅꯤꯡꯁꯤꯡꯕꯤꯌꯨ, ꯉꯁꯤꯗꯒꯤ ꯃꯇꯝ ꯈꯔꯒꯤ ꯃꯃꯥꯡꯗ ꯁꯨꯔꯦꯁꯀꯤ ꯅꯨꯄꯤ ꯄꯨꯖꯥ, ꯃꯍꯥꯛꯀ ꯐꯣꯟꯗ ꯋꯥꯔꯤ ꯆꯤꯛꯊꯅꯕ, ꯑꯗꯨꯒ ꯀꯔꯤ ꯀꯔꯤ ꯑꯔꯣꯟ ꯑꯊꯨꯞ꯫ ꯏꯟꯁꯄꯦꯛꯇꯔ, ꯋꯥꯒꯤ ꯋꯥ ꯆꯨꯝꯅ ꯉꯥꯡꯅꯁꯤ꯫ ꯃꯐꯝ ꯑꯁꯤꯗ ꯂꯥꯛꯂꯒ ꯍꯥꯏꯕꯤꯔꯤꯕ ꯋꯥꯐꯝꯁꯤ ꯐꯔꯁꯨ ꯐꯠꯇ꯭ꯔꯁꯨ ꯑꯩ ꯊꯥꯡꯒꯤ ꯑꯣꯖꯥ ꯑꯃꯅꯤ, ꯊꯥꯡꯒꯤ ꯑꯣꯖꯥ ꯑꯃꯅꯤ, ꯑꯩꯈꯣꯏꯅ ꯏꯀꯥꯏ ꯈꯨꯝꯅꯖꯩ꯫ ꯑꯗꯨꯕꯨ ꯏꯄꯥ ꯏꯄꯨꯅ ꯊꯝꯕꯤꯔꯝꯕ ꯑꯩꯈꯣꯏꯒꯤ ꯂꯤꯛꯂꯝ ꯀꯥꯡꯂꯝꯁꯤꯡ ꯑꯗ ꯍꯧꯒꯠꯂꯛꯂꯤꯕ ꯅꯍꯥꯁꯤꯡꯗ ꯇꯥꯛꯄꯤ ꯇꯝꯕꯤꯔꯨ ꯍꯥꯏꯗꯨꯅ ꯑꯗꯣꯝꯅ ꯆꯠꯂꯤꯕ ꯁꯥꯖꯠ ꯂꯤꯆꯠ ꯑꯗꯨꯅ ꯇꯣꯉꯥꯟꯕ ꯁꯥꯖꯠ ꯂꯤꯆꯠ ꯑꯃꯗ ꯆꯠꯄ ꯇꯥꯔꯕꯗꯤ ꯃꯗꯣ ꯑꯩꯈꯣꯏꯒꯤꯗ ꯅꯠꯇꯅ ꯂꯝꯗꯝ ꯑꯁꯤꯒꯤ ꯌꯦꯛꯅꯕꯅꯤ ꯍꯥꯏꯕꯒꯤ ꯂꯧꯔꯣꯏꯗꯕꯒꯤ ꯃꯔꯝ ꯀꯔꯤꯁꯨ ꯂꯩꯇꯦ꯫ ꯏꯟꯁꯄꯦꯛꯇꯔ, ꯄꯨꯝꯅꯃꯛ ꯃꯐꯝ ꯑꯁꯤꯗ ꯂꯥꯛꯂꯒ ꯑꯩꯉꯣꯟꯗ ꯁꯤꯔꯤꯕ ꯏꯔꯥꯡ, ꯑꯗꯨꯒ ꯀꯔꯤꯅꯣ ꯑꯩꯒꯤ ꯍꯦꯛ ꯌꯨꯝꯊꯪꯅꯔꯤꯕ ꯀꯅꯥꯒꯨꯝꯕ ꯑꯃꯒꯤ ꯅꯨꯄꯤꯕꯨ ꯑꯩꯒꯤ ꯃꯥꯡꯗ ꯄꯨꯁꯤꯜꯂꯛꯇꯨꯅ, ꯄꯛꯁꯤꯜꯂꯛꯇꯨꯅ ꯑꯩꯒꯤ ꯏꯖꯠ ꯁꯣꯛꯅꯅꯕ, ꯑꯩꯒꯤ ꯃꯤꯡꯆꯠ ꯊꯤꯅꯅꯕ, ꯑꯩꯒꯤ ꯃꯍꯩꯔꯣꯏꯁꯤꯡ ꯑꯁꯤꯒꯤ ꯃꯃꯥꯡꯃꯛꯇꯗ꯫ ꯂꯨꯋꯥꯡ, ꯃꯗꯨ ꯄꯨꯝꯅꯃꯛꯇꯤ ꯅꯍꯥꯛ ꯅꯁꯥꯅ ꯈꯟꯖꯔꯣ꯫ ꯅꯍꯥꯛꯄꯨ ꯊꯥꯡꯒꯤ ꯑꯣꯖꯥ ꯑꯃꯅꯤ ꯍꯥꯏꯗꯨꯅ ꯏꯀꯥꯏ ꯈꯨꯝꯅꯗꯨꯅ ꯍꯧꯖꯤꯛ ꯐꯥꯎꯕ ꯂꯩꯕꯒꯤ ꯋꯥꯅꯤ꯫ ꯅꯠꯇ꯭ꯔꯕꯗꯤ ꯃꯐꯝ ꯑꯁꯤꯗꯒꯤ ꯅꯉꯛꯁꯝ ꯄꯥꯏꯗꯨꯅ ꯁꯣꯔꯣ ꯁꯣꯔꯣ ꯆꯤꯡꯉꯒ ꯅꯍꯥꯛꯅ ꯇꯧꯈꯤꯕ ꯊꯕꯛ ꯑꯗꯨꯒꯤꯗꯃꯛ ꯅꯍꯥꯛꯄꯨ ꯑꯩꯈꯣꯏꯒꯤ ꯀꯁꯇꯗꯤꯗ ꯄꯨꯗꯨꯅ ꯅꯆꯤꯟ ꯆꯨꯝꯗ꯭ꯔꯤꯕ ꯐꯥꯎꯕꯗ ꯑꯩꯈꯣꯏꯅ ꯅꯍꯥꯛꯄꯨ ꯋꯥꯔꯛ ꯋꯥꯇꯦꯝꯂꯕ ꯌꯥꯕꯅꯤ꯫ ꯍꯥꯏꯌꯨ, ꯑꯩꯈꯣꯏꯅ ꯍꯪꯂꯤꯕꯁꯤꯗ ꯁꯦꯡꯅ ꯈꯨꯝꯃꯨ꯫ ꯁꯨꯔꯦꯁꯀꯤ ꯅꯨꯄꯤꯒ ꯅꯍꯥꯛꯀ ꯀꯔꯤ ꯑꯔꯣꯟꯕ ꯃꯔꯤ ꯂꯩꯅꯈꯤ? ꯑꯗꯨꯒ ꯊꯧꯗꯣꯛ ꯑꯗꯨ ꯅꯍꯥꯛꯅ ꯄꯥꯡꯊꯣꯛꯄ ꯅꯠꯇꯦ ꯍꯥꯏꯕꯒꯤ ꯆꯞ ꯆꯥꯕ ꯈꯨꯗꯝ꯫ ꯏꯟꯁꯄꯦꯛꯇꯔ, ꯑꯩꯉꯣꯟꯗ ꯃꯐꯝ ꯑꯁꯤꯗ ꯂꯥꯛꯇꯨꯅ ꯑꯩꯕꯨ ꯅꯝꯗꯨꯅ ꯏꯀꯥꯏꯕ ꯄꯤꯅꯕꯒꯤ ꯊꯕꯛ ꯇꯧꯕꯤꯒꯅꯨ꯫ ꯑꯩ ꯀꯅꯥꯒꯤ ꯃꯐꯝꯗ ꯂꯥꯟꯈꯤꯗꯦ꯫ ꯑꯗꯨꯒ ꯑꯩꯅ ꯍꯩꯔꯤꯕ ꯏꯍꯩ ꯑꯁꯤꯅ ꯉꯁꯤ ꯐꯥꯎꯕꯗ ꯀꯅꯥꯒꯨꯝꯕ ꯑꯃꯠꯇ ꯂꯥꯟꯅ ꯁꯤꯖꯤꯟꯅꯈꯤꯕ ꯂꯩꯇꯦ꯫ ꯑꯗꯨꯗꯤ ꯍꯥꯏꯌꯨꯗꯅ, ꯑꯩꯈꯣꯏꯅ ꯍꯪꯂꯤꯕ ꯋꯥꯍꯪ ꯑꯁꯤꯒꯤ ꯄꯥꯎꯈꯨꯝ ꯅꯍꯥꯛꯅ ꯆꯞ ꯆꯥꯅ ꯄꯤꯗ꯭ꯔꯤꯕ ꯃꯔꯝ ꯀꯔꯤꯒꯤꯅꯣ? ꯑꯗꯨꯗꯤ ꯑꯩꯅ ꯋꯥꯔꯤ ꯁꯥꯟꯅꯈꯤ ꯍꯥꯏꯕꯗꯤ? ꯋꯥꯔꯤ ꯁꯥꯟꯅꯈꯤ ꯍꯥꯏꯕꯗꯤ, ꯁꯤꯗ ꯌꯦꯡꯉꯨ, ꯀꯣꯜ ꯗꯤꯇꯦꯜꯁ ꯔꯦꯀꯣꯔꯗ꯫ ꯉꯁꯤꯗꯒꯤ ꯊꯥ 4-5ꯒꯤ ꯃꯃꯥꯡꯗ ꯅꯍꯥꯛꯅ ꯁꯥꯟꯅꯈꯤꯕꯒꯤ ꯗꯦꯠ, ꯇꯥꯔꯤꯛ, ꯁꯤꯗ ꯌꯥꯎꯔꯤꯕ ꯄꯨꯡ ꯂꯣꯏꯅ ꯌꯦꯡꯉꯨ꯫ ꯅꯍꯥꯛꯀꯤ ꯑꯦꯗ꯭ꯔꯦꯁ, ꯂꯣꯀꯦꯁꯟ, ꯀꯣꯜ ꯇꯧꯈꯤꯕ ꯃꯐꯝ, ꯀꯣꯜ ꯇꯧꯈꯤꯕ ꯇꯋꯥꯔ, ꯔꯤꯄꯣꯔꯠ ꯑꯁꯤꯗ ꯂꯣꯏꯅ ꯌꯥꯎꯔꯤꯕꯁꯤꯅꯤ꯫ ꯊꯥ 3-4ꯒꯤ ꯃꯇꯨꯡꯗ ꯊꯣꯛꯂꯤꯕ ꯊꯧꯗꯣꯛ ꯑꯁꯤ ꯅꯍꯥꯛ ꯅꯠꯇꯦ ꯍꯥꯏꯕꯒꯤ ꯃꯔꯝ꯫ ꯏꯌꯥꯝꯕ, ꯏꯌꯥꯝꯕ, ꯄꯨꯂꯤꯁꯁꯤꯡ ꯑꯁꯤ꯫ ꯍꯣꯏ, ꯑꯃꯨꯛꯇ ꯉꯥꯏꯈꯣ꯫ ꯇꯨꯃꯤꯟ ꯂꯩꯌꯨ, ꯑꯉꯥꯡꯁꯤꯡ꯫ ꯅꯈꯨꯠ ꯅꯈꯨꯠꯇ ꯄꯥꯏꯔꯤꯕ ꯊꯥꯡꯁꯤꯡꯗꯨ ꯃꯈꯥ ꯊꯝꯃꯨ꯫ ꯃꯈꯥꯗ ꯊꯝꯃꯣ! ꯏꯌꯥꯝꯕ, ꯑꯩꯈꯣꯏꯕꯨ ꯑꯗꯨꯃꯛ ꯌꯦꯡꯗꯨꯅ ꯂꯩꯔꯒꯗ꯭ꯔꯥ? ꯍꯣꯏ, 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 ꯍꯣꯏ꯫ ꯑꯔꯦꯝꯕꯗ ꯅꯊ꯭ꯋꯥꯏ ꯃꯥꯡꯗꯅ ꯇꯣꯛꯀꯅꯤ꯫ ꯑꯩꯈꯣꯏꯅ ꯍꯥꯏꯔꯤꯕꯁꯤ ꯅꯈꯣꯏ ꯅꯁꯥ ꯅꯁꯥꯅ ꯄꯥꯏꯔꯤꯕ ꯊꯥꯡ ꯑꯗꯨ ꯃꯈꯥ ꯊꯝꯃꯨ꯫ ꯑꯩꯈꯣꯏ ꯅꯈꯣꯏꯒꯤ ꯌꯦꯛꯅꯕ ꯅꯠꯇꯦ꯫ ꯌꯦꯛꯅꯕ ꯀꯅꯥꯅꯣ ꯈꯪꯗꯨꯅ ꯈꯨꯠ ꯊꯥꯒꯗꯕꯅꯤ꯫ ꯅꯈꯣꯏꯒꯤ ꯑꯣꯖꯥ ꯒꯨꯔꯨꯁꯤꯅ ꯇꯥꯛꯄꯤꯗ꯭ꯔꯣ? ꯊꯥꯡ ꯇꯝꯂꯕꯅꯤ ꯍꯥꯏꯗꯨꯅ, ꯅꯈꯣꯏꯒꯤ ꯑꯣꯖꯥꯗ ꯑꯩꯈꯣꯏꯅ ꯋꯥꯍꯪ ꯄꯥꯎꯍꯪꯂꯕꯅꯤ ꯍꯥꯏꯗꯨꯅ ꯊꯥꯡ ꯁꯠꯇꯨꯅ ꯑꯩꯈꯣꯏꯗ ꯊꯥꯡꯅ ꯌꯥꯟꯒꯦꯁꯤꯔꯣ? ꯑꯔꯦꯝꯕꯗ ꯅꯊ꯭ꯋꯥꯏ ꯃꯥꯡꯗꯨꯅ ꯇꯣꯛꯀꯅꯤ꯫ ꯃꯊꯣꯡ ꯃꯔꯝ ꯈꯪꯗꯅ, ꯑꯆꯨꯝ ꯑꯔꯥꯟ ꯈꯪꯗꯅ ꯊꯥꯡ ꯊꯥꯒꯦ ꯈꯟꯒꯅꯨ꯫ ꯀꯔꯝꯕ ꯃꯐꯝꯗ ꯊꯥꯡ ꯊꯥꯒꯅꯤ, ꯀꯔꯝꯕ ꯃꯐꯝꯗ ꯊꯥꯡ ꯁꯠꯀꯅꯤ ꯈꯪꯕ꯭ꯔꯥ? ꯃꯨꯟꯅ ꯇꯥꯎ꯫ ꯃꯐꯝ ꯑꯁꯤꯗ ꯅꯈꯣꯏꯕꯨ ꯇꯥꯛꯄꯤ ꯇꯝꯕꯤꯔꯤꯕ ꯅꯈꯣꯏꯒꯤ ꯒꯨꯔꯨ, ꯃꯍꯥꯛꯀꯤ ꯑꯔꯥꯟꯕ ꯀꯔꯤꯒꯨꯝꯕ ꯊꯧꯗꯣꯛ ꯋꯥꯊꯣꯛ ꯈꯔꯅ ꯑꯩꯈꯣꯏ ꯃꯐꯝꯁꯤꯗ ꯂꯥꯛꯄꯅꯤ꯫ ꯃꯍꯥꯛꯀꯤ ꯃꯆꯤꯟꯗꯒꯤ ꯑꯩꯈꯣꯏꯅ ꯑꯁꯦꯡꯕ ꯑꯆꯨꯝ ꯑꯗꯨ ꯅꯝꯗꯨꯅ ꯍꯥꯏꯍꯟꯒꯅꯤ꯫ ꯑꯗꯨꯒ ꯃꯁꯤꯃꯁꯨ ꯅꯈꯣꯏ ꯈꯪꯉꯨ, ꯀꯔꯤꯒꯨꯝꯕ ꯅꯈꯣꯏꯕꯨ ꯅꯍꯩ ꯇꯥꯛꯄꯤ ꯇꯝꯕꯤꯔꯤꯕ ꯒꯨꯔꯨ ꯑꯁꯤꯅ ꯃꯥꯅ ꯆꯨꯝꯂꯝꯕ ꯇꯥꯔꯕꯗꯤ, ꯅꯈꯣꯏꯒꯤ ꯅꯈꯨꯠꯇ ꯄꯥꯏꯔꯤꯕ ꯊꯥꯡ ꯑꯗꯨꯅ ꯑꯩꯈꯣꯏ ꯁꯤꯗ ꯂꯥꯛꯂꯤꯕ ꯄꯨꯂꯤꯁ ꯄꯥꯔꯁꯣꯅꯦꯜ ꯄꯨꯝꯅꯃꯛ ꯊꯥꯡꯅ ꯃꯀꯛ ꯃꯀꯛ ꯀꯛꯄꯗ ꯑꯩꯈꯣꯏ ꯌꯥꯔꯦ꯫ ꯑꯗꯨꯒ ꯃꯁꯤꯃꯗꯤ ꯈꯪꯉꯨ, ꯀꯔꯤꯒꯨꯝꯕ ꯅꯈꯣꯏꯒꯤ ꯒꯨꯔꯨ ꯑꯁꯤꯅ ꯂꯥꯜꯂꯝꯕ ꯇꯥꯔꯕꯗꯤ, ꯅꯈꯣꯏꯒꯤ ꯊꯥꯡ ꯑꯗꯨ ꯄꯥꯏꯔꯒ ꯑꯩꯈꯣꯏꯅ ꯑꯃꯨꯛ ꯅꯈꯣꯏꯗ ꯑꯣꯟꯁꯤꯟꯗꯨꯅ ꯃꯀꯛ ꯃꯀꯛ ꯀꯛꯄ ꯌꯥꯔꯕ꯭ꯔꯣ? ꯅꯈꯣꯏ ꯌꯥꯔꯕ꯭ꯔꯣ? ꯅꯈꯣꯏ ꯌꯥꯕ꯭ꯔꯥ? ꯏꯌꯥꯝꯕ, ꯏꯌꯥꯝꯕ꯫ ꯃꯤꯁꯇꯔ ꯂꯨꯋꯥꯡ, ꯅꯍꯥꯛꯀꯤ ꯂꯝ ꯍꯦꯜꯂꯕ ꯅꯍꯥꯛꯀꯤ ꯁꯥꯇ꯭ꯔꯁꯤꯡ ꯑꯁꯤꯅ ꯃꯈꯨꯠꯇ ꯊꯥꯡ ꯄꯥꯏꯗꯨꯅ ꯑꯩꯈꯣꯏꯗ ꯃꯨꯛꯂꯤꯕꯁꯤ ꯀꯔꯤꯁꯨ ꯀꯥꯟꯅꯔꯣꯏ꯫ ꯑꯩꯈꯣꯏꯅ ꯍꯥꯏꯔꯤꯕꯁꯤ, ꯅꯪꯒꯤ ꯃꯇꯝ ꯂꯣꯏꯔꯦ꯫ Your game is over. ꯅꯍꯥꯛꯀ ꯋꯥꯔꯤ ꯁꯥꯟꯅꯕ ꯄꯨꯝꯅꯃꯛ ꯑꯩꯈꯣꯏꯅ ꯂꯣꯏꯅ ꯈꯪꯂꯕꯅꯤ꯫ ꯑꯗꯨꯒ ꯃꯃꯥꯡꯗ ꯊꯣꯛꯈꯤꯕ ꯊꯧꯗꯣꯛ ꯋꯥꯊꯣꯛ ꯑꯗꯨꯒꯤ ꯃꯇꯥꯡꯗ ꯑꯩꯈꯣꯏꯗ ꯁꯦꯡꯅ ꯍꯥꯏꯌꯨ꯫ ꯃꯗꯨ ꯈꯛꯇ ꯅꯠꯇꯅ, ꯅꯍꯥꯛꯅ ꯀꯔꯤꯒꯤꯗꯃꯛ ꯁꯨꯔꯦꯁꯄꯨ ꯊꯥꯡꯅ ꯌꯥꯟꯕ? ꯀꯔꯤ ꯃꯔꯝꯒꯤꯗꯃꯛ ꯅꯍꯥꯛꯅ ꯃꯉꯣꯟꯗ ꯁꯤꯡꯅꯈꯤꯕ? ꯅꯍꯥꯛꯅ ꯇꯣꯡꯈꯤꯕ ꯑꯦꯗꯤꯗꯥꯁ, ꯃꯗꯨꯒꯤ ꯈꯣꯡꯒꯨꯜ ꯑꯩꯈꯣꯏꯅ ꯈꯪꯂꯤ꯫ ꯑꯗꯨꯒ ꯅꯍꯥꯛꯅꯁꯨ ꯈꯣꯡꯎꯞ ꯑꯗꯨ ꯑꯩꯈꯣꯏꯗ ꯁꯣꯏꯗꯅ ꯎꯠꯂꯛꯀꯅꯤ ꯍꯥꯏꯅ ꯈꯜꯂꯤ꯫ ꯃꯗꯨ ꯅꯠꯇ꯭ꯔꯒꯅ ꯑꯩꯈꯣꯏꯒꯤ ꯏꯟꯐꯣꯔꯃꯔꯗꯒꯤ ꯈꯣꯡꯎꯞ ꯂꯩꯈꯤꯕ ꯃꯐꯝ, ꯗꯨꯀꯥꯟ ꯄꯨꯝꯅꯃꯛ ꯑꯩꯈꯣꯏꯅ ꯄꯨꯊꯣꯛꯆꯕ ꯉꯝꯒꯅꯤ꯫ ꯁꯦꯡꯅ ꯍꯥꯏꯕꯤꯌꯨ, ꯀꯔꯤꯒꯤꯗꯃꯛꯇ ꯊꯕꯛ ꯑꯁꯤ ꯆꯠꯊꯈꯤꯕꯅꯣ? ꯑꯗꯨꯒ ꯀꯥꯂꯨꯒꯤ ꯃꯅꯥꯛꯇ ꯆꯪꯗꯨꯅ ꯏꯁꯥꯃꯛꯅ ꯑꯃꯨꯛ ꯀꯥꯂꯨꯕꯨ ꯍꯥꯠꯅꯅꯕ ꯍꯣꯠꯅꯔꯝꯕ ꯀꯔꯤ ꯃꯔꯝꯒꯤꯅꯣ? ꯄꯨꯝꯅꯃꯛꯁꯤꯡ ꯑꯁꯤ ꯑꯩꯈꯣꯏꯗ ꯑꯃꯠꯇ ꯆꯤꯠꯊꯗꯅ ꯍꯥꯏꯌꯨ꯫ ꯑꯗꯨꯒ ꯑꯉꯥꯡꯁꯤꯡ, ꯅꯈꯣꯏ ꯃꯨꯟꯅ ꯇꯥꯎ꯫ ꯅꯈꯣꯏꯒꯤ ꯒꯨꯔꯨꯅ ꯃꯆꯤꯟꯗꯒꯤ ꯍꯥꯏꯔꯛꯀꯗꯧꯔꯤꯕ ꯋꯥꯐꯝꯁꯤ ꯇꯥꯔꯒ ꯅꯈꯣꯏ ꯑꯩꯈꯣꯏꯗ ꯈꯨꯠ ꯊꯥꯕ ꯌꯥꯒꯅꯤ꯫ ꯑꯗꯨꯒ ꯀꯔꯤꯒꯨꯝꯕ ꯅꯈꯣꯏꯒꯤ ꯒꯨꯔꯨ ꯑꯁꯤꯅ ꯂꯥꯜꯂꯝꯕ ꯇꯥꯔꯒꯗꯤ, ꯅꯈꯣꯏ ꯀꯔꯤ ꯑꯣꯏꯒꯗꯒꯦ ꯍꯥꯏꯕꯗꯣ ꯃꯐꯝ ꯑꯁꯤꯗꯒꯤ ꯅꯈꯣꯏ ꯑꯃꯠꯇ ꯆꯠꯄ ꯌꯥꯔꯣꯏ, ꯑꯃꯠꯇ ꯆꯠꯄ ꯌꯥꯔꯣꯏ ꯍꯥꯏꯔꯤꯕꯁꯦ꯫ ꯍꯥꯏꯌꯨ, ꯃꯤꯁꯇꯔ ꯂꯨꯋꯥꯡ, ꯅꯍꯥꯛꯅ ꯆꯠꯊꯈꯤꯕ ꯊꯕꯛ ꯊꯧꯑꯣꯡꯁꯤꯡ ꯑꯗꯨ ꯑꯩꯈꯣꯏꯗ ꯑꯃꯃꯝꯇ ꯑꯣꯏꯅ ꯍꯥꯏꯌꯨ꯫ ꯅꯠꯇ꯭ꯔꯕꯗꯤ ꯑꯩꯈꯣꯏꯅ ꯑꯩꯈꯣꯏꯒꯤ ꯀꯁꯇꯗꯤꯗ ꯄꯨꯗꯨꯅ ꯃꯅꯤꯡ ꯃꯃꯥꯡ ꯑꯣꯟꯊꯣꯛꯇꯨꯅ ꯑꯆꯨꯝꯕ ꯍꯥꯏꯅꯅꯕꯒꯤꯗꯃꯛ ꯃꯗꯨꯒꯤ ꯊꯧꯅꯥꯗꯣ ꯑꯩꯈꯣꯏꯗ ꯂꯩ꯫ ꯍꯥꯏꯌꯨ, ꯍꯥꯏꯌꯨ, ꯍꯥꯏꯌꯨ! ꯏꯟꯁꯄꯦꯛꯇꯔ, ꯁꯨꯔꯦꯁ ꯑꯃꯗꯤ ꯑꯩ ꯂꯨꯅ ꯇꯤꯟꯅꯔꯛꯄ ꯏꯃꯥꯟꯅꯕꯅꯤ꯫ ꯃꯍꯥꯛꯁꯨ ꯍꯨꯏꯌꯦꯟ ꯂꯥꯂꯣꯡꯒꯤ ꯃꯍꯩꯔꯣꯏ ꯑꯃꯅꯤ꯫ ꯑꯩꯁꯨ ꯍꯨꯏꯌꯦꯟ ꯂꯥꯂꯣꯡꯒꯤ ꯃꯍꯩꯔꯣꯏ ꯑꯃꯅꯤ꯫ ꯑꯩꯈꯣꯏ ꯊꯥꯡ ꯇꯥ ꯇꯝꯃꯛꯇꯨꯅ ꯏꯄꯥꯅꯥꯠ ꯏꯄꯨꯅꯥꯠ ꯑꯩꯈꯣꯏꯒꯤ ꯆꯠꯅ ꯀꯥꯡꯂꯣꯟꯕꯨ ꯄꯥꯝꯖꯕ ꯃꯤꯑꯣꯏ ꯑꯃꯅꯤ꯫ ꯃꯍꯥꯛ ꯑꯩꯒ ꯂꯨꯅ ꯇꯤꯟꯅꯔꯛꯄ ꯑꯗꯨꯒ ꯀꯣꯏꯃꯤꯟꯅꯔꯛꯄ, ꯉꯥꯎꯃꯤꯟꯅꯔꯛꯄꯅꯤ꯫ ꯃꯍꯥꯛ ꯃꯇꯝ ꯈꯔ ꯂꯩꯔꯒ ꯃꯍꯥꯛ ꯃꯌꯨꯝ ꯄꯥꯜꯂꯛꯈꯤ꯫ ꯃꯌꯨꯝ ꯄꯥꯜꯂꯛꯂꯕ ꯃꯇꯨꯡꯗ ꯃꯍꯥꯛꯀꯤ ꯏꯃꯨꯡ ꯃꯅꯨꯡꯗ ꯑꯩꯈꯣꯏ ꯆꯪꯗꯨꯅ ꯑꯗꯨꯃꯛ ꯂꯣꯏꯅꯩ ꯇꯤꯟꯅꯩ꯫ ꯃꯗꯨꯗꯒꯤ ꯃꯍꯥꯛꯀꯤ ꯂꯣꯏꯅꯕꯤꯒ ꯑꯩꯒ ꯃꯔꯨꯞ ꯃꯄꯥꯡ ꯑꯣꯏꯅ ꯄꯥꯎ ꯐꯥꯎꯅꯗꯨꯅ ꯃꯦꯁꯦꯖ ꯊꯥꯅꯈꯤ, ꯐꯣꯟ ꯇꯧꯅꯈꯤ, ꯋꯥꯔꯤ ꯁꯥꯟꯅꯈꯤ꯫ ꯑꯗꯨꯕꯨ ꯃꯍꯥꯛꯅ ꯃꯍꯥꯛꯀꯤ ꯂꯣꯏꯅꯕꯤꯒ ꯑꯩꯒ ꯑꯔꯥꯟꯕ ꯂꯝꯕꯤꯗ ꯆꯠꯂꯦ ꯍꯥꯏꯗꯨꯅ ꯃꯍꯥꯛꯅ ꯈꯟꯈꯤ ꯑꯃꯗꯤ ꯅꯣꯡꯃ ꯈꯪꯍꯧꯗꯅ ꯑꯩꯒꯤ ꯏꯅꯥꯛꯇ ꯂꯥꯛꯇꯨꯅ ꯃꯍꯥꯛꯅ ꯑꯀꯟꯕ ꯋꯥꯍꯩ ꯁꯤꯖꯤꯟꯅꯗꯨꯅ ꯑꯩꯉꯣꯟꯗ, "ꯅꯠꯇꯦ, ꯀꯔꯤꯅꯣꯕ ꯅꯪ ꯇꯧꯔꯤꯁꯤꯕꯣ? ꯑꯩꯒꯤ ꯅꯨꯄꯤꯅꯤ ꯈꯪ ꯈꯪꯅ ꯅꯪꯅ, ꯅꯠꯇꯦ, ꯀꯔꯤꯅꯣ ꯍꯥꯏꯕꯅꯤꯗ ꯅꯪ ꯇꯧꯔꯤꯁꯦ?" "ꯅꯪꯅ ꯂꯥꯟꯅ ꯂꯧꯔꯦ ꯁꯨꯔꯦꯁ꯫ ꯑꯩ ꯀꯔꯤꯁꯨ ꯑꯔꯥꯟꯕ ꯇꯧꯈꯤꯕ ꯂꯩꯇꯦ꯫ ꯑꯩ ꯀꯔꯤꯁꯨ ꯑꯔꯥꯟꯕ ꯇꯧꯗꯦ ꯀꯩꯅꯣ꯫ ꯁꯤꯗꯩꯗ ꯄꯨꯡꯈꯥꯏ ꯑꯃ ꯍꯦꯟꯅ ꯋꯥꯔꯤ ꯁꯥꯟꯅꯔꯤꯕ ꯅꯠꯇꯦ, ꯁꯤ ꯊꯥꯅꯔꯤꯕ ꯃꯦꯁꯦꯖ ꯃꯌꯥꯝ꯫" "ꯃꯦꯁꯦꯖꯇꯣ ꯃꯨꯟꯅ ꯄꯥꯎ꯫ ꯃꯦꯁꯦꯖꯇꯣ ꯑꯀꯥꯏꯕ ꯀꯔꯤꯁꯨ ꯌꯥꯎꯗꯕꯅꯤ꯫" "ꯍꯣꯏꯅꯦ, ꯃꯦꯁꯦꯖ ꯑꯀꯥꯏꯕ ꯀꯔꯤꯁꯨ ꯌꯥꯎꯗꯦꯅꯦ꯫ ꯑꯗꯨꯕꯨ ꯅꯈꯣꯏꯅ ꯁꯤꯗꯩꯗ ꯆꯤꯛꯊꯅꯔꯤꯕ ꯋꯥꯔꯤꯁꯤꯗ ꯀꯔꯤꯅꯣ? ꯍꯥ? ꯀꯔꯤꯅꯣꯕ ꯁꯤꯗ ꯆꯤꯛꯊꯅꯔꯤꯁꯦ?" "ꯑꯗꯨꯗꯤ ꯅꯪꯅ ꯂꯥꯟꯅ ꯂꯧꯔꯦ꯫ ꯑꯩ ꯅꯪꯒꯤ ꯅꯃꯥꯟꯅꯕꯅꯤ꯫ ꯑꯗꯨꯒ ꯅꯪꯅ ꯂꯧꯔꯤꯕ ꯅꯨꯄꯤꯗꯨꯁꯨ ꯑꯩꯒ ꯌꯥꯎꯅ ꯃꯥꯕꯨ ꯎꯅꯕ, ꯅꯪꯅ ꯃꯥꯕꯨ ꯂꯧꯅꯕ ꯍꯣꯠꯅꯕꯗꯁꯨ ꯑꯩꯅ ꯃꯇꯦꯡ ꯄꯥꯡꯈꯤꯕꯅꯤ꯫ ꯅꯪ ꯌꯥꯎꯈꯤ ꯍꯥꯏꯗꯅ ꯑꯩꯒꯤ ꯂꯣꯏꯅꯕꯤꯁꯦ ꯅꯪ ꯑꯣꯏꯔꯒꯦ ꯁꯤꯔꯣ? ꯍꯥ? ꯑꯩꯒꯤ ꯂꯣꯏꯅꯕꯤꯁꯦ ꯅꯪꯒꯤꯁꯨ ꯁꯔꯨꯛ ꯌꯥꯎꯏ ꯁꯤꯔꯣ? ꯅꯠꯇꯦ, ꯃꯗꯨꯒꯤ ꯋꯥꯈꯜꯗꯨꯗꯤ ꯑꯔꯥꯟꯕꯅꯤ꯫ ꯅꯪꯒꯤ ꯋꯥꯍꯩꯗꯣ ꯃꯗꯨꯗꯤ ꯌꯥꯝ ꯍꯦꯟꯃꯜꯂꯦ꯫ ꯑꯩ ꯌꯥꯔꯦ, ꯉꯁꯤꯗꯒꯤ ꯅꯪꯒ ꯑꯩꯒ ꯃꯔꯨꯞ ꯑꯣꯏꯕ ꯂꯣꯏꯔꯦ꯫ ꯑꯗꯨꯒꯅꯦ, ꯅꯪꯁꯨ ꯑꯩꯈꯣꯏꯗ ꯆꯪꯉꯛꯀꯅꯨ꯫ ꯑꯗꯨꯒ ꯑꯩ ꯅꯪꯒꯤ ꯃꯔꯨꯞ ꯑꯃꯅꯤ ꯍꯥꯏꯕꯗꯨ ꯉꯁꯤꯗꯒꯤ ꯀꯥꯎꯔꯣ꯫ ꯑꯩꯁꯨ ꯅꯪꯁꯦ ꯑꯩꯒꯤ ꯃꯔꯨꯞ ꯑꯃꯅꯤ ꯍꯥꯏꯕ ꯑꯩ ꯀꯥꯎꯔꯦ꯫ ꯑꯗꯨꯒ ꯂꯨꯅ ꯇꯤꯟꯅꯔꯤꯕ ꯅꯃꯥꯟꯅꯕ ꯑꯃꯒꯤ ꯂꯣꯏꯅꯕꯤꯗ ꯃꯦꯁꯦꯖ ꯊꯥꯖꯟꯕ, ꯋꯥꯔꯤ ꯁꯥꯟꯅꯁꯟꯕ ꯅꯠꯇꯦ, ꯅꯈꯣꯏꯅ ꯆꯠꯊꯒꯦ ꯈꯜꯂꯤꯕ ꯊꯕꯛꯇꯨ ꯀꯔꯤꯅꯣ ꯍꯥꯏꯕꯅꯤꯗ꯫ ꯍꯥꯏꯌꯨꯅꯦ, ꯅꯪꯅ ꯄꯥꯝꯃꯤꯁꯤ ꯀꯔꯤꯅꯣ? ꯑꯩꯒꯤ ꯂꯣꯏꯅꯕꯤꯁꯤ ꯅꯪ ꯂꯧꯕ ꯉꯝꯒꯗ꯭ꯔꯣ? ꯍꯥ? ꯑꯩꯒꯤ ꯂꯣꯏꯅꯕꯤꯁꯤ ꯅꯪ ꯂꯧꯕ ꯉꯝꯒꯗ꯭ꯔꯕ? ꯅꯪꯅ ꯂꯥꯟꯅ ꯂꯧꯔꯦ꯫ ꯅꯪꯒꯤ ꯂꯣꯏꯅꯕꯤꯗ ꯍꯪꯉꯨ꯫ ꯉꯁꯤ ꯐꯥꯎꯕꯗ ꯅꯪꯒꯤ ꯂꯣꯏꯅꯕꯤꯗ ꯑꯩꯅ ꯑꯀꯥꯝꯄꯦꯠ ꯀꯔꯤꯒꯨꯝꯕ ꯋꯥ ꯑꯃꯠꯇ ꯍꯥꯏꯈꯤꯕ ꯂꯩꯇꯦ꯫ ꯅꯪꯅ ꯅꯕꯨꯛꯆꯦꯜ ꯄꯤꯛꯁꯟꯕꯒꯤ ꯋꯥꯅꯤ꯫ ꯑꯩ ꯄꯨꯛꯆꯦꯜ ꯄꯤꯛꯁꯟꯕꯒꯤ ꯋꯥ ꯅꯠꯇꯦꯅꯦ꯫ ꯁꯣꯏꯈ꯭ꯔꯕꯗꯤ ꯁꯣꯏꯔꯦ, ꯂꯥꯟꯈ꯭ꯔꯕꯗꯤ ꯂꯥꯜꯂꯦ ꯍꯥꯏꯌꯨꯅꯦ꯫ ꯑꯗꯨꯗꯤ ꯅꯠꯇꯗꯅ ꯅꯪꯅꯦ, ꯑꯩꯅ ꯏꯃꯥꯟꯅꯕ ꯑꯃꯅꯤ ꯍꯥꯏꯕꯒꯤꯗꯃꯛ ꯑꯩꯅ ꯅꯪꯕꯨ ꯌꯦꯡꯂꯕꯅꯦ꯫ ꯌꯥꯔꯦ, ꯀꯩꯔꯣꯜ ꯂꯩꯀꯥꯏꯁꯨ ꯂꯣꯏꯅꯃꯛ ꯉꯛ ꯊꯥꯡꯒꯠꯅꯗꯨꯅ ꯌꯦꯡꯉꯨ꯫ ꯑꯩꯒꯤ ꯏꯖꯠꯁꯨ ꯌꯦꯡꯉꯨ꯫ ꯑꯩꯗꯤ ꯄꯥꯈꯪꯅꯤ꯫ ꯅꯪꯗꯤ ꯄꯥꯈꯪꯅꯤ꯫ ꯃꯤꯒꯤ ꯅꯨꯄꯤꯗ ꯃꯈꯨꯠ ꯁꯥꯡꯒꯦꯁꯤꯔꯣ? ꯍꯥ? ꯃꯤꯒꯤ ꯅꯨꯄꯤ ꯅꯪ ꯂꯧꯒꯦꯁꯤꯔꯕ? ꯅꯪ ꯄꯥꯈꯪ ꯑꯣꯏꯕꯗꯨꯅꯅꯦ ꯑꯩꯅ ꯍꯥꯏꯔꯤꯁꯦ꯫ ꯑꯗꯨ ꯅꯠꯂꯝꯗꯕ ꯇꯥꯔꯕꯗꯤ, ꯅꯪ ꯑꯩꯒꯤ ꯃꯔꯨꯞꯃꯛ ꯅꯠꯂꯝꯗꯕ ꯇꯥꯔꯕꯗꯤ ꯀꯩꯗꯧꯗꯣꯏꯕ? ꯅꯪꯅ ꯀꯩꯗꯧꯗꯣꯏꯅꯣꯕ? ꯑꯣ, ꯅꯪꯒꯤꯁꯦ ꯑꯩꯉꯣꯟꯗ ꯁꯤꯡꯅꯕꯒꯤ ꯋꯥꯅꯤ꯫ ꯅꯪꯒ ꯑꯩꯒ ꯈꯨꯠꯇ ꯊꯥꯡ ꯑꯃ ꯄꯥꯏꯅꯗꯨꯅ ꯌꯥꯟꯊꯅꯕ ꯇꯥꯔꯦꯅ ꯑꯗꯨꯗꯤ꯫ ꯑꯩ ꯃꯗꯨꯒꯤ ꯃꯇꯝ ꯂꯥꯛꯀꯅꯤ ꯁꯣꯏꯗꯅ꯫ ꯑꯩꯅ ꯍꯥꯏꯔꯤꯕꯁꯤꯅꯤ, ꯅꯪꯒꯤ ꯅꯨꯄꯤꯗ ꯑꯩꯅ ꯀꯔꯤꯒꯨꯝꯕ ꯈꯨꯠ ꯁꯥꯡꯈꯤꯕ ꯑꯃꯠꯇ ꯂꯩꯇꯦ꯫ ꯑꯩꯅ ꯐꯣꯟꯗ ꯐꯥꯔꯕ, ꯅꯈꯣꯏ ꯑꯅꯤꯅ ꯋꯥꯔꯤ ꯁꯥꯟꯅꯕꯒꯤ ꯑꯩꯅ ꯐꯥꯔꯕꯁꯤ ꯐꯥꯎꯕꯗ, ꯅꯪ ꯑꯩꯒꯤ ꯃꯔꯨꯞꯅꯤ꯫ ꯑꯩꯅ ꯍꯥꯏꯔꯤꯕꯁꯤꯅꯤ, ꯉꯁꯤꯗꯒꯤ ꯅꯪ ꯑꯩꯈꯣꯏꯗ ꯆꯪꯉꯛꯄ ꯌꯥꯔꯣꯏ꯫ ꯑꯗꯨꯒ ꯉꯁꯤꯗꯒꯤ ꯅꯪ ꯑꯩ ꯃꯔꯤ ꯇꯠꯅꯔꯕꯅꯤ꯫ ꯅꯪꯒꯨꯝꯕꯁꯤꯗꯤꯅꯦ, ꯃꯔꯨꯞ ꯀꯧꯗꯦ꯫ ꯃꯔꯨꯞꯀꯤ ꯃꯤꯡꯗ ꯁꯥ ꯍꯥꯏꯕꯗꯣ, ꯃꯤꯅꯨꯡꯁꯤ ꯈꯪꯗꯕ, ꯃꯔꯨꯞꯀꯤ ꯃꯥꯏꯈꯨꯝ ꯎꯞꯄ, ꯃꯔꯨꯞꯅ ꯋꯥꯕ ꯃꯇꯝꯗ ꯃꯔꯨꯞꯀꯤ ꯃꯇꯦꯡ ꯄꯥꯡꯒꯦ ꯈꯟꯗꯕ, ꯅꯁꯥ ꯅꯊꯟꯇꯒꯤ ꯈꯟꯕ ꯁꯥ ꯃꯈꯜ ꯑꯃꯅꯦ ꯍꯥꯏꯕꯗꯣ꯫ ꯑꯩ, ꯅꯪ ꯃꯗꯨꯗꯤ ꯍꯥꯏꯔꯛꯀꯅꯨ꯫ ꯅꯪ ꯃꯗꯨꯗꯤ ꯍꯥꯏꯔꯛꯀꯅꯨ, ꯂꯨꯋꯥꯡ꯫ ꯅꯪ, ꯍꯩ, ꯅꯪ ꯃꯗꯨ ꯈꯨꯠ ꯊꯥꯔꯛꯀꯅꯨ꯫ ꯍꯩ, ꯀꯔꯤꯅꯣꯅꯦ ꯅꯣꯏ ꯇꯧꯔꯤꯁꯤꯕꯣ, ꯑꯉꯥꯡꯁꯥ? ꯍꯥ? ꯀꯔꯤꯅꯣ ꯅꯣꯏ ꯇꯧꯔꯤꯁꯤꯕꯣ? ꯁꯦ, ꯁꯦ, ꯑꯝꯇ ꯍꯥꯡꯗꯣꯛꯁꯦ꯫ ꯍꯩ, ꯅꯪ ꯈꯪꯉꯤꯗꯅ ꯅꯪ? ꯑꯩꯅ ꯍꯥꯏꯔꯤꯁꯤꯅꯦ, ꯅꯪ ꯈꯪꯒꯅꯤꯗ꯫ ꯑꯩꯉꯣꯟꯗ ꯈꯨꯠꯅ ꯊꯥꯕ꯫ ꯅꯪ ꯈꯪꯒꯅꯤꯗ꯫ ꯍꯩ, ꯅꯪꯅ ꯇꯧꯅꯤꯡꯕ ꯇꯧꯔꯣꯅꯦ꯫ ꯅꯪ ꯈꯨꯠꯅ ꯊꯥꯕꯗ ꯅꯠꯇꯦ, ꯊꯥꯡ ꯑꯃ ꯄꯥꯏꯔꯒ ꯅꯉꯛꯁꯝ ꯂꯨꯔꯦꯟꯗꯣ ꯀꯛꯄ ꯌꯥꯔꯕꯅꯤ꯫ ꯑꯩꯅ ꯍꯥꯏꯔꯤꯕꯁꯤꯅꯦ, ꯉꯁꯤꯗꯒꯤ ꯅꯪ ꯑꯩꯒ ꯄꯨꯟꯁꯤꯁꯤꯒꯤ ꯃꯔꯤ ꯂꯣꯏꯔꯕꯅꯤ꯫ ꯄꯨꯟꯁꯤꯁꯤꯒꯤ꯫ ꯑꯁꯨꯝꯅ ꯂꯩꯄꯥꯛ ꯃꯤꯌꯥꯝꯗ, ꯀꯩꯔꯣꯜ ꯂꯩꯀꯥꯏ ꯃꯤꯌꯥꯝ ꯃꯃꯥꯡꯗ ꯃꯍꯥꯛꯅ ꯑꯩꯕꯨ ꯃꯥꯏꯗ ꯈꯨꯄꯥꯛꯅ ꯊꯥꯔꯝꯈꯤ꯫ ꯃꯇꯝ ꯈꯔ ꯍꯧꯈꯤ꯫ ꯃꯁꯤꯒꯤ ꯃꯇꯨꯡꯗꯒꯤ ꯃꯥꯒ ꯑꯩꯒꯗꯤ ꯂꯥꯞꯅꯈ꯭ꯔꯦ꯫ ꯑꯗꯨꯕꯨ ꯑꯩ ꯃꯥꯒꯤ ꯅꯨꯄꯤꯒ ꯑꯔꯥꯟꯕ ꯀꯔꯤꯒꯨꯝꯕ ꯂꯤꯆꯠ ꯑꯃ ꯆꯠꯈꯤꯕꯗꯤ ꯂꯩꯇꯦ꯫ ꯍꯣꯏ, ꯃꯔꯨꯞ ꯑꯃ ꯑꯣꯏꯕꯅꯤꯅ ꯃꯥꯅ ꯐꯥꯝꯗ ꯂꯩꯈꯤꯕ ꯃꯇꯝꯗ ꯃꯥꯒꯤ ꯂꯣꯏꯅꯕꯤꯒ ꯑꯩꯒ ꯐꯣꯟꯗ ꯋꯥꯔꯤ ꯁꯥꯟꯅꯕ, ꯃꯇꯝ ꯈꯔ ꯂꯦꯟꯕꯒꯤ ꯊꯕꯛꯇꯤ ꯇꯧꯈꯤ꯫ ꯑꯗꯨꯕꯨ ꯃꯍꯥꯛꯅ ꯐꯥꯈꯤꯕ ꯅꯨꯃꯤꯠ ꯑꯗꯨꯗꯒꯤ ꯃꯍꯥꯛꯀꯤ ꯅꯨꯄꯤꯒ ꯑꯩꯒ ꯑꯃꯨꯛ ꯍꯟꯅ ꯋꯥꯔꯤ ꯁꯥꯟꯅꯈꯤꯕ ꯂꯩꯇꯦ꯫ ꯃꯇꯝ ꯈꯔ ꯂꯩꯔꯒ ꯁ꯭ꯀꯨꯜꯗ ꯊꯥꯡ ꯇꯥꯒꯤ ꯑꯣꯖꯥ ꯑꯩ ꯑꯃꯨꯛ ꯈꯜꯂꯛꯈꯤ꯫ ꯃꯥꯒꯤ ꯃꯆꯥ ꯑꯅꯤ ꯁ꯭ꯀꯨꯜ ꯑꯗꯨꯗ ꯊꯥꯡ ꯇꯥ ꯇꯝꯕ ꯑꯗꯨꯃꯛ ꯊꯥꯔꯛꯏ, ꯑꯗꯨꯃꯛ ꯂꯣꯟꯅꯩ꯫ ꯃꯇꯝ ꯈꯔ ꯂꯩꯔꯒ ꯍꯧꯈꯤꯕ ꯊꯧꯗꯣꯛ ꯑꯗꯨ ꯀꯥꯎꯔꯝꯂꯅꯤ ꯍꯥꯏꯕꯒꯤ ꯇꯥꯟꯖꯥ ꯑꯗꯨ ꯌꯦꯡꯗꯨꯅ ꯃꯍꯥꯛꯅ ꯊꯕꯛ ꯁꯨꯗꯨꯅ ꯂꯩꯔꯤꯕ ꯃꯐꯝ ꯑꯗꯨꯗ ꯑꯩ ꯊꯥꯡ ꯄꯥꯏꯗꯨꯅ ꯑꯍꯤꯡ ꯑꯗꯨꯗ ꯑꯩ ꯃꯥꯒꯤ ꯃꯐꯝ ꯑꯗꯨꯗ ꯆꯠꯈꯤ꯫ ꯃꯍꯥꯛꯁꯨ ꯇꯨꯝꯕꯗ ꯊꯥꯡ ꯊꯥꯗꯕ ꯃꯤꯅꯤ꯫ ꯃꯈꯨꯠꯇ ꯊꯥꯡ ꯄꯥꯏꯗꯨꯅ ꯑꯃꯝꯕꯗꯨꯗ ꯃꯥꯒ ꯑꯩꯒ ꯊꯥꯡ ꯌꯥꯟꯅꯈꯤ꯫ ꯑꯗꯨꯕꯨ ꯃꯍꯥꯛ ꯃꯁꯥꯗ ꯊꯥꯡꯐꯝ ꯀꯌꯥ ꯇꯥꯈꯤ꯫ ꯑꯗꯨꯕꯨ ꯃꯍꯥꯛ ꯍꯣꯁꯄꯤꯇꯥꯜꯗ ꯍꯧꯖꯤꯛ ꯂꯩꯔꯤ꯫ ꯃꯍꯥꯛ ꯁꯣꯏꯗꯅ ꯁꯤꯒꯅꯤ, ꯁꯣꯏꯗꯅ ꯁꯤꯒꯅꯤ꯫ ꯅꯪꯅ ꯈꯜꯂꯤꯕ ꯋꯥꯈꯜꯗꯣ ꯑꯉꯛꯄꯅꯤ꯫ ꯅꯪꯒꯤ ꯅꯃꯥꯟꯅꯕꯗꯣ ꯅꯉꯣꯟꯗ ꯂꯥꯟꯅ ꯈꯟꯈꯤꯕ ꯂꯩꯔꯕꯁꯨ, ꯑꯗꯨꯕꯨ ꯅꯪꯅ ꯃꯤ ꯑꯃꯕꯨ ꯊꯥꯡꯅ ꯀꯛꯇꯨꯅ ꯍꯥꯠꯀꯅꯤ ꯈꯜꯂꯤꯕ ꯋꯥꯈꯜꯗꯨꯅꯤ꯫ ꯑꯩꯈꯣꯏ ꯍꯧꯖꯤꯛ ꯄꯥꯎ ꯐꯪꯉꯤ꯫ ꯍꯣꯁꯄꯤꯇꯥꯜꯗ ꯁꯨꯔꯦꯁ, ꯃꯍꯥꯛ ꯍꯤꯡꯂꯦ꯫ ꯋꯥꯈꯜ ꯇꯥꯗꯅ ꯂꯩꯔꯛꯄꯗꯨ ꯋꯥꯈꯜ ꯇꯥꯔꯛꯈ꯭ꯔꯦ꯫ ꯏꯃꯨꯡ ꯃꯅꯨꯡꯒꯤ ꯃꯤꯑꯣꯏꯁꯤꯡꯒ ꯎꯅꯈ꯭ꯔꯦ꯫ ꯑꯗꯨꯒ ꯑꯩꯈꯣꯏꯅ ꯈ꯭ꯋꯥꯏꯗꯒꯤ ꯉꯛꯂꯤꯕꯗꯤ ꯅꯍꯥꯛꯅ ꯀꯥꯂꯨꯕꯨꯁꯨ ꯑꯃꯨꯛ ꯍꯥꯠꯅꯅꯕꯒꯤ ꯍꯣꯠꯅꯔꯤꯕꯒꯤ ꯃꯔꯝꯗ꯫ ꯀꯥꯂꯨꯁꯨ ꯃꯍꯥꯛ ꯍꯨꯏꯌꯦꯟ ꯂꯥꯂꯣꯡꯒꯤ ꯃꯍꯩꯔꯣꯏꯅꯤ꯫ ꯑꯗꯨꯕꯨ ꯊꯧꯗꯣꯛ ꯑꯁꯤ ꯑꯩꯉꯣꯟꯗ ꯆꯤꯡꯅꯗꯅꯅꯕꯒꯤꯗꯃꯛ ꯑꯩꯅ ꯀꯥꯂꯨꯗ ꯆꯤꯡꯅꯅꯕ ꯑꯩꯅ ꯍꯣꯠꯅꯈꯤꯕꯅꯤ꯫ ꯑꯗꯨꯕꯨ ꯀꯥꯂꯨꯗ ꯄꯨꯂꯤꯁꯅ ꯊꯤꯖꯤꯟꯕ ꯂꯥꯛꯄꯗꯨꯗ ꯀꯥꯂꯨꯗ ꯆꯤꯡꯅꯕꯒꯤ ꯃꯍꯨꯠꯇ ꯀꯥꯂꯨꯕꯨ ꯊꯥꯗꯣꯛꯂꯝꯈꯤ꯫ ꯃꯁꯤꯗꯒꯤ ꯑꯩꯉꯣꯟꯗ ꯋꯥꯈꯜ ꯑꯃ ꯂꯥꯛꯈꯤ, ꯃꯗꯨꯗꯤ ꯁꯨꯔꯦꯁꯄꯨ ꯊꯥꯡꯅ ꯌꯥꯜꯂꯝꯂꯤꯕꯁꯤ ꯃꯍꯥꯛꯀꯤ ꯌꯦꯛꯅꯕ ꯀꯅꯥꯅꯣ ꯍꯥꯏꯗꯨꯅ ꯊꯤꯔꯛꯄꯗ ꯑꯩꯕꯨ ꯁꯣꯏꯗꯅ ꯐꯪꯂꯛꯀꯅꯤ ꯍꯥꯏꯅ ꯑꯩꯅ ꯈꯟꯈꯤ꯫ ꯀꯥꯂꯨꯕꯨ ꯍꯥꯠꯂꯤꯕꯁꯤ ꯀꯥꯂꯨꯒꯤ ꯌꯦꯛꯅꯕ ꯊꯤꯔꯛꯄ ꯃꯇꯝꯗꯗꯤ ꯑꯩꯕꯨ ꯈꯛ ꯐꯪꯂꯣꯏ꯫ ꯑꯗꯨꯔꯕꯗꯤ ꯂꯧꯇꯥꯡꯁꯪꯗ ꯂꯩꯔꯤꯕ, ꯂꯧꯐꯝꯗ ꯑꯍꯤꯡ ꯂꯦꯛꯂꯤꯕ ꯃꯤꯁꯤꯡ ꯃꯊꯪ ꯃꯊꯪ ꯍꯥꯠꯂꯦ ꯍꯥꯏꯔꯕꯗꯤ ꯑꯩꯉꯣꯟꯗ ꯆꯤꯡꯅꯕ ꯐꯈꯤꯅꯤ꯫ ꯃꯗꯨꯃꯛꯅ ꯑꯍꯤꯡ ꯑꯃꯗ ꯂꯥꯛꯇꯨꯅ ꯑꯩꯅ ꯀꯥꯂꯨꯕꯨ ꯂꯣꯏꯁꯤꯟꯅꯕ ꯍꯣꯠꯅꯈꯤ꯫ ꯑꯗꯨꯕꯨ ꯀꯥꯂꯨꯁꯨ ꯍꯨꯏꯌꯦꯟ ꯂꯥꯂꯣꯡꯒꯤ ꯃꯍꯩꯔꯣꯏ ꯑꯃ ꯑꯣꯏꯕꯅ ꯃꯈꯨꯠꯇ ꯑꯉꯥꯟꯕ ꯇꯣꯔꯆ ꯑꯃ ꯄꯥꯏꯕꯗꯒꯤ ꯑꯩ ꯃꯐꯝ ꯑꯗꯨꯗ ꯆꯪꯁꯤꯜꯂꯝꯗꯦ꯫ ꯃꯐꯝ ꯑꯗꯨꯗꯒꯤ ꯈꯣꯡꯕꯥꯟ ꯆꯣꯡꯊꯣꯛꯇꯨꯅ ꯂꯥꯛꯂꯒ ꯑꯩ ꯒꯥꯔꯤ ꯊꯧꯗꯨꯅ ꯂꯥꯛꯈꯤ꯫ ꯃꯗꯨ ꯅꯠꯂꯝꯗꯕ ꯇꯥꯔꯕꯗꯤ, ꯀꯥꯂꯨꯕꯨ ꯑꯩꯅ ꯍꯥꯠꯂꯝꯂꯕ ꯇꯥꯔꯕꯗꯤ, ꯀꯦꯁ ꯑꯁꯤꯗ ꯁꯨꯔꯦꯁꯀꯤ ꯈꯣꯡꯒꯨꯜ ꯂꯤꯕꯗ ꯅꯠꯇꯅ ꯀꯥꯂꯨꯒꯤ ꯈꯣꯡꯒꯨꯜ ꯂꯤꯔꯛꯄꯗ ꯀꯅꯥꯅ ꯆꯠꯊꯔꯤꯕꯅꯣ ꯍꯥꯏꯕꯗꯨ ꯀꯅꯥ ꯑꯃꯠꯇꯅ ꯈꯪꯕ ꯉꯝꯂꯔꯣꯏꯗꯕꯅꯤ꯫ ꯑꯗꯨꯕꯨ ꯑꯩꯅ ꯀꯥꯂꯨ ꯍꯥꯠꯍꯧꯗꯕꯅ ꯑꯩꯒꯤ ꯄ꯭ꯂꯥꯟ ꯄꯨꯝꯅꯃꯛ ꯁꯣꯏꯈꯤ꯫ ꯑꯩꯅ ꯈꯜꯂꯝꯕ ꯄꯨꯝꯅꯃꯛ ꯑꯔꯦꯝꯕ ꯇꯥꯈꯤ꯫ ꯂꯨꯋꯥꯡ, ꯅꯍꯥꯛꯀꯤ ꯄ꯭ꯂꯥꯟꯗꯨ ꯂꯣꯏꯅ ꯁꯣꯏꯔꯦ꯫ ꯅꯍꯥꯛꯅ ꯈꯜꯂꯤꯕ ꯋꯥꯐꯝ ꯂꯣꯏꯅꯃꯛ ꯑꯔꯥꯟꯕꯅꯤ꯫ ꯀꯥꯂꯨ ꯍꯥꯠꯂꯝꯂꯕꯁꯨ, ꯀꯥꯂꯨ ꯍꯥꯠꯂꯝꯗ꯭ꯔꯕꯁꯨ, ꯅꯍꯥꯛꯀꯤ ꯅꯐꯝꯗ ꯑꯩꯈꯣꯏꯅ ꯂꯥꯛꯄ ꯍꯥꯏꯕꯁꯤ ꯁꯣꯏꯗ꯭ꯔꯕꯅꯤ꯫ ꯅꯣꯡꯃ ꯅꯤꯅꯤ ꯊꯦꯡꯊꯈꯤꯕ ꯌꯥꯏ, 5ꯅꯤ 10ꯅꯤ ꯊꯦꯡꯊꯈꯤꯕ ꯌꯥꯏ꯫ ꯀ꯭ꯔꯥꯏꯝ ꯍꯥꯏꯕꯁꯦ ꯀ꯭ꯔꯥꯏꯝ, ꯀ꯭ꯔꯥꯏꯝ ꯅꯦꯚꯔ ꯄꯦꯁ꯫ ꯀꯩꯗꯧꯅꯨꯡꯗ ꯅꯪꯅ ꯅꯃꯥꯏ ꯄꯥꯛꯀꯅꯤ ꯍꯥꯏꯕꯗꯣ ꯈꯛ ꯈꯜꯂꯨꯒꯅꯨ꯫ ꯑꯗꯨꯒ ꯑꯃꯅ, ꯃꯤꯑꯣꯏ ꯑꯃꯒ ꯃꯤꯑꯣꯏ ꯑꯃꯒ ꯋꯥꯔꯤ ꯁꯥꯟꯅꯕ, ꯄꯨꯡ 1 ꯑꯣꯏꯔꯣ 2 ꯑꯣꯏꯔꯣ ꯋꯥꯔꯤ ꯁꯥꯟꯅꯕꯗ ꯀꯔꯤꯁꯨ ꯀꯥꯏꯕ ꯂꯩꯇꯦ꯫ ꯃꯐꯝ ꯑꯁꯤꯗ ꯑꯩꯈꯣꯏꯅ ꯆꯤꯡꯅꯈꯤꯕꯗꯤ ꯅꯪꯒꯤ ꯀꯣꯜ ꯗꯤꯇꯦꯜꯁ ꯔꯦꯀꯣꯔꯗ ꯑꯗꯨꯒ ꯄꯨꯖꯥꯒꯤ ꯀꯣꯜ ꯗꯤꯇꯦꯜꯁ ꯔꯦꯀꯣꯔꯗ꯫ ꯑꯩꯈꯣꯏꯅ ꯆꯥꯡꯌꯦꯡꯗꯨꯅ ꯌꯦꯡꯕ ꯃꯇꯝꯗ ꯅꯈꯣꯏ ꯑꯅꯤ ꯃꯇꯝ ꯁꯥꯡꯅ ꯁꯥꯡꯅ ꯋꯥꯔꯤ ꯁꯥꯟꯅꯩ꯫ ꯊꯣꯛꯂꯤꯕ ꯊꯧꯗꯣꯛꯁꯤꯗ ꯀꯔꯤꯒꯨꯝꯕ ꯈꯔꯗꯤ ꯊꯣꯛꯈꯤ ꯍꯥꯏꯕꯁꯤ ꯀꯥꯂꯨꯅ ꯑꯩꯈꯣꯏꯗ ꯇꯝꯃꯛꯄꯗꯒꯤ ꯑꯩꯈꯣꯏ ꯀꯔꯤꯒꯨꯝꯕ ꯀ꯭ꯂꯨ ꯑꯃꯗꯤ ꯐꯪꯈꯤꯕꯅꯤ꯫ ꯇꯁꯦꯡꯅꯃꯛ ꯅꯈꯣꯏ ꯑꯅꯤ ꯀꯔꯤ ꯃꯔꯤ ꯂꯩꯅꯕ ꯑꯩꯈꯣꯏ ꯈꯪꯈꯤꯗꯦ꯫ ꯃꯐꯝ ꯑꯁꯤꯗ ꯂꯥꯛꯇꯨꯅ ꯋꯥꯍꯪ ꯄꯥꯎꯍꯪꯕꯗꯒꯤ ꯊꯣꯛꯈꯤꯕ ꯊꯧꯗꯣꯛꯇꯨ ꯏꯆꯝ ꯆꯝꯅ ꯃꯔꯨꯞ ꯃꯄꯥꯡ ꯑꯣꯏꯕꯒꯤ ꯈꯪꯅꯕꯗꯒꯤ ꯁꯨꯔꯦꯁꯅ ꯆꯤꯡꯅꯕꯗꯒꯤ ꯊꯣꯛꯈꯤꯕ ꯑꯣꯏꯔꯕꯁꯨ ꯊꯥꯡꯅ ꯌꯥꯟꯕꯒꯤ ꯊꯧꯗꯣꯛ ꯑꯁꯤꯗꯤ ꯅꯍꯥꯛꯅꯅꯤ ꯍꯥꯏꯕꯗꯨꯗꯤ ꯃꯌꯦꯛ ꯁꯦꯡꯅ ꯈꯪꯂꯦꯗꯅ꯫ ꯀꯔꯤꯁꯨ ꯀꯥꯏꯗꯦ꯫ ꯁꯨꯔꯦꯁꯀꯤ ꯅꯨꯄꯤꯒ ꯅꯍꯥꯛꯀ ꯋꯥꯔꯤ ꯁꯥꯟꯅꯕ, ꯄꯥꯎ ꯐꯥꯎꯅꯕ, ꯃꯔꯨꯞ ꯑꯃꯒ ꯃꯔꯨꯞ ꯑꯃꯒꯅꯤ꯫ ꯅꯈꯣꯏ ꯑꯅꯤꯅ ꯂꯥꯟꯈꯤꯗꯕ ꯑꯣꯏꯕ ꯇꯥꯔꯕꯗꯤ ꯃꯗꯨꯗ ꯅꯪꯅ ꯀꯔꯤꯁꯨ ꯋꯥꯅꯤꯡꯉꯥꯏ ꯂꯩꯇꯦ꯫ ꯑꯆꯨꯝꯕ ꯍꯥꯏꯕꯁꯤꯗꯤ ꯃꯇꯝ ꯄꯨꯝꯅꯃꯛꯇ ꯂꯦꯡꯗꯅ ꯂꯩꯒꯗꯕꯅꯤ꯫ ꯑꯗꯨꯕꯨ ꯅꯍꯥꯛꯅ ꯀꯔꯤꯁꯨ ꯅꯠꯇꯕ ꯋꯥꯐꯝ ꯑꯗꯨꯒꯤ ꯅꯪꯒꯤ ꯅꯃꯥꯏꯗ ꯈꯨꯄꯥꯛꯅ ꯊꯥꯔꯝꯈꯤ, ꯅꯪꯒꯤ ꯅꯃꯥꯟꯅꯕꯗ ꯆꯤꯡꯅꯈꯤ ꯍꯥꯏꯗꯨꯅ ꯃꯇꯝ ꯈꯔ ꯂꯩꯔꯕ ꯃꯇꯨꯡꯗ ꯂꯃꯟ ꯈꯨꯝꯅꯅꯕꯒꯤꯗꯃꯛ ꯅꯍꯥꯛꯅ ꯊꯥꯡꯈꯤꯕ ꯈꯣꯡꯊꯥꯡ ꯑꯗꯨꯅ ꯅꯪꯒꯤ ꯄꯨꯟꯁꯤ ꯃꯥꯡꯍꯟꯒꯗꯧꯔꯤꯕꯁꯤꯗꯤ ꯅꯪ ꯈꯪꯗꯦ꯫ ꯆꯠꯂꯣ, ꯑꯩꯈꯣꯏꯒꯤ ꯃꯥꯡ ꯊꯥꯗꯨꯅ ꯆꯠꯂꯣ꯫ ꯆꯠꯂꯣ! ꯑꯉꯥꯡꯁꯤꯡ, ꯍꯧꯖꯤꯛꯇꯤ ꯅꯈꯣꯏꯒꯤ ꯒꯨꯔꯨꯅ ꯂꯥꯜꯂꯝꯃꯦ꯫ ꯅꯈꯣꯏꯒꯤ ꯅꯈꯨꯠꯇ ꯄꯥꯏꯔꯤꯕ ꯊꯥꯡ ꯑꯗꯨ ꯃꯈꯥꯗ ꯊꯝꯗ꯭ꯔꯤꯕ꯭ꯔꯣ? ꯁꯥꯔ, ꯉꯁꯥꯏꯅ ꯑꯉꯥꯡꯁꯤꯡ ꯊꯥꯡ ꯃꯈꯥꯗ ꯇꯨꯞ ꯇꯨꯞ ꯊꯥꯗꯈ꯭ꯔꯕꯅꯤ, ꯁꯥꯔ꯫ ꯅꯊꯧꯅꯥꯕꯨ ꯂꯩ꯫ ꯑꯁꯦꯡꯕ ꯑꯆꯨꯝꯕ ꯀꯔꯤꯅꯣ ꯈꯪꯗ꯭ꯔꯤꯉꯩꯗ ꯑꯩꯈꯣꯏ ꯊꯥꯡ ꯇꯝꯂꯕꯅꯤ꯫ ꯃꯤꯕꯨ ꯍꯦꯛꯇ ꯃꯀꯛ ꯃꯀꯛ ꯀꯛꯀꯗꯕꯅꯤ, ꯍꯥꯠꯀꯗꯕꯅꯤ ꯍꯥꯏꯕꯁꯤꯕꯨ ꯅꯈꯣꯏꯒꯤ ꯒꯨꯔꯨꯁꯤꯅ ꯇꯝꯕꯤꯕ꯭ꯔꯣ? ꯑꯩꯈꯣꯏꯒꯤ ꯏꯄꯥ ꯏꯄꯨꯅ ꯑꯩꯈꯣꯏꯒꯤ ꯂꯤꯛꯂꯝꯗ, ꯑꯩꯈꯣꯏꯒꯤ ꯆꯠꯅ ꯀꯥꯡꯂꯣꯟꯗ ꯊꯝꯂꯝꯂꯤꯕ ꯑꯩꯈꯣꯏꯒꯤ ꯍꯨꯏꯌꯦꯟ ꯂꯥꯡꯂꯧ ꯌꯦꯛꯅꯕꯗ ꯁꯤꯖꯤꯟꯅꯅꯕꯅꯤ꯫ ꯑꯩꯈꯣꯏ ꯃꯁꯦꯟ ꯁꯤꯖꯤꯟꯅꯅꯕ ꯅꯠꯇꯦ꯫ ꯑꯗꯨꯒ ꯃꯁꯤꯃꯛ ꯈꯪꯒꯗꯕꯅꯤ, ꯑꯆꯨꯝ ꯑꯔꯥꯟ ꯈꯪꯗ꯭ꯔꯤꯉꯩꯗ ꯈꯨꯠ ꯊꯥꯔꯣꯏꯗꯕꯅꯤ꯫ ꯑꯩꯒꯤ ꯏꯁꯥ ꯈꯛꯇꯒꯤ ꯈꯜꯂꯒ ꯑꯩꯅ ꯃꯇꯝ ꯄꯨꯝꯅꯃꯛꯇ ꯈꯣꯡ ꯊꯥꯡꯖꯤꯜꯂꯣꯏꯗꯕꯅꯤ꯫ ꯑꯆꯨꯝ ꯑꯔꯥꯟ ꯀꯔꯤꯅꯣ ꯈꯪꯒꯗꯕꯅꯤ꯫ ꯑꯩ ꯊꯥꯡ ꯇꯝꯂꯦ ꯍꯥꯏꯗꯨꯅ ꯊꯥꯡ ꯄꯥꯏꯔꯒ ꯃꯤꯉꯣꯟꯗ ꯌꯥꯟꯕ ꯌꯥꯕ ꯅꯠꯇꯦ꯫ ꯑꯩꯅ ꯊꯥꯡ ꯇꯝꯂꯤꯕꯁꯦ ꯌꯦꯛꯅꯕꯅ ꯑꯩꯉꯣꯟꯗ ꯊꯥꯡꯅ ꯌꯥꯜꯂꯛꯄ ꯃꯇꯝꯗ ꯑꯩꯅ ꯊꯥꯡ ꯑꯗꯨꯗꯒꯤ ꯉꯥꯛꯊꯣꯛꯅꯅꯕ, ꯌꯦꯛꯅꯕꯗꯒꯤ ꯉꯥꯛꯊꯣꯛꯅꯅꯕ ꯑꯩꯅ ꯍꯤꯡꯖꯅꯅꯕꯒꯤꯗꯃꯛꯇꯅꯤ ꯍꯥꯏꯗꯨꯅꯁꯨ ꯈꯟꯒꯗꯕꯅꯤ꯫ ꯑꯩꯅ ꯇꯝꯂꯤꯕ ꯊꯥꯡ ꯃꯤꯉꯣꯟꯗ, ꯃꯔꯥꯜ ꯂꯩꯇꯕꯁꯤꯡꯗ, ꯑꯉꯝꯕ ꯑꯁꯣꯟꯕꯁꯤꯡꯗ ꯑꯩꯅ ꯑꯀꯟꯕ ꯁꯥꯗꯨꯅ ꯍꯥꯠꯄ ꯇꯨꯞꯄ ꯇꯧꯒꯗꯕ ꯅꯠꯇꯦ꯫ ꯑꯩꯅ ꯐꯠꯇꯕꯁꯤꯡꯗꯒꯤ ꯉꯥꯛꯊꯣꯛꯅꯅꯕ, ꯌꯦꯛꯅꯕꯗꯒꯤ ꯉꯥꯛꯊꯣꯛꯅꯅꯕ ꯑꯩꯅ ꯍꯨꯏꯌꯦꯟ ꯂꯥꯂꯣꯡ ꯇꯝꯕꯅꯤ ꯍꯥꯏꯅꯁꯨ ꯈꯟꯒꯗꯕꯅꯤ꯫ ꯁꯥꯔ, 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 ꯀꯩꯅꯣ ꯀꯃꯥꯏ? ꯁꯥꯔ, ꯁꯤꯗ ꯂꯩꯔꯦ ꯃꯥꯒꯤ ꯑꯦꯗꯤꯗꯥꯁꯀꯤ ꯈꯣꯡꯎꯞꯇꯣ, ꯁꯥꯔ꯫ ꯁꯤꯗ ꯐꯖꯅ ꯂꯩꯔꯝꯃꯦ, ꯁꯥꯔ꯫ ꯑꯗꯨꯒ ꯀꯔꯤꯅꯣ, ꯀꯥꯔꯗꯨꯅ ꯁꯤ ꯑꯣꯏꯔ ꯃꯥꯜꯂꯦ, ꯁꯥꯔ꯫ ꯀꯥꯔꯗꯨꯁꯨ ꯑꯁꯤꯗ ꯐꯖꯅ ꯂꯩꯔꯦ, ꯂꯩꯈꯣꯝ ꯂꯩꯅꯥꯡ ꯏꯇꯩ ꯇꯩꯔꯒ, ꯁꯥꯔ꯫ ꯄꯨꯝꯅꯃꯛ ꯃꯔꯥꯅ ꯃꯄꯣꯠ ꯐꯥꯔꯕꯅꯤ꯫ ꯑꯁ, ꯀꯔꯤꯅꯣꯅꯦ, ꯈꯣꯡꯒꯨꯜꯗꯒꯤ ꯈꯣꯡꯒꯨꯜ ꯂꯤꯔꯛꯄꯁꯤꯗꯤ, ꯈꯣꯡꯒꯨꯜꯒꯤ ꯀꯔꯤꯅꯣ, ꯑꯁꯤ ꯑꯦꯗꯤꯗꯥꯁꯇꯤ ꯐꯖꯕꯅ ꯂꯣꯏꯔꯦ꯫ ꯒꯥꯡꯃꯩ, ꯁꯥꯔ, ꯆꯠꯅꯕ ꯇꯧꯁꯤ꯫ ꯀꯔꯤꯅꯣ, ꯏꯌꯥꯝꯕ, ꯋꯥꯔꯧꯕꯤꯕ ꯌꯥꯗꯦ꯫ ꯏꯌꯥꯝꯕ ꯂꯨꯋꯥꯡ, ꯂꯦꯡꯁꯤꯟꯕꯤꯔꯣ ꯑꯃꯨꯛꯇꯪ ꯑꯩꯈꯣꯏꯒꯤ ꯒꯥꯔꯤꯁꯤꯗ꯫ ꯀꯔꯤꯅꯣ? ꯂꯨꯅ ꯇꯤꯟꯅꯕ ꯃꯃꯥꯟꯅꯕꯕꯨ ꯊꯥꯡꯅ ꯆꯕꯠ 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 ꯌꯥꯟꯕ ꯉꯝꯕ꯫ ꯀꯔꯤꯅꯣ, ꯁꯤꯔꯦ ꯈꯟꯕ ꯑꯗꯣꯝꯒꯤ ꯏꯃꯥꯟꯅꯕꯗꯨꯗꯤ ꯍꯤꯡꯈ꯭ꯔꯦ꯫ ꯁꯣꯝꯅ ꯑꯃꯨꯛ ꯀꯔꯤꯅꯣ, ꯖꯦꯜꯗ ꯑꯃꯨꯛ ꯂꯩꯕꯤꯕ ꯇꯥꯔꯦ꯫ ꯉꯁꯤꯗꯒꯤ ꯊꯥꯡ ꯇꯝꯕ ꯑꯃꯨꯛ ꯇꯣꯛꯄ ꯇꯥꯔꯦꯅꯦꯀꯣ꯫ ꯋꯥꯔꯧꯕꯤꯕ ꯌꯥꯗꯦꯀꯣ, ꯏꯌꯥꯝꯕ꯫ ꯃꯇꯝꯅ ꯑꯗꯨꯝ ꯄꯨꯔꯛꯄꯅꯤ ꯍꯥꯏꯕ ꯇꯥꯔꯦ꯫ ꯀꯔꯤ ꯍꯥꯏꯒꯗꯕꯅꯣ, ꯏꯌꯥꯝꯕ? ꯀꯔꯤꯅꯣ, ꯏꯄꯥ ꯏꯄꯨꯅ ꯊꯝꯃꯝꯕ ꯊꯥꯡ ꯇꯥꯕꯨꯗꯤ ꯏꯌꯥꯝꯕꯅ ꯌꯥꯝꯅ ꯐꯖꯅ ꯍꯣꯠꯅꯕꯤꯔꯦ꯫ ꯑꯗꯨꯕꯨ ꯏꯄꯥ ꯏꯄꯨꯅ ꯊꯝꯃꯝꯕ ꯊꯛꯁꯤ ꯈꯥꯁꯤ, ꯑꯆꯨꯝꯕꯒꯤꯗꯃꯛꯇ ꯁꯤꯕ ꯀꯤꯗꯅ ꯂꯦꯞꯄ ꯈꯣꯠꯄ ꯍꯥꯏꯕꯗꯨꯗꯤ ꯀꯔꯤꯅꯣ, ꯑꯃꯠꯇ ꯇꯝꯍꯧꯗ꯭ꯔꯕ꯭ꯔꯥ ꯀꯔꯤꯅꯣ? ꯊꯥꯡꯗ ꯇꯝꯕꯤꯔꯕ꯭ꯔꯥ ꯀꯔꯤꯅꯣ ꯈꯪꯗꯦ꯫ ꯊꯥꯡ ꯍꯥꯏꯕꯁꯦ ꯄꯪꯀꯛꯇ ꯀꯛꯀꯗꯕꯅꯤ, ꯄꯪꯁꯣꯏꯗ ꯁꯣꯏꯒꯗꯕꯅꯤ ꯍꯥꯏꯔꯗꯤ ꯀꯗꯥꯏꯗ ꯌꯥꯒꯗꯒꯦ? ꯑꯩꯈꯣꯏꯅ ꯄꯥꯏꯔꯤꯕ ꯅꯣꯡꯃꯩꯁꯤꯁꯨ ꯐꯔ ꯀꯥꯞꯄꯗꯤ ꯀꯝꯗꯧꯒꯅꯤ? ꯒꯥꯡꯃꯩ, ꯊꯧꯔꯣ꯫ ꯐꯒꯅꯤ, ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯣ, ꯂꯥ, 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 ꯂꯥ꯫ ꯀꯛꯆꯤꯡꯒꯤ ꯎꯂꯦꯟ ꯈꯥꯡꯂꯤꯕꯤ, ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯋꯥꯛꯆꯤꯡꯒꯤ ꯎꯂꯦꯟ ꯈꯥꯡꯂꯤꯕꯤ, ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯀꯂꯛ ꯃꯤꯍꯧ ꯂꯩꯖꯗꯕꯤ, ꯍꯨꯃꯥꯡ ꯃꯜꯅ ꯍꯤꯡꯖꯕꯤ, ꯁꯨꯡꯀꯦ ꯀꯦꯗꯅ ꯅꯤꯡꯊꯤꯖꯕꯤ, ꯊꯥꯖꯅ ꯏꯀꯥꯏꯖꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯑꯩꯒꯤꯗꯤ ꯊꯋꯥꯏꯒꯤ ꯊꯋꯥꯏ ꯑꯣꯏꯔꯤꯕꯤ ꯅꯪꯇꯅꯤ ꯑꯩꯒꯤꯗꯤ ꯄꯨꯟꯁꯤꯒꯤ ꯑꯣꯏꯖꯒꯦ꯫ ꯑꯩꯒꯤꯗꯤ ꯊꯋꯥꯏꯒꯤ ꯊꯋꯥꯏ ꯑꯣꯏꯔꯤꯕꯤ ꯅꯪꯇꯅꯤ ꯑꯩꯒꯤꯗꯤ ꯄꯨꯟꯁꯤꯒꯤ ꯑꯣꯏꯖꯒꯦ꯫ ꯃꯄꯣꯛ ꯃꯄꯣꯛ ꯈꯨꯗꯤꯡꯒꯤ ꯑꯩꯇꯒꯤ ꯂꯦꯞꯄꯤꯌꯨ ꯆꯝꯖꯔꯕꯤ ꯑꯩꯒꯤ ꯈꯨꯡꯒꯪꯒꯤ ꯆꯅꯨ꯫ ꯌꯦꯡꯂꯨꯔꯦ ꯎꯔꯨꯔꯦ ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ, ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ ꯎꯔꯨꯔꯦ ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ, ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡ ꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯊꯃꯣꯏ ꯅꯤꯡꯕꯅ ꯐꯝꯕꯟꯗꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯊꯃꯣꯏ ꯅꯤꯡꯕꯅ ꯐꯝꯕꯟꯗꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫